ꯒꯨꯗ ꯏꯚꯤꯅꯤꯡ꯫ ꯃꯌꯥꯝꯕꯨ ꯈꯨꯔꯨꯝꯖꯔꯤ꯫ ꯅꯣꯔꯠ ꯏꯁ ꯋꯤꯟꯗꯣꯅ ꯁꯟꯗꯣꯛꯆꯕ ꯅꯣꯔꯠ ꯏꯁ ꯗꯥꯏꯂꯣꯛꯇ ꯃꯤꯠꯌꯦꯡ ꯇꯥꯕꯤꯕ ꯄꯨꯝꯅꯃꯛꯄꯨ ꯊꯣꯛꯆꯣꯝ ꯃꯉꯥꯡꯆꯥꯅ ꯇꯔꯥꯝꯅ ꯑꯣꯛꯆꯔꯤ꯫ ꯉꯁꯤ ꯃꯤꯌꯥꯝꯒꯤꯗꯃꯛ ꯊꯝꯖꯔꯤꯕ ꯇꯣꯄꯤꯛꯇꯤ "Manipur is Peaceful Dialogue Initiative, Amit Shah" ꯍꯥꯏꯕꯅꯤ꯫ ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯏꯔꯥꯏ ꯅꯨꯃꯤꯠꯇ ꯔꯥꯖ꯭ꯌ ꯁꯚꯥꯗ ꯐꯣꯡꯗꯣꯛꯈꯤꯕ ꯋꯥꯐꯝ, ꯑꯩꯈꯣꯏꯒꯤ ꯃꯅꯤꯄꯨꯔ ꯑꯁꯤ ꯁꯥꯟꯇꯤ ꯑꯣꯏꯔꯦ, ꯃꯔꯝ ꯑꯗꯨꯅ ꯀꯨꯀꯤ ꯑꯃꯗꯤ ꯃꯩꯇꯩꯁꯤꯡꯒꯤ ꯃꯔꯛꯇ ꯋꯥꯔꯤ ꯁꯥꯟꯅꯅꯕꯒꯤ ꯈꯣꯡꯊꯥꯡ ꯂꯧꯈꯠꯂꯒꯅꯤ ꯍꯥꯏꯕ ꯋꯥꯐꯝ ꯐꯣꯡꯗꯣꯛꯈꯤꯕ ꯑꯗꯨꯒ ꯃꯔꯤ ꯂꯩꯅꯅ ꯃꯤꯌꯥꯝꯒꯤꯗꯃꯛꯇ ꯄꯨꯖꯔꯛꯄ ꯇꯣꯄꯤꯛꯅꯤ꯫ ꯉꯁꯤꯒꯤ ꯇꯣꯄꯤꯛ ꯑꯁꯤꯕꯨ ꯈꯟꯅ ꯅꯩꯅꯕꯒꯤꯗꯃꯛ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯇꯣꯉꯥꯟ ꯇꯣꯉꯥꯟꯕ ꯄꯦꯅꯦꯜꯁꯤꯡꯕꯨ ꯇꯔꯥꯝꯅ ꯑꯣꯛꯄꯒꯤ ꯇꯥꯟꯖꯥ ꯑꯗꯨ ꯂꯧꯖꯒꯦ꯫ ꯑꯍꯥꯟꯕꯗ ꯇꯔꯥꯝꯅ ꯑꯣꯛꯆꯔꯤ ꯄꯥꯕꯨꯡ ꯁꯤꯅꯤꯌꯔ ꯑꯦꯗꯚꯣꯀꯦꯠ ꯈꯥꯏꯗꯦꯝ ꯃꯅꯤ, Thank you. Former Acting Chairperson, Manipur Human Rights Commission, ꯄꯥꯕꯨꯡꯁꯨ ꯇꯔꯥꯝꯅ ꯑꯣꯛꯆꯔꯤ꯫ ꯑꯗꯨꯒ ꯑꯅꯤꯁꯨꯕꯗ MPCCꯒꯤ ꯁ꯭ꯄꯣꯛꯁꯄꯥꯔꯁꯟ ꯑꯣꯖꯥ ꯁ꯭ꯌꯥꯝꯆꯔꯟ, ꯑꯣꯖꯥꯕꯨꯁꯨ ꯇꯔꯥꯝꯅ ꯑꯣꯛꯆꯔꯤ ꯑꯣꯖꯥ꯫ ꯑꯗꯨꯒ ꯑꯩꯈꯣꯏꯒꯤ ꯑꯍꯨꯝꯁꯨꯕ ꯄꯦꯅꯦꯂꯤꯁ ꯑꯣꯏꯅ ꯂꯩꯕꯤꯒꯗꯕ ꯑꯣꯖꯥ ꯇꯣꯝꯆꯥ ꯑꯩꯈꯣꯏ ꯂꯝꯕꯤꯗ ꯂꯩꯔꯦ ꯍꯥꯏꯕꯒꯤ ꯄꯥꯎ ꯄꯤꯕꯤꯔꯦ, ꯑꯗꯨꯅ ꯃꯍꯥꯛ ꯃꯇꯝ ꯉꯥꯛꯇꯪꯒꯤ ꯃꯇꯨꯡꯗ ꯖꯣꯏꯟ ꯇꯧꯍꯟꯖꯔꯒꯦ꯫ ꯑꯗꯣ ꯑꯍꯥꯟꯕꯒꯤ ꯑꯣꯏꯅ ꯑꯩꯈꯣꯏ ꯄꯥꯕꯨꯡ ꯂꯥꯛꯆꯅꯤꯡꯉꯤꯁꯤ, ꯑꯩꯈꯣꯏꯒꯤ ꯑꯍꯥꯟꯕꯒꯤꯁꯤ ꯄꯥꯕꯨꯡꯗ ꯂꯥꯛꯆꯒꯦ꯫ ꯑꯩꯈꯣꯏꯒꯤ ꯃꯅꯤꯄꯨꯔꯗ ꯍꯧꯈꯤꯕ ꯆꯍꯤ 2023ꯒꯤ ꯃꯦ 3ꯗꯒꯤ ꯃꯅꯤꯄꯨꯔꯗ ꯊꯣꯛꯂꯤꯕ ꯄꯥꯝꯗꯕ ꯊꯧꯗꯣꯛꯁꯤꯡ ꯑꯁꯤꯒꯤ ꯃꯇꯥꯡꯗ ꯉꯁꯤ ꯐꯥꯎꯕ ꯆꯍꯤ 2 ꯐꯥꯖꯤꯜꯂꯛꯂꯕ ꯐꯥꯎꯕ ꯂꯣꯏꯁꯤꯟꯕ ꯉꯝꯗꯅ ꯂꯩꯔꯛꯄ ꯑꯁꯤꯒꯤ ꯑꯩꯈꯣꯏꯒꯤ ꯏꯔꯥꯡ ꯑꯁꯤꯅ ꯃꯔꯝ ꯑꯣꯏꯔꯀꯥꯟꯗ ꯃꯤꯑꯣꯏ 250ꯔꯣꯝ ꯃꯄꯨꯟꯁꯤ ꯂꯣꯏꯈꯤꯕ, ꯂꯣꯏꯅꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯃꯤꯑꯣꯏ 60,000ꯔꯣꯝꯅ ꯆꯪꯖꯐꯝ ꯂꯧꯗꯨꯅ ꯂꯩꯔꯤꯕ, ꯑꯗꯨꯒ ꯃꯈꯣꯏꯒꯤ ꯃꯌꯨꯝ ꯃꯀꯩ ꯂꯟ ꯊꯨꯝ ꯀꯌꯥ ꯃꯥꯡ ꯇꯥꯛꯈ꯭ꯔꯕ ꯃꯤꯑꯣꯏ ꯀꯌꯥ ꯑꯃ ꯂꯩꯔꯤꯕ ꯁꯤꯒꯨꯝꯕ ꯁꯤꯆꯨꯋꯦꯁꯟ ꯑꯁꯤꯗ ꯑꯩꯈꯣꯏꯒꯤ ꯋꯥꯔꯣꯏꯁꯤꯟ ꯄꯨꯔꯛꯅꯕ ꯌꯨꯅꯤꯌꯟ ꯍꯣꯝ ꯃꯤꯅꯤꯁꯇꯔꯅ ꯀꯌꯥꯔꯛ ꯍꯟꯅ ꯏꯅꯤꯁꯤꯌꯦꯠ ꯇꯧꯗꯨꯅ ꯍꯣꯠꯅꯈ꯭ꯔꯕꯁꯨ ꯃꯅꯤꯄꯨꯔꯒꯤ ꯏꯔꯥꯡ ꯑꯁꯤ ꯅꯦꯝꯊꯕ ꯉꯝꯗꯅ ꯁꯨꯃꯛ ꯂꯩꯔꯛꯈꯤꯕꯅꯤ꯫ ꯑꯗꯨꯕꯨ ꯉꯁꯤ ꯑꯩꯈꯣꯏ ꯉꯔꯥꯡ ꯑꯃꯤꯠ ꯁꯥꯍꯅ ꯐꯣꯡꯗꯣꯛꯈꯤꯕ, ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕ ꯋꯥꯐꯝ, ꯑꯩꯈꯣꯏꯒꯤ ꯃꯅꯤꯄꯨꯔꯁꯤ ꯁꯥꯟꯇꯤ ꯑꯣꯏꯔꯦ, ꯃꯔꯝ ꯑꯗꯨꯅ ꯑꯩꯈꯣꯏꯒꯤ ꯗꯥꯏꯂꯣꯛ ꯅꯥꯀꯜ ꯑꯅꯤꯒꯤ ꯃꯔꯛꯇ ꯗꯥꯏꯂꯣꯛ ꯇꯧꯔꯒꯅꯤ ꯍꯥꯏꯕ ꯋꯥꯐꯝ ꯑꯃ ꯐꯣꯡꯗꯣꯛꯂꯤ ꯍꯥꯏꯕ ꯇꯥꯔꯦ ꯄꯥꯕꯨꯡ꯫ ꯍꯥꯏꯔꯤꯕ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯂꯤꯕ ꯋꯥꯐꯝꯁꯤ ꯃꯅꯤꯄꯨꯔꯁꯤ ꯍꯧꯖꯤꯛ ꯁꯥꯟꯇꯤ ꯑꯣꯏꯔꯦ ꯍꯥꯏꯅ ꯂꯧꯕ ꯌꯥꯕ꯭ꯔꯥ, ꯀꯃꯥꯏꯅ ꯇꯧꯏ ꯄꯥꯕꯨꯡ? ꯃꯣꯠ ꯊꯝꯕꯤꯌꯨ꯫ ꯍꯣꯏ꯫ ꯑꯉꯥꯡ ꯑꯣꯏꯔꯤꯉꯩꯗ ꯑꯩꯈꯣꯏꯅ ꯂꯥꯏꯔꯤꯛ ꯑꯃ ꯇꯝꯃꯛꯄ, ꯁꯟꯖꯦ ꯅꯍꯥ ꯀꯩꯅ ꯆꯥꯗꯅ ꯁꯤ, ꯂꯧ ꯈꯥꯎꯔꯤꯕꯁꯤꯡ ꯑꯗꯨꯗ ꯃꯥꯅ ꯐꯥꯒꯤꯅꯦꯗꯅ, "ꯀꯩꯁꯥ ꯂꯥꯛꯑꯦ" ꯍꯥꯏꯅ ꯍꯦꯛ ꯍꯥꯏꯕ꯫ ꯑꯗꯨ ꯃꯌꯥꯝꯅ ꯀꯤꯗꯅ ꯆꯦꯟꯕ꯫ ꯑꯗꯨꯒ ꯃꯥꯅ ꯅꯣꯛꯑꯒ "ꯐꯥꯒꯤ ꯇꯧꯕꯅꯦꯅ" ꯍꯥꯏꯕꯀꯣ꯫ ꯑꯁꯦꯡꯕ ꯀꯩꯁꯥ ꯂꯥꯛꯑꯀꯥꯟꯗꯅ ꯅꯍꯥꯟꯃꯨꯛꯁꯨ ꯃꯥ ꯐꯥꯒꯤ ꯇꯧꯈꯤꯕꯅꯤꯅ ꯐꯥꯒꯤ ꯑꯣꯏꯔꯝꯒꯅꯤ ꯍꯥꯏꯗꯅ ꯃꯌꯥꯝꯗꯨꯅ ꯀꯔꯤꯝꯇ ꯊꯧꯋꯥ ꯁꯥꯕꯤꯗ꯭ꯔꯦ꯫ ꯀꯩꯁꯥꯅ ꯂꯥꯜꯂꯒ ꯁꯟꯖꯦ ꯅꯍꯥꯗꯨ ꯑꯋꯥꯕ ꯇꯥꯈꯤ꯫ ꯂꯩꯔꯤꯕ ꯑꯁꯤꯗ ꯆꯥꯟꯅꯕ ꯆꯥꯟꯅꯗꯕꯗꯨ ꯌꯦꯡꯕꯤꯔꯤꯕꯁꯤꯡꯅ ꯑꯗꯨꯝ ꯈꯟꯕꯤꯔꯣ꯫ ꯂꯩꯔꯤꯕꯁꯤꯗ ꯍꯟꯖꯤꯟ ꯍꯟꯖꯤꯟꯅ ꯍꯥꯏꯔꯕ, ꯑꯩꯈꯣꯏꯒꯤ ꯂꯩꯔꯤꯕ ꯃꯤꯌꯥꯝꯁꯤꯅ ꯏꯟꯗꯤꯌꯥꯒꯤ ꯂꯩꯔꯤꯕ ꯁꯥꯁꯣꯟ ꯄꯥꯏꯔꯤꯕ ꯀꯥꯡꯕꯨ ꯑꯁꯦ, we don't believe any messages, promises, assurances, remarks made by the Government of India through Home Minister ꯑꯗꯨꯒ other ministers꯫ ꯂꯣꯏꯅꯃꯛꯇꯤ ꯅꯠꯇꯦ꯫ ꯀꯌꯥ ꯀꯌꯥ ꯃꯦꯁꯦꯖ ꯄꯤꯈꯔꯦ, ꯀꯌꯥ ꯀꯌꯥ ꯄꯥꯔꯂꯥꯃꯦꯟꯗ ꯄꯤꯈꯔꯦ, ꯄꯥꯔꯂꯥꯃꯦꯟꯒꯤ ꯃꯅꯨꯡꯗ, ꯄꯥꯔꯂꯥꯃꯦꯟꯒꯤ ꯃꯄꯥꯟꯗ, ꯑꯗꯨꯒ ꯑꯇꯩ ꯑꯇꯩ ꯁ꯭ꯇꯦꯠꯇ ꯆꯠꯄꯗ, ꯃꯅꯤꯄꯨꯔꯗꯗꯤ ꯂꯥꯛꯅꯤꯡꯗꯕꯅꯤꯅ꯫ ꯑꯁꯤꯗ ꯇꯧꯔꯒ, "ꯂꯥꯛꯑꯅꯤ, ꯁꯥꯟꯇꯤ ꯂꯩꯔꯅꯤ, ꯄꯤꯁꯐꯨꯜ ꯀꯣꯑꯦꯛꯖꯤꯁꯇꯦꯟꯁ ꯂꯩꯔꯅꯤ, ꯑꯗꯨ ꯇꯧꯔꯅꯤ, ꯃꯣꯏ ꯃꯁꯦꯟ ꯈꯠꯅꯕꯅꯤ" ꯍꯥꯏ, ꯇꯦꯔꯣꯔꯤꯖꯝꯅꯤ ꯑꯃꯨꯛ ꯍꯥꯏ, ꯑꯃꯨꯛ ꯃꯆꯤꯟ ꯊꯤꯕꯒꯤ ꯃꯌꯥꯝ ꯑꯃ ꯂꯩꯔꯦꯀꯣ꯫ ꯃꯆꯤꯟꯁꯤ ꯊꯤꯗꯅ, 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 ꯊꯤꯗꯅ ꯂꯥꯛꯄ ꯑꯁꯤꯅ ꯑꯣꯅꯔꯦꯕꯜ ꯑꯃꯁꯨꯡ ꯔꯦꯁꯄꯦꯛꯇꯦꯕꯜ ꯍꯣꯝ ꯃꯤꯅꯤꯁꯇꯔ ꯀ ꯍꯥꯏꯕꯁꯤ ꯐꯥꯎꯕ ꯑꯩꯈꯣꯏ ꯍꯥꯏꯅꯤꯡꯗ꯭ꯔꯕꯅꯦꯕꯀꯣ꯫ ꯍꯣꯏ, ꯑꯗꯨꯃꯛꯄꯨꯗꯤ ꯐꯖꯗꯦ, ꯑꯗꯨꯝ ꯍꯥꯏꯔꯁꯤ, ꯑꯣꯅꯔꯦꯕꯜ ꯍꯣꯝ ꯃꯤꯅꯤꯁꯇꯔ꯫ ꯑꯁꯤ ꯃꯥꯅ ꯄꯥꯔꯂꯥꯃꯦꯟꯇ ꯃꯤꯁꯂꯤꯗ ꯇꯧꯔꯤꯕ꯭ꯔꯥ? ꯃꯅꯤꯄꯨꯔꯗ ꯍꯧꯖꯤꯛ ꯍꯧꯖꯤꯛꯃꯛ ꯏꯍꯥꯟ ꯍꯥꯟꯕꯗ ꯁꯥꯟꯇꯤ ꯂꯩꯔꯦ ꯍꯥꯏꯁꯦ, "Manipur is peaceful" ꯍꯥꯏꯕꯁꯦ, ꯃꯁꯤꯒꯤ ꯑꯔꯊ ꯍꯥꯟꯅ ꯇꯧꯁꯤ꯫ What do you mean by peaceful? Piece ꯍꯥꯏꯕꯗꯤ ꯑꯗꯨꯒꯨꯝꯕ absence of worry, stress, conflict, conflict ꯂꯩꯇꯕ, ꯁ꯭ꯇ꯭ꯔꯦꯁ ꯑꯋꯥ ꯑꯅꯥ ꯂꯩꯇꯕ, ꯋꯥꯔꯤ, ꯄꯨꯛꯅꯤꯡ ꯋꯥꯈꯜ ꯋꯥꯕ, ꯑꯁꯤꯕꯨ ꯑꯦꯕꯁꯦꯟ ꯑꯣꯏꯕ, ꯑꯁꯤ ꯂꯩꯇꯕ, ꯑꯗꯨꯕꯨ ꯄꯤꯁ ꯍꯥꯏꯕꯅꯦꯕ꯫ ꯃꯩꯇꯩꯂꯣꯟꯗꯗꯤ ꯇꯪ ꯇꯥꯕ, ꯑꯇꯣꯞꯄ ꯂꯣꯟꯗꯅ ꯁꯥꯟꯇꯤꯒ ꯍꯥꯏꯔꯤꯁꯦ꯫ ꯁꯥꯟꯇꯤ ꯍꯥꯏꯕ ꯑꯗꯨꯒ ꯇꯪ ꯇꯥꯕ ꯍꯥꯏꯕ ꯑꯁꯦ, ꯄꯤꯁ ꯍꯥꯏꯕꯁꯦ, ꯃꯁꯤꯒꯨꯝꯕꯒꯤ ꯃꯄꯨꯡ ꯐꯥꯕꯗꯨꯕꯨ ꯄꯤꯁꯐꯨꯜ, ꯐꯨꯜ ꯑꯣꯐ ꯄꯤꯁ, ꯁꯥꯟꯇꯤ ꯃꯌꯥꯝꯁꯤꯅ ꯄꯨꯟꯁꯤꯜꯂꯒ ꯃꯄꯨꯡ ꯑꯣꯏꯕ, ꯑꯗꯣ ꯑꯩꯈꯣꯏꯒꯤ ꯂꯣꯜꯗꯗꯤ ꯃꯄꯨꯡ ꯐꯥꯕ, ꯇꯪ ꯇꯥꯕ, ꯑꯗꯨꯒꯨꯝꯕ ꯃꯅꯤꯄꯨꯔ ꯑꯃ ꯑꯣꯏꯔꯦ ꯃꯥ ꯍꯥꯏꯔꯤꯁꯦ꯫ ꯃꯔꯝ ꯑꯗꯨꯅ ꯋꯥꯔꯤ ꯋꯥꯇꯥꯏ ꯁꯥꯟꯅꯕ, ꯗꯥꯏꯂꯣꯒ, ꯅꯦꯒꯣꯁꯤꯌꯦꯁꯟ ꯇꯧꯅꯕꯒꯤ ꯑꯆꯧꯕ ꯃꯆꯥꯛ ꯑꯃ ꯑꯣꯏꯕ ꯗꯥꯏꯂꯣꯒꯁꯦ ꯃꯁꯤ ꯏꯅꯤꯁꯤꯌꯦꯠ ꯇꯧꯔꯦ꯫ ꯏꯅꯤꯁꯤꯌꯦꯠ ꯇꯧꯔꯦ ꯍꯥꯏꯕꯗꯤ ꯗꯥꯏꯂꯣꯒꯇꯨꯒꯤ ꯁꯤꯟꯕ ꯂꯥꯡꯕ, ꯃꯤ ꯀꯧꯕ ꯈꯣꯠꯄ, ꯃꯐꯝ ꯅꯨꯡꯐꯝ ꯀꯔꯤ ꯀꯔꯤ ꯇꯧꯗꯅ ꯁꯤꯟꯕ ꯍꯥꯏꯅ ꯍꯥꯏꯕꯅꯤ꯫ ꯍꯥꯏꯔꯤꯕ ꯋꯥꯍꯩ ꯂꯤꯇꯔꯦꯜ ꯃꯤꯅꯤꯡ ꯃꯌꯥꯝ ꯑꯁꯤ ꯌꯦꯡꯉꯀꯥꯟꯗ "ꯃꯅꯤꯄꯨꯔ ꯏꯁ ꯄꯤꯁꯐꯨꯜ" ꯍꯥꯏꯕꯁꯤꯃ ꯄꯤꯁꯐꯨꯜꯗꯤ ꯑꯣꯏꯗꯕ ꯃꯥꯜꯂꯦ꯫ ꯃꯔꯝꯗꯤ ꯑꯩꯈꯣꯏꯗ ꯇꯦꯟꯁꯟ ꯑꯗꯨꯃꯛ ꯂꯩ, ꯑꯗꯨꯒ ꯋꯥꯔꯤꯁꯤ ꯑꯗꯨꯝ ꯂꯩ, ꯁ꯭ꯇ꯭ꯔꯦꯁ ꯂꯩ, ꯀꯟꯐ꯭ꯂꯤꯛ ꯑꯗꯨꯝ ꯂꯩꯔꯤ꯫ ꯑꯣꯟꯂꯤ ꯅꯣꯡꯃꯩ ꯀꯥꯞꯅꯗ꯭ꯔꯦ ꯍꯥꯏꯕ ꯈꯛꯇꯅꯤ꯫ ꯅꯣꯡꯃꯩ ꯀꯥꯞꯅꯔꯤꯕ ꯈꯨꯗꯤꯡꯒꯤ ꯁꯥꯟꯇꯤ ꯂꯩꯇ꯭ꯔꯦ ꯍꯥꯏꯕ, ꯅꯣꯡꯃꯩ ꯀꯥꯞꯅꯕꯗꯁꯨ ꯋꯥꯔ ꯑꯣꯏꯔꯒ ꯁꯥꯟꯇꯤ ꯂꯩꯇ꯭ꯔꯦ, ꯑꯗꯨꯁꯨ ꯃꯁꯥꯅ ꯑꯗꯨꯝ ꯇꯥꯔꯦꯀꯣ꯫ ꯅꯣꯡꯃꯩꯕꯨ ꯍꯦꯛ ꯀꯥꯞꯅꯕ ꯂꯦꯞꯄꯕꯗꯤ ꯁꯥꯟꯇꯤ ꯂꯩꯔꯦ ꯍꯥꯏꯕꯁꯨ ꯌꯥꯕ꯭ꯔꯥ? ꯇꯪ ꯇꯥꯕ ꯄꯨꯟꯁꯤ ꯑꯃ, ꯍꯣꯔꯦꯟ ꯃꯥꯅ ꯀꯔꯤ ꯇꯧꯔꯛꯀꯅꯤ, ꯀꯔꯤ ꯇꯧꯔꯛꯀꯅꯤ, ꯀꯔꯤ ꯍꯥꯏꯔꯛꯀꯅꯤ, ꯀꯔꯤ ꯀꯥꯞꯊꯔꯛꯀꯅꯤ, ꯍꯨꯔꯥꯜ ꯂꯥꯟꯅꯥꯗ ꯀꯩꯗꯧꯔꯛꯀꯅꯤ ꯍꯥꯏꯕꯒꯤ ꯋꯥꯔꯤꯅꯦꯁ ꯑꯁꯦ ꯑꯩꯈꯣꯏꯗ ꯐꯤꯜ ꯇꯧꯔꯦꯕ꯫ ꯐꯣꯔ ꯑꯦꯛꯖꯥꯝꯄꯜ, ꯉꯁꯤꯃꯛ Honourable Supreme Court of India, highest court of land ꯑꯁꯤꯒꯤ ꯖꯖ ꯇꯔꯨꯛ, ꯃꯉꯥ, ꯑꯃ ꯂꯥꯎꯊ, ꯃꯉꯥ ꯂꯥꯛꯄ ꯑꯁꯤꯅ ꯃꯅꯤꯄꯨꯔꯒꯤ ꯍꯥꯏ ꯀꯣꯔꯠ ꯖꯖ ꯑꯍꯨꯝ, ꯃꯔꯤ ꯂꯩꯔꯤꯕꯁꯦ, ꯃꯔꯤꯅꯤ ꯍꯧꯖꯤꯛ ꯍꯧꯖꯤꯛꯃꯛ ꯂꯩꯔꯤꯕꯁꯦ꯫ ꯃꯁꯤꯒꯤ ꯂꯩꯔꯤꯕ ꯑꯁꯦ, ꯑꯁꯤꯒ ꯄꯨꯟꯅ ꯑꯩꯈꯣꯏ 9, 10ꯁꯦ ꯆꯨꯔꯆꯥꯟꯄꯨꯔꯗ, ꯃꯣꯏꯔꯥꯡꯗ, ꯑꯗꯨꯒ ꯀꯗꯥꯏꯗ ꯀꯗꯥꯏꯗ ꯃꯁꯤ ꯆꯠꯀꯗꯕꯅꯦꯕ꯫ ꯑꯗꯨꯗ ꯀꯨꯀꯤ ꯃꯤꯂꯤꯇꯦꯟꯁꯤꯡꯒꯤ ꯏꯟꯐ꯭ꯂꯨꯌꯦꯟꯁꯇꯒꯤ ꯀꯨꯀꯤ ꯇꯦꯔꯣꯔꯤꯁ ꯈꯔ, ꯃꯤꯄꯠꯇ ꯈꯔꯒꯤ ꯃꯩꯇꯩꯗ ꯑꯦꯇꯦꯛ ꯇꯧꯕ, ꯃꯩꯇꯩ ꯎꯕ ꯌꯥꯗꯕ, ꯑꯗꯨꯒꯨꯝꯕ ꯋꯥꯈꯜꯂꯣꯟ ꯇꯪ ꯇꯥꯕ ꯂꯩꯖꯗꯕ ꯃꯤꯑꯣꯏ ꯈꯔ ꯀꯨꯀꯤ ꯃꯔꯛꯇꯒꯤ ꯂꯥꯜꯍꯧ ꯇꯨꯍꯧꯕ ꯇꯧꯕ, ꯑꯗꯨꯅ ꯀꯟꯅ ꯏꯟꯐ꯭ꯂꯨꯌꯦꯟꯁ ꯇꯧꯕꯗꯒꯤ ꯑꯥꯏꯟꯒꯤ ꯊꯣꯡꯗ ꯂꯩꯕ ꯑꯗꯨꯒꯨꯝꯕ ꯆꯨꯔꯆꯥꯟꯄꯨꯔ ꯗꯤꯁꯇ꯭ꯔꯤꯛ ꯕꯥꯔ ꯑꯦꯁꯣꯁꯤꯌꯦꯁꯟ ꯑꯁꯤꯒꯤ ꯃꯦꯝꯕꯔ ꯑꯣꯏꯕ ꯃꯦꯝꯕꯔ ꯎꯀꯤꯜꯁꯤꯡ ꯑꯁꯤꯅ ꯂꯥꯛꯇꯕꯅ ꯐꯒꯅꯤ, ꯃꯁꯤ ꯏꯜ ꯐꯤꯂꯤꯡꯒꯤ ꯋꯥ ꯅꯠꯇꯦ, ꯑꯗꯨꯒꯤ ꯋꯥ ꯅꯠꯇꯦ ꯍꯥꯏꯗꯅ ꯑꯐꯕ ꯁꯥꯗꯅ ꯍꯥꯏꯔꯛꯄ, ꯃꯗꯨ ꯇꯧꯒꯅꯨ ꯍꯥꯏꯗꯅ ꯃꯁꯤ ꯂꯥꯜꯂꯤ꯫ ꯑꯣꯜ ꯃꯅꯤꯄꯨꯔ ꯕꯥꯔ ꯑꯦꯁꯣꯁꯤꯌꯦꯁꯟꯅ ꯍꯧꯖꯤꯛꯇꯃꯛ ꯆꯪꯉꯛꯏ, ꯇꯣꯝꯆꯥ ꯄ꯭ꯔꯁꯤꯗꯦꯟ, ꯃꯣꯏꯗ ꯑꯄꯤꯜ ꯇꯧꯔꯦ, ꯍꯥꯏ ꯀꯣꯔꯠꯇ, ꯕꯥꯔ ꯑꯦꯁꯣꯁꯤꯌꯦꯁꯟꯗ ꯇꯧꯔꯦ꯫ ꯃꯁꯤꯗꯤ ꯀꯔꯤꯒꯨꯝꯕ ꯈꯔ ꯑꯦꯛꯁꯟ ꯂꯧꯈꯠꯂ ꯅꯣꯏꯅ ꯍꯥꯏꯌꯨ ꯍꯥꯏꯔꯦ꯫ ꯍꯥꯏꯕꯗ ꯃꯣꯏꯅ ꯁꯦꯡꯗꯣꯔꯛꯑꯦꯅ ꯑꯃꯨꯛ ꯊꯥꯒꯠꯂꯛꯏ꯫ ꯑꯩꯈꯣꯏꯁꯦ ꯑꯗꯨꯒꯤ ꯋꯥ ꯅꯠꯇꯦ, ꯍꯧꯖꯤꯛ ꯍꯧꯖꯤꯛꯃꯛꯀꯤ ꯏꯔꯥꯡ ꯂꯩꯔꯤꯕꯁꯤꯗ ꯁꯤꯆꯨꯋꯦꯁꯟꯁꯤꯒꯤ ꯌꯦꯡꯉꯒ ꯂꯥꯛꯇꯕꯅ ꯐꯒꯅꯤ ꯍꯥꯏꯕꯅꯤ꯫ ꯑꯩꯈꯣꯏ ꯑꯗꯨ ꯌꯥꯝꯅ ꯀꯩꯅꯣꯒꯤ ꯏꯜ ꯐꯤꯂꯤꯡꯗ ꯇꯧꯕ ꯅꯠꯇꯦ, ꯁꯦꯡꯗꯣꯛꯆꯩ꯫ ꯆꯨꯝꯃꯤ, ꯃꯣꯏ ꯉꯝꯖꯔꯝꯃꯣꯏ꯫ ꯃꯣꯏꯗ ꯂꯥꯏꯔꯅ ꯃꯤꯅꯤꯁꯇꯔ ꯑꯅꯤ, MLA 10 ꯅꯠꯇ꯭ꯔꯣ, ꯀꯨꯀꯤ ꯖꯣ ꯃꯥꯔ ꯄꯥꯏꯇꯦ ꯍꯥꯏꯅ ꯍꯥꯏꯔꯤꯕꯗꯨꯒꯤ, ꯑꯗꯨꯒꯤꯗꯨꯗ ꯃꯣꯏ ꯆꯨꯝꯅꯒꯤ ꯏꯆꯝ ꯆꯝꯕ ꯎꯀꯤꯜ ꯃꯤꯆꯝꯗꯨꯗꯤ ꯂꯥꯏꯔꯗꯅ ꯃꯟꯇ꯭ꯔꯤ ꯐꯥꯎꯕꯅ ꯃꯣꯏꯒꯤ ꯖꯕꯥꯟꯁꯦ ꯑꯩꯈꯣꯏꯅ ꯍꯥꯏꯔꯤꯈꯩ ꯅꯣꯏ ꯍꯥꯏꯒꯗꯕꯅꯦꯅ ꯍꯥꯏꯔꯤꯕꯅꯦꯕ꯫ ꯑꯁꯨꯛꯀꯤ ꯃꯇꯤꯛ ꯀꯟꯅ ꯂꯩꯈ꯭ꯔꯕꯅꯦꯕ꯫ ꯑꯗꯨꯅ ꯑꯗꯨ ꯇꯧꯔꯦ꯫ ꯉꯁꯤ ꯃꯣꯏ ꯄꯥꯎ ꯇꯥꯔꯦ, ꯌꯦꯡꯉꯦ꯫ ꯑꯗꯩꯗ ꯆꯠꯂꯒ ꯖꯖ ꯃꯔꯤ, ꯍꯣꯏ, ꯖꯖ ꯑꯃꯕꯨꯗꯤ ꯂꯥꯛꯇ꯭ꯔꯦ, ꯃꯉꯥ ꯑꯣꯏꯒꯗꯕꯅꯤ꯫ ꯑꯗꯩꯗ ꯇꯔꯨꯛ ꯑꯣꯏꯒꯗꯕꯗꯣ ꯃꯔꯤꯗꯃꯛ ꯆꯠꯂꯦ꯫ ꯃꯔꯤꯁꯤ ꯁꯨꯄ꯭ꯔꯤꯝ ꯀꯣꯔꯠꯇꯒꯤ ꯂꯥꯛꯄ ꯃꯔꯤꯁꯤꯗ ꯑꯃ ꯂꯥꯛꯇꯕ ꯑꯃꯗꯨꯒ, ꯑꯗꯨ ꯖꯁꯇꯤꯁ ꯀꯣꯇꯦꯁꯣꯔ, ꯃꯅꯤꯄꯨꯔꯤ ꯃꯆꯥ꯫ ꯑꯁꯤꯗꯨ, ꯃꯁꯤ ꯈ꯭ꯋꯥꯏꯗꯒꯤ ꯉꯛꯄꯅꯤ꯫ ꯃꯩꯇꯩ ꯖꯖ ꯑꯗꯨ, ꯑꯩꯈꯣꯏꯗꯤ ꯃꯩꯇꯩ ꯖꯖꯗꯤ ꯑꯝꯐꯥꯎ ꯂꯩꯇꯦꯅ ꯈꯜꯂꯤ꯫ ꯃꯅꯤꯄꯨꯔꯗ ꯂꯩꯇꯦ, ꯃꯅꯤꯄꯨꯔꯤꯗꯒꯤ ꯃꯅꯤꯄꯨꯔꯤ ꯃꯆꯥ ꯈꯔ ꯌꯥꯎꯏ ꯍꯥꯏꯕ ꯑꯃ ꯌꯥꯏꯀꯣ꯫ ꯑꯗ ꯃꯅꯤꯄꯨꯔꯤꯁꯤꯒꯤ ꯃꯅꯨꯡꯗꯁꯨ ꯑꯃꯨꯛ ꯈꯥꯏꯗꯣꯛꯑꯒ ꯃꯩꯇꯩ ꯀꯥꯏꯅ ꯑꯃ ꯇꯧꯋꯦ꯫ ꯑꯣꯟꯊꯣꯛꯅ ꯇꯨꯀꯠꯆꯈ꯭ꯔꯕ ꯂꯣꯟꯗ ꯑꯃꯅ ꯃꯅꯤꯄꯨꯔꯤ ꯍꯥꯏꯒꯦ ꯍꯥꯏꯔꯣꯅꯦ꯫ ꯃꯣꯏꯗꯤ ꯃꯅꯤꯄꯨꯔꯤ ꯅꯠꯇ꯭ꯔꯕꯅꯤꯅ꯫ ꯃꯅꯤꯄꯨꯔꯤ ꯃꯆꯥ ꯀꯣꯇꯦꯁꯣꯔ, ꯃꯅꯤꯄꯨꯔꯤ ꯃꯆꯥ ꯒꯨꯅꯦꯁꯣꯔ, ꯃꯅꯤꯄꯨꯔꯤ ꯃꯆꯥ ꯕꯤꯃꯣꯜ ꯍꯥꯏꯔꯣꯅꯦ꯫ ꯍꯥꯏꯒꯦꯔꯥ, ꯑꯗꯨꯁꯨ ꯅꯠꯇꯕ ꯃꯩꯇꯩ꯫ ꯌꯥꯝ ꯁꯥꯊꯤꯅ ꯑꯩꯈꯣꯏꯗ ꯑꯦꯛꯋꯥꯔꯗ ꯀꯩꯅꯣ ꯑꯃ ꯑꯣꯏꯌꯦꯕ꯫ ꯃꯅꯤꯄꯨꯔꯒꯤ ꯖꯖ ꯌꯥꯎꯍꯜꯂꯣꯏ ꯍꯥꯏꯕꯗꯨꯅ ꯑꯃꯅꯤꯀꯣ꯫ ꯑꯗꯨꯃꯛꯇꯤ ꯃꯣꯏꯁꯨ ꯍꯥꯏꯗꯦꯕ꯫ ꯃꯤꯇꯩ ꯖꯖ ꯑꯣꯏꯕꯅꯤꯅ ꯌꯥꯎꯒꯅꯨ꯫ ꯑꯗꯩꯗꯤ ꯍꯥꯏ ꯀꯣꯔꯠꯀꯤ ꯆꯤꯐ ꯖꯁꯇꯤꯁꯅ ꯂꯨꯆꯤꯡꯉꯒ ꯃꯣꯏ ꯃꯔꯤꯃꯛ ꯆꯠꯀꯗꯕꯗꯨ, ꯆꯤꯐ ꯖꯁꯇꯤꯁꯀ ꯑꯗꯒꯤ ꯃꯦꯗꯥꯝ ꯒꯥꯏꯐꯤ ꯁꯤꯂꯨꯒ, ꯃꯥꯅ ꯀꯕꯨꯏ ꯑꯣꯏꯕꯅꯤꯅ ꯀꯕꯨꯏꯅꯤ ꯍꯥꯏꯅ ꯂꯧꯔꯒ, ꯃꯩꯇꯩ ꯅꯠꯇꯦ ꯍꯥꯏꯅ ꯂꯧꯔꯒꯅꯤꯅꯦ ꯆꯠꯂꯤꯕꯗꯣ꯫ ꯂꯣꯏꯅꯃꯛ ꯃꯅꯤꯄꯨꯔꯤ ꯃꯆꯥ ꯖꯖꯅꯦꯕ ꯃꯣꯏ ꯌꯥꯎꯔꯤꯕ, ꯂꯝꯗꯝꯁꯤꯗ ꯄꯣꯛꯄ, ꯁꯨꯄ꯭ꯔꯤꯝ ꯀꯣꯔꯠꯇ ꯂꯩꯔꯨꯔꯤꯕ, ꯁꯤꯗ ꯌꯥꯎꯔꯤꯕ ꯃꯣꯏ ꯑꯅꯤ ꯂꯩꯍꯧꯔꯤꯕꯁꯦ꯫ ꯑꯗ ꯑꯁꯤ ꯄꯨꯝꯅꯃꯛꯁꯤ ꯆꯪꯕ ꯌꯥꯗꯦ, ꯌꯥꯏꯒ ꯀꯣꯏ ꯍꯥꯏꯗꯅ ꯇꯧꯔꯤꯕ ꯈꯣꯠꯂꯤꯕ ꯃꯌꯥꯝꯁꯤ ꯑꯩꯈꯣꯏ ꯁꯥꯟꯇꯤ ꯂꯩꯔꯕ ꯖꯥꯠꯂꯥ? ꯃꯗꯨꯃꯛ ꯑꯃꯤꯠ ꯁꯥꯍꯅ ꯎꯗꯕ ꯖꯥꯠꯂꯥ? ꯑꯗꯨꯅ ꯔꯥꯖ꯭ꯌ ꯁꯚꯥꯗ ꯁꯦꯔꯥꯟ ꯇꯨꯔꯥꯟ ꯀꯟꯇꯦꯝ, ꯑꯩꯈꯣꯏꯒꯤ ꯍꯥꯎꯁꯀꯤ ꯄ꯭ꯔꯤꯚꯤꯂꯦꯖꯕꯨ ꯆꯥꯒꯗꯕꯅꯤ꯫ ꯃꯗꯨ ꯃꯣꯏ ꯄꯣꯂꯤꯇꯤꯁꯤꯌꯥꯟꯁꯤꯡꯅ ꯇꯧꯖꯁꯅꯨ꯫ ꯑꯗꯨꯗ ꯑꯣꯏꯗꯕ ꯄꯣꯠ ꯑꯃ, ꯃꯅꯤꯄꯨꯔꯗ ꯁꯥꯟꯇꯤ ꯂꯩꯔꯦ, Manipur is peaceful now, so dialogue is initiated ꯒꯥꯅꯦꯕ ꯍꯥꯏꯔꯤꯗꯣ ꯍꯤꯟꯗꯤꯗ, ꯃꯥꯗꯤ ꯏꯪꯂꯤꯁꯇ ꯉꯥꯡꯗꯕꯅꯤ꯫ ꯑꯗꯨꯅ ꯑꯗꯨꯒꯨꯝꯕꯒꯤ ꯄꯣꯠ ꯑꯗꯨꯗ ꯂꯥꯟꯅ ꯂꯝꯖꯤꯡꯉꯔꯒ ꯁꯤ ꯇꯧꯔꯦ꯫ ꯑꯗꯨꯅ ꯃꯁꯤ ꯀꯩꯗꯧꯉꯩꯗꯁꯨ ꯍꯧꯖꯤꯛꯀꯤ ꯑꯩꯅ ꯍꯟꯖꯒꯗꯧꯔꯤꯕ ꯑꯟꯁꯔꯗꯨꯗ ꯄꯤꯁꯐꯨꯜ ꯍꯥꯏꯕ ꯑꯃ ꯂꯩꯇꯦ꯫ ꯑꯗꯨ ꯄꯤꯁꯐꯨꯜꯗꯨ ꯍꯧꯖꯤꯛ ꯐꯥꯎꯕꯗ ꯂꯩꯇ꯭ꯔꯤꯕꯅꯤꯅ ꯀꯔꯝꯍꯥꯏꯅꯁꯨ ꯂꯩꯗꯧꯔꯤꯅꯣ? ꯃꯅꯤꯄꯨꯔꯁꯤ ꯀꯥꯏꯔꯦ꯫ ꯀꯥꯏꯔꯦ ꯍꯥꯏꯕꯗꯤ ꯚꯔꯆꯨꯋꯦꯜꯂꯤ, ꯑꯗꯨꯒ ꯑꯩꯈꯣꯏꯒꯤ ꯗꯤ ꯐꯦꯛꯇꯣꯗ ꯆꯨꯔꯆꯥꯟꯄꯨꯔꯗ ꯃꯅꯤꯄꯨꯔꯤ ꯃꯆꯥ ꯑꯃ ꯑꯣꯏꯅ ꯑꯩꯈꯣꯏ ꯆꯠꯄ ꯉꯝꯕ꯭ꯔꯣ? ꯃꯣꯔꯦꯗ, ꯇꯦꯡꯅꯧꯄꯜꯗ, ꯀꯥꯡꯄꯣꯛꯄꯤꯗ ꯁ꯭ꯀ꯭ꯋꯥꯔ ꯀꯤꯂꯣꯃꯤꯇꯔ 10,000ꯗꯒꯤꯅ 12ꯃꯨꯛ ꯆꯥꯎꯕ ꯗꯤꯁꯇ꯭ꯔꯤꯛ ꯑꯍꯨꯝ ꯑꯁꯤꯗ ꯃꯩꯇꯩ ꯍꯥꯏꯕ ꯃꯅꯤꯄꯨꯔꯤꯁꯤꯡꯁꯦ ꯆꯠꯄ ꯉꯝꯗ꯭ꯔꯦꯕ꯫ ꯌꯦꯁ, ꯑꯩꯈꯣꯏꯗꯃꯛ ꯍꯥꯏꯔꯣꯏ, ꯍꯥꯟꯅꯒꯤ ꯂꯩꯖꯔꯛꯄ ꯀꯨꯀꯤ ꯀꯣ, ꯃꯈꯣꯏꯁꯨ ꯇꯝꯄꯥꯛꯇ ꯇꯥꯖꯔꯝꯕꯗꯣ ꯑꯗꯨ ꯂꯥꯛꯄ ꯉꯝꯗ꯭ꯔꯦꯕ꯫ ꯑꯗꯨ ꯑꯣꯏꯔꯗꯤ ꯀꯗꯥꯏꯗ ꯁꯥꯟꯇꯤ ꯂꯩꯔꯦ? ꯈꯤꯇꯪ ꯇꯥꯟꯅꯔꯕ꯭ꯔꯥ ꯋꯥꯈꯜꯁꯦ? ꯀꯨꯀꯤ ꯎꯕꯗ ꯀꯥꯡꯄꯣꯛꯄꯤ, ꯀꯩꯅꯣ, ꯁꯦꯛꯃꯥꯏ ꯂꯥꯟꯅ ꯆꯠꯈꯤꯕꯗ ꯐꯥꯅꯗꯅ ꯀꯩꯗꯧꯕ ꯆꯪꯉꯨꯔꯤꯕꯅꯣ ꯈꯣꯠꯂꯨꯔꯤꯕꯅꯣ ꯍꯥꯏꯕ ꯑꯃ ꯑꯃ ꯇꯧꯗꯨꯅ ꯂꯩꯔꯤꯉꯩ ꯇꯥꯟꯖꯥꯗ ꯁꯤꯒꯨꯝꯕ ꯋꯥꯈꯜ ꯄꯨꯛꯅꯤꯡ ꯑꯁꯦ ꯌꯥꯝꯅ ꯅꯨꯡꯉꯥꯏꯇꯕ, ꯃꯑꯣꯡ ꯇꯥꯗꯕ, ꯐꯤꯌꯥꯔ ꯁꯥꯏꯀꯣꯁꯤꯁꯀꯤ ꯃꯔꯛꯇ ꯍꯤꯡꯕ ꯈꯨꯟꯅꯥꯏ ꯑꯃ ꯑꯣꯏꯅ ꯂꯩꯔꯤꯕꯅꯦꯕ ꯑꯩꯈꯣꯏꯁꯦ꯫ ꯑꯁꯤꯗ ꯃꯥꯅ ꯑꯔꯥꯟꯕ ꯃꯤꯁꯒꯥꯏꯗ ꯇꯧꯗꯅ ꯄꯥꯔꯂꯥꯃꯦꯟꯠꯇ ꯂꯥꯟꯅ ꯍꯥꯏꯗꯅ ꯁꯨꯃꯥꯏꯅ ꯇꯧꯅ ꯃꯅꯤꯄꯨꯔ ꯁꯥꯟꯇꯤ ꯑꯣꯏꯔꯕꯅꯤꯅ ꯑꯩꯈꯣꯏ ꯄꯤꯁꯀꯤꯗꯃꯛꯇ ꯇꯧꯔꯤꯅꯤ꯫ ꯄꯤꯁꯇꯨ ꯀꯃꯥꯏꯅ ꯇꯧꯗꯣꯏꯅꯣ? ꯍꯦꯟꯅꯗꯤ ꯈꯪꯐꯝ ꯊꯣꯛꯏ, ꯑꯦꯛꯁꯄꯥꯔꯠ ꯃꯌꯥꯝ ꯑꯃ ꯅꯦꯒꯣꯁꯤꯌꯦꯁꯟ ꯀꯔꯝꯍꯥꯏꯅ ꯇꯧꯒꯅꯤ ꯍꯥꯏꯕꯒꯤ ꯃꯥꯒꯤ ꯂꯣꯁ ꯑꯣꯐ ꯅꯦꯒꯣꯁꯤꯌꯦꯁꯟꯗ ꯌꯥꯝꯅ ꯀ꯭ꯂꯤꯌꯥꯔ ꯀꯠꯂꯤ ꯂꯩ꯫ ꯅꯥꯀꯜ ꯑꯅꯤꯃꯛꯇ ꯗꯤꯁꯀꯁꯟ ꯇꯧꯕ, ꯀ꯭ꯂꯥꯔꯤꯐꯤꯀꯦꯁꯟ ꯇꯧꯅꯕ, ꯑꯗꯒꯤ ꯅꯦꯒꯣꯁꯤꯌꯦꯇꯤꯡ ꯑꯣꯟ ꯑꯦꯟ ꯑꯥꯎꯠꯀꯝ ꯑꯗꯨ ꯄꯨꯊꯣꯔꯛꯄ, ꯑꯦꯒ꯭ꯔꯤꯃꯦꯟ ꯂꯩꯍꯟꯕ, ꯃꯗꯨꯒꯤꯗꯃꯛꯇ ꯁꯦꯔꯤꯁ ꯑꯣꯐ ꯇꯣꯛ ꯇꯧꯕ, ꯑꯗꯒꯤ ꯑꯗꯨꯒꯨꯝꯕ ꯅꯦꯒꯣꯁꯤꯌꯦꯁꯟ ꯍꯥꯏꯁꯤ ꯇꯣꯉꯥꯟꯕ ꯄ꯭ꯔꯣꯐꯦꯁꯟ ꯑꯃꯒꯨꯝꯕꯅꯤ꯫ ꯃꯁꯤ ꯃꯔꯨ ꯑꯣꯏꯅ ꯑꯝꯁꯇꯔꯗꯝꯒꯨꯝꯕ ꯅꯦꯗꯔꯂꯦꯟ, ꯑꯗꯒꯤ ꯐꯤꯂꯤꯄꯤꯟꯒꯨꯝꯕꯅ ꯂꯣꯁ ꯑꯣꯐ ꯅꯦꯒꯣꯁꯤꯌꯦꯁꯟꯁꯤꯗ ꯃꯁꯤꯒꯤ ꯇ꯭ꯔꯦꯅꯤꯡ ꯍꯥꯏꯒꯗ꯭ꯔꯥ, ꯃꯁꯤ ꯅꯩꯅꯕꯁꯤ ꯇꯧꯏ꯫ ꯏꯟꯗꯤꯌꯥꯒꯤꯁꯨ ꯗꯣꯃꯦꯁꯇꯤꯛ ꯚꯥꯏꯑꯣꯂꯦꯟꯁꯀꯨꯝꯕ ꯀꯔꯤꯒꯨꯝꯕꯒꯤꯗ ꯅꯦꯒꯣꯁꯤꯌꯦꯁꯟ ꯄꯨꯊꯣꯔꯛꯑꯒ ADRꯒ ꯍꯥꯏꯗꯅꯀꯣ, ꯐꯦꯃꯤꯂꯤ ꯃꯦꯇꯔꯒꯨꯝꯕꯒꯤꯗꯤ ꯂꯩ꯫ ꯑꯗꯨꯒ ꯂꯩꯀꯥꯏꯒꯤ, ꯈꯨꯟꯒꯤ ꯄꯣꯂꯤꯇꯤꯀꯦꯜꯒꯤ ꯑꯣꯏꯕ, ꯍꯣꯏ, ꯑꯗꯨꯁꯨ ꯁꯝꯇꯥꯏꯝ ꯌꯥꯎꯔꯕꯁꯨ, ꯑꯗꯨꯒꯤ ꯁ꯭ꯇꯦꯠ ꯑꯃꯒ ꯁ꯭ꯇꯦꯠ ꯑꯃꯒ ꯇꯥꯏꯁꯤꯟꯅꯍꯟ ꯀꯔꯝꯍꯥꯏꯅ ꯇꯧꯒꯅꯤ ꯍꯥꯏꯕ ꯑꯗꯨꯒꯨꯝꯕꯒꯤ ꯅꯦꯒꯣꯁꯤꯌꯦꯁꯟꯒꯤ ꯂꯣꯃꯛꯇꯤ ꯑꯩꯈꯣꯏꯒꯤꯗꯤ ꯂꯩꯇ꯭ꯔꯤꯕ꯭ꯔꯥ ꯍꯥꯏꯅ ꯈꯜꯂꯤ꯫ ꯆꯨꯝꯅꯒꯤ ꯀꯣꯔꯠꯇ ꯐꯦꯃꯤꯂꯤꯗ ꯂꯩꯀꯥꯏ ꯈꯨꯟ ꯈꯠꯅꯕ, ꯑꯗꯨꯗꯒꯤ ꯂꯧ ꯏꯪꯈꯣꯜꯒꯤ ꯈꯠꯅꯕ, ꯑꯗꯨꯗꯒꯤ ꯑꯃ ꯑꯃ ꯇꯧꯕ ꯀ꯭ꯔꯤꯃꯤꯅꯦꯜꯗꯁꯨ ꯃꯆꯥ ꯃꯁꯨ, ꯑꯁꯤꯒꯨꯝꯕꯒꯤ ꯅꯦꯒꯣꯁꯤꯌꯦꯠ ꯇꯧꯅꯅꯕ ꯂꯣꯛ ꯑꯗꯥꯂꯠ ꯀꯥꯏꯅ ꯁꯦꯝꯃꯤꯗꯅꯀꯣ, ꯁꯤ ꯅꯦꯒꯣꯁꯤꯌꯦꯁꯟꯒꯤ ꯑꯆꯧꯕ ꯁꯥꯔꯀꯜ ꯑꯃꯅꯦꯕ꯫ ꯑꯗꯨ ꯑꯁꯣꯝꯗ ꯅꯦꯗꯔꯂꯦꯟꯒꯨꯝꯕ, ꯐꯤꯂꯤꯄꯤꯟꯒꯨꯝꯕꯗꯗꯤ ꯄꯣꯂꯤꯇꯤꯀꯦꯜꯂꯤ ꯂꯩꯄꯥꯛ ꯑꯃꯒ ꯂꯩꯄꯥꯛ ꯑꯃꯒ ꯑꯅꯤꯁꯤ ꯀꯔꯝꯍꯥꯏꯅ ꯑꯦꯗꯖꯁ ꯇꯧꯒꯅꯤ, ꯂꯩꯄꯥꯛꯇꯨꯒꯤ ꯃꯅꯨꯡꯗ ꯂꯩꯕ, ꯂꯩꯄꯥꯛ ꯑꯃꯒ ꯑꯃꯒ ꯅꯠꯇꯦ, ꯂꯩꯄꯥꯛꯇꯨꯒꯤ ꯃꯅꯨꯡꯗ ꯐꯤꯂꯤꯄꯤꯟꯗ ꯍꯥꯏꯔꯤꯁꯤꯅꯦ, ꯆꯍꯤ ꯀꯌꯥꯒꯤ ꯃꯃꯥꯡꯗ ꯃꯣꯏ ꯐꯤꯂꯤꯄꯤꯟꯒ ꯂꯥꯜꯍꯧꯕ ꯂꯩꯌꯦꯕ, ꯑꯗꯨꯒ ꯃꯗꯨꯕꯨ ꯌꯥꯗꯕ ꯂꯩꯌꯦꯕ꯫ ꯃꯗꯨ ꯃꯣꯏꯒꯤ ꯅꯦꯒꯣꯁꯤꯌꯦꯁꯟꯗꯤ ꯇꯧꯔꯒ ꯃꯣꯏꯒꯤꯅ ꯐꯤꯂꯤꯄꯤꯟ ꯑꯥꯔꯝ ꯐꯣꯔꯁꯦꯁ ꯂꯩꯔꯤꯁꯦ ꯑꯩꯈꯣꯏꯒꯤ ꯑꯐꯨꯁꯄꯥꯒꯨꯝꯕꯅꯦꯕ꯫ ꯑꯩꯈꯣꯏꯒꯤ ꯑꯐꯨꯁꯄꯥꯗꯤ ꯑꯩꯈꯣꯏꯅ ꯍꯪꯒꯣꯏꯅꯩꯗꯅ, ꯃꯣꯏꯒꯤ ꯐꯤꯂꯤꯄꯤꯟꯒꯤ ꯑꯥꯔꯝ ꯐꯣꯔꯁꯦꯁꯇꯨꯗꯤ ꯑꯃꯨꯛ ꯃꯣꯏꯅ ꯄꯥꯝꯅꯩꯌꯦꯕ꯫ ꯀꯩꯅꯣ, ꯃꯣꯏꯗꯤ ꯈꯨꯠꯂꯥꯏ ꯊꯥꯗꯦꯕ꯫ ꯃꯤꯁꯤꯡꯁꯦ ꯂꯣꯏ ꯐꯥꯔꯦꯗꯅ, ꯂꯥꯜꯍꯧꯕꯁꯦ ꯐꯥꯔꯒ ꯅꯣꯏ ꯀꯔꯤ ꯄꯥꯝꯕꯒꯤꯅꯣ? ꯂꯝꯕꯤ ꯁꯦꯝꯗꯦ, ꯕꯁ ꯁꯔꯀꯥꯔꯗ ꯍꯥꯏꯒꯦ꯫ ꯅꯣꯏ ꯀꯔꯤ ꯄꯥꯝꯕꯒꯤꯅꯣ? ꯑꯩꯈꯣꯏꯗ ꯁ꯭ꯀꯨꯜ ꯂꯤꯡꯕꯤꯗꯕꯒꯤꯅꯤ, ꯀꯣꯂꯦꯖ ꯂꯤꯡꯕꯤꯗꯕꯒꯤꯅꯤ, ꯊꯕꯛ ꯄꯤꯗꯕꯗꯒꯤꯅꯤ ꯍꯥꯏꯅ ꯃꯣꯏꯅ ꯋꯥꯠꯂꯤꯕ ꯃꯌꯥꯝꯁꯦ, ꯑꯗꯒꯤ ꯑꯩꯈꯣꯏꯒꯤ ꯂꯣꯜꯕꯨ ꯅꯤꯡꯊꯤꯖꯅ ꯉꯥꯡꯍꯟꯗꯕꯒꯤꯅꯤ ꯍꯥꯏꯔꯤꯕ ꯃꯌꯥꯝꯁꯦ, ꯑꯗꯨꯒꯨꯝꯕ ꯑꯥꯔꯝ ꯐꯣꯔꯁꯦꯁꯁꯤꯡ, ꯑꯐꯨꯁꯄꯥꯒꯤ, ꯐꯤꯂꯤꯄꯤꯟ ꯑꯥꯔꯝ ꯐꯣꯔꯁꯦꯁꯁꯤꯅ ꯃꯗꯨ ꯂꯣꯏꯅ ꯂꯧꯁꯤꯜꯂꯒ ꯁꯔꯀꯥꯔꯗ ꯄꯤꯔꯒ ꯃꯗꯨ ꯆꯍꯤ ꯑꯃꯒꯤ ꯃꯅꯨꯡꯗ, ꯑꯅꯤ ꯃꯅꯨꯡꯗ ꯇ꯭ꯔꯥꯟꯁꯂꯦꯠ ꯏꯟꯇꯨ ꯑꯦꯛꯁꯟ ꯇꯧꯋꯦꯕ꯫ ꯑꯗꯣ ꯃꯣꯏꯒꯤ ꯂꯣꯗ ꯑꯗꯨꯒꯨꯝꯕꯒꯤꯗꯨ ꯇ꯭ꯔꯦꯅꯤꯡ ꯑꯃꯒꯤ ꯃꯈꯥꯗ ꯇꯧꯋꯦ꯫ ꯑꯗꯨꯒꯨꯝꯕꯒꯤ ꯄꯣꯠꯇꯣ ꯑꯩꯈꯣꯏ ꯁꯤꯗꯗꯤ ꯂꯩꯇꯦ꯫ ꯂꯩꯇꯕꯗꯨꯕꯨ ꯑꯩꯈꯣꯏꯅ NSCN-IMꯒ ꯒꯣꯔꯃꯦꯟꯠ ꯑꯣꯐ ꯏꯟꯗꯤꯌꯥꯒ ꯅꯦꯒꯣꯁꯤꯌꯦꯠ ꯇꯧꯕꯗ ꯑꯝꯁꯇꯔꯗꯝꯗꯒꯤ ꯃꯤ ꯑꯃ ꯂꯦꯛꯅꯕ ꯍꯣꯠꯅꯕꯗ ꯒꯣꯔꯃꯦꯟꯠ ꯑꯣꯐ ꯏꯟꯗꯤꯌꯥꯅ ꯊꯥꯔꯠ ꯄꯥꯔꯇꯤ ꯌꯥꯔꯣꯏ ꯍꯥꯏꯗꯨꯅ ꯌꯥꯈꯤꯗꯦꯕꯀꯣ꯫ ꯑꯗꯨ ꯒꯣꯔꯃꯦꯟꯠ ꯑꯣꯐ ꯏꯟꯗꯤꯌꯥꯒꯤꯁꯨ ꯇ꯭ꯔꯦꯟ ꯇꯧꯕ, ꯃꯣꯏꯒꯤ ꯍꯧꯖꯤꯛ AK Mishra ꯍꯥꯏꯕ꯭ꯔꯥ, ꯅꯣꯔꯠ ꯏꯁꯀꯤꯒ ꯇꯧꯔꯤꯕꯁꯦ, ꯈꯔ ꯈꯪꯕ ꯑꯣꯏꯔꯝꯒꯅꯦꯅ ꯈꯜꯂꯤ꯫ ꯃꯔꯝꯗꯤ ꯆꯨꯝꯅꯒꯤ ꯇꯣꯝ ꯗꯤꯛ ꯍꯦꯔꯤ ꯑꯃ ꯍꯦꯛꯇ, ꯎꯀꯤꯜ ꯑꯃ ꯍꯦꯛꯇ, ꯅꯠꯇ꯭ꯔꯒ ꯔꯤꯇꯥꯌꯔ IAS ꯑꯃ ꯍꯦꯛꯇ ꯂꯧꯕ ꯅꯠꯇꯦ꯫ ꯃꯗꯨꯒꯤ ꯃꯦꯀꯥꯅꯤꯖꯝꯗꯨ ꯈꯪꯕ ꯄꯣꯠ ꯑꯃ ꯑꯣꯏꯒꯅꯦꯕ꯫ ꯑꯗꯨꯅ ꯑꯍꯥꯟꯕꯗ ꯌꯥꯝ ꯁꯥꯡꯗꯣꯛꯈꯤꯗꯧꯔꯦ꯫ ꯑꯗꯣ ꯍꯧꯖꯤꯛꯀꯤ ꯑꯣꯅꯔꯦꯕꯜ ꯍꯥꯏꯔꯒꯦ, ꯑꯣꯅꯔꯦꯕꯜ ꯑꯃꯤꯠ ꯁꯥꯍꯖꯤꯅ ꯃꯅꯤꯄꯨꯔꯗ ꯁꯥꯟꯇꯤ ꯂꯩꯔꯦ, ꯑꯗꯨꯒ ꯗꯥꯏꯂꯣꯛꯀꯤ ꯏꯅꯤꯁꯤꯌꯦꯇꯤꯞ ꯇꯧꯔꯦ ꯍꯥꯏꯅ ꯍꯥꯏꯕꯁꯦ ꯑꯩꯈꯣꯏ ꯉꯁꯥꯏ ꯑꯩꯅ ꯑꯍꯥꯟꯕꯗ ꯍꯥꯏꯕ, ꯇꯣꯝꯆꯥꯗꯤ ꯇꯥꯍꯧꯗ꯭ꯔꯦ꯫ ꯑꯩꯈꯣꯏꯒꯤ ꯁꯟꯖꯦꯟ ꯅꯍꯥꯛ ꯀꯩꯅ ꯆꯥꯏ ꯍꯥꯏꯕꯗꯣ ꯑꯗꯨ ꯇꯥꯒꯅꯤ꯫ ꯑꯗꯨꯅ ꯇꯧꯕ ꯇꯧꯔꯗꯤ ꯐꯩꯅꯦ꯫ ꯑꯁꯦꯡꯕ ꯑꯣꯏꯅꯕꯨ ꯁꯥꯟꯇꯤ ꯂꯩꯔꯦ ꯍꯥꯏꯕꯁꯤ ꯂꯧꯔꯦꯗꯅ, ꯗꯥꯏꯂꯣꯛ ꯀꯧꯍꯧꯔꯗꯅ, ꯀꯨꯀꯤ ꯂꯝꯍꯦꯟ ꯇꯨꯍꯦꯟꯕꯁꯤꯡꯒꯤ ꯃꯤꯍꯨꯠꯇ ꯃꯣꯏꯒꯤ ꯑꯈꯪ ꯑꯍꯩꯁꯤꯡ ꯀꯧꯔꯕ, ꯃꯩꯇꯩꯒꯤ ꯀꯧꯔꯕ, ꯅꯥꯒꯥꯒꯤ ꯀꯧꯔꯕ, ꯑꯗꯨ ꯂꯣꯏ ꯇꯣꯛꯑꯣ꯫ ꯑꯣꯐꯤꯁꯤꯌꯦꯜ ꯑꯣꯏꯅ ꯂꯩꯔꯤꯕ ꯑꯩꯈꯣꯏꯒꯤ MLA ꯃꯌꯥꯝ, ꯀꯨꯀꯤꯒꯤ ꯂꯝꯍꯦꯟ ꯇꯨꯍꯦꯟꯕꯅꯦꯅ ꯍꯥꯏꯔꯤꯕ MLA 10, ꯑꯗꯨ ꯀꯨꯀꯤ ꯅꯠꯇꯕ MLA, ꯑꯩꯗꯤ ꯖꯥꯇꯤꯗꯗꯤ ꯍꯥꯏꯔꯣꯏ, ꯃꯩꯇꯩ MLA, Naga MLA ꯍꯥꯏꯔꯣꯏ꯫ ꯃꯣꯏꯅ ꯍꯥꯏꯖꯕ ꯀꯨꯀꯤꯒꯤ ꯂꯝꯍꯦꯟꯕ 10 MLAꯗꯨ ꯀꯧꯔꯣ, ꯑꯗꯨꯒ ꯂꯦꯝꯍꯧꯔꯤꯕ ꯃꯅꯤꯄꯨꯔꯒꯤ MLA ꯃꯌꯥꯝꯁꯤ ꯀꯧꯔꯣ, ꯏꯟꯀ꯭ꯂꯨꯗꯤꯡ ꯑꯣꯄꯣꯖꯤꯁꯟꯁꯨ ꯀꯧꯔꯣ, ꯑꯗꯨꯒ ꯄ꯭ꯔꯥꯏꯝ ꯃꯤꯅꯤꯁꯇꯔꯅ ꯑꯗꯨ ꯀꯧꯕꯗ ꯆꯠꯂꯣꯏꯗꯕ, ꯍꯣꯝ ꯃꯤꯅꯤꯁꯇꯔꯅ ꯀꯧꯕꯗ ꯌꯥꯔꯣꯏꯗꯕ ꯑꯝꯇ ꯂꯩꯇꯦꯕ꯫ ꯃꯤꯇꯤꯡ ꯀꯧꯕꯤꯗꯦ ꯍꯥꯏꯗꯅ ꯑꯣꯄꯣꯖꯤꯁꯟꯗꯤ ꯍꯥꯏꯔꯤꯅꯦꯕ꯫ ꯑꯗꯨꯅ ꯑꯍꯥꯟꯕꯒꯤꯗꯤ ꯁꯨꯃꯥꯏꯅ ꯍꯥꯟꯅ ꯊꯝꯖꯒꯦ꯫ ꯌꯥꯝ ꯅꯨꯡꯉꯥꯏꯖꯩ, ꯐꯖꯕ ꯋꯥꯐꯝꯒ ꯊꯝꯕꯤꯔꯤ꯫ ꯃꯈꯥ ꯑꯩꯈꯣꯏ ꯑꯅꯤꯁꯨꯕ ꯑꯩꯈꯣꯏꯒꯤ ꯔꯥꯎꯟꯗ ꯑꯃꯨꯛ ꯄꯥꯎꯈꯨꯝꯒꯤ ꯃꯣꯏꯕꯨ ꯃꯣꯠ ꯊꯝꯕꯒꯤ ꯇꯥꯟꯖꯥ ꯄꯤꯖꯒꯦ꯫ ꯑꯩꯈꯣꯏ ꯑꯅꯤꯁꯨꯕ ꯋꯥꯍꯪꯁꯤꯅ ꯑꯩꯈꯣꯏꯒꯤ ꯑꯣꯖꯥ ꯁ꯭ꯌꯥꯝꯆꯔꯟꯗ ꯂꯥꯛꯆꯒꯦ꯫ ꯑꯣꯖꯥ, ꯑꯩꯈꯣꯏꯒꯤ ꯃꯃꯥꯡ ꯑꯩꯈꯣꯏꯒꯤ ꯃꯥꯔꯆꯀꯤ ꯇꯥꯡ 1ꯗ ꯌꯨꯅꯤꯌꯟ ꯍꯣꯝ ꯃꯤꯅꯤꯁꯇꯔꯅ ꯆꯤꯌꯔ ꯂꯧꯗꯨꯅ ꯔꯤꯚ꯭ꯌꯨ ꯃꯤꯇꯤꯡ ꯑꯃ ꯗꯤꯜꯂꯤꯗ ꯄꯥꯡꯊꯣꯛꯈꯤꯕꯁꯤꯗ ꯑꯩꯈꯣꯏꯒꯤ ꯃꯥꯔꯆꯀꯤ ꯇꯥꯡ 8ꯗꯒꯤ ꯃꯅꯤꯄꯨꯔꯗ ꯐ꯭ꯔꯤ ꯃꯨꯚꯃꯦꯟ ꯌꯥꯔꯒꯅꯤ ꯍꯥꯏꯕ ꯋꯥꯐꯝ ꯐꯣꯡꯗꯣꯛꯈꯤꯕꯒ ꯂꯣꯏꯅꯅ ꯑꯩꯈꯣꯏꯒꯤ ꯍꯥꯏꯔꯤꯕ ꯅꯨꯃꯤꯠꯁꯤꯃꯛꯇꯗ ꯑꯩꯈꯣꯏꯒꯤ MST ꯕꯁꯅꯆꯤꯡꯕ ꯄꯨꯗꯨꯅ ꯁꯦꯀ꯭ꯌꯨꯔꯤꯇꯤꯁꯤꯡꯒ ꯂꯣꯏꯅꯅ ꯆꯠꯄ ꯃꯇꯝꯗ ꯑꯩꯈꯣꯏꯒꯤ ꯐ꯭ꯔꯤ ꯃꯨꯚꯃꯦꯟꯒꯤ ꯑꯥꯔꯊꯗꯨꯒꯤ ꯋꯥꯡꯃꯗ ꯑꯩꯈꯣꯏꯒꯤ ꯒꯥꯔꯤꯁꯤꯡ ꯃꯩ ꯊꯥꯕꯅꯆꯤꯡꯕ ꯑꯃꯥꯡ ꯑꯇꯥ ꯀꯌꯥꯃꯔꯨꯝ ꯊꯣꯛꯈꯤꯕ꯫ ꯑꯗꯨꯅ ꯁꯤꯒꯨꯝꯕ ꯂꯩꯔꯤꯉꯩ ꯃꯔꯛꯁꯤꯗ ꯑꯩꯈꯣꯏꯒꯤ ꯃꯅꯤꯄꯨꯔꯁꯤ ꯁꯥꯟꯇꯤ ꯑꯣꯏꯔꯦ, ꯑꯗꯨꯅ ꯃꯅꯤꯄꯨꯔꯗ ꯄꯤꯁ ꯂꯩꯔꯦ, ꯍꯧꯖꯤꯛ ꯍꯧꯖꯤꯛ ꯋꯥꯔꯤ ꯁꯥꯟꯅꯅꯕꯒꯤ, ꯀꯨꯀꯤ ꯑꯃꯗꯤ ꯃꯩꯇꯩ ꯃꯔꯛꯇ ꯋꯥꯔꯤ ꯁꯥꯟꯅꯅꯕꯒꯤ ꯇꯥꯟꯖꯥ ꯑꯃ ꯄꯤꯔꯒꯅꯤ ꯍꯥꯏꯕ ꯑꯩꯈꯣꯏꯒꯤ ꯌꯨꯅꯤꯌꯟ ꯍꯣꯝ ꯃꯤꯅꯤꯁꯇꯔꯅ ꯐꯣꯡꯗꯣꯛꯂꯤꯕ ꯋꯥꯐꯝꯁꯤ ꯑꯩꯈꯣꯏ ꯀꯃꯥꯏꯅ ꯌꯦꯡꯕ ꯌꯥꯏ? So well, Mr. Host, the question is very good. First of all, ꯑꯩ ꯑꯍꯥꯟꯕꯗ ꯅ꯭ꯌꯨ TVꯕꯨ, it's my pleasure to discuss the particular topic in the Manipur is peaceful dialogue initiated, Amit Shah. Topic ꯑꯁꯤ ꯈꯟꯅ ꯅꯩꯅꯅꯕꯒꯤꯗꯃꯛꯇ ꯑꯩ ꯑꯦꯇꯦꯟ ꯇꯧꯕ ꯐꯪꯖꯕ, ꯄ꯭ꯔꯖꯦꯟ ꯑꯣꯏꯕ ꯐꯪꯖꯕ, with my senior advocate, respected Khaidem Manish, and ꯌꯥꯝꯅ ꯏꯀꯥꯏ ꯈꯨꯝꯅꯔꯤꯕ ꯑꯣꯜ ꯃꯅꯤꯄꯨꯔ ꯎꯀꯤꯜ ꯄꯨꯝꯅꯃꯛꯀꯤ ꯁꯪꯁꯊꯥꯟꯒꯤ ꯄ꯭ꯔꯁꯤꯗꯦꯟ ꯑꯣꯏꯕꯤꯕ ꯁ꯭ꯔꯤ ꯄꯤ ꯇꯣꯝꯆꯥ ꯃꯩꯇꯩꯒꯤ ꯅꯥꯛꯇꯒ ꯗꯤꯁꯀꯁꯟ ꯌꯥꯎꯖꯕ ꯐꯪꯖꯕꯁꯤꯒꯤꯗꯃꯛꯇ ꯑꯩ ꯑꯍꯥꯟꯕꯗ ꯅ꯭ꯌꯨ ꯇꯤꯚꯤꯕꯨ ꯁ꯭ꯋꯥꯒꯠ ꯇꯧꯖꯔꯤ꯫ ꯈꯨꯔꯨꯝꯖꯔꯤ, ꯈꯨꯔꯨꯝꯖꯔꯤ꯫ ꯂꯣꯏꯅ ꯂꯣꯏꯅꯅ it's my pleasure. ꯑꯩ ꯄꯤꯁꯐꯨꯜ ꯍꯥꯏꯕꯁꯤ ꯍꯤꯟꯗꯨꯁꯇꯥꯅꯤ ꯂꯣꯟꯗ ꯁꯥꯟꯇꯤ ꯍꯥꯏꯕ ꯋꯥꯍꯩꯁꯤꯅ ꯑꯥꯔꯊ ꯍꯟꯗꯣꯛꯆꯔꯒ ꯑꯁꯣꯝꯂꯣꯝꯗ ꯑꯣꯏꯅ ꯆꯪꯁꯤꯟꯖꯒꯦ꯫ ꯑꯩꯅ ꯑꯇꯣꯞꯄ ꯃꯦꯗꯤꯌꯥ ꯈꯔꯗꯁꯨ ꯍꯥꯏꯕꯗ ꯀꯔꯤꯒꯨꯝꯕ ꯚ꯭ꯌꯨꯋꯔꯁꯤꯡꯅ ꯔꯤꯄꯤꯇꯦꯠ ꯑꯁꯤꯗ ꯍꯥꯏꯗꯨꯅ ꯂꯩ ꯍꯥꯏꯔꯒꯗꯤ ꯉꯥꯛꯄꯤꯒꯅꯤ꯫ ꯇꯣꯄꯤꯛ ꯑꯁꯤꯒꯤ ꯃꯃꯤꯡꯁꯤꯃꯛꯅ ꯄꯟꯗꯕ ꯌꯥꯗꯗꯅ ꯄꯟꯕꯅꯤ꯫ ꯃꯥꯅꯅꯤꯌꯥ ꯑꯃꯤꯠ ꯁꯥꯍ G, Union Home Minister of Bharat, Bharat ꯑꯁꯤꯗ ꯂꯩꯉꯥꯛ ꯁꯥꯁꯣꯟ ꯄꯥꯏꯔꯤꯕ ꯚꯥꯔꯇꯤꯌꯥ ꯖꯅꯇꯥ ꯄꯥꯔꯇꯤꯒꯤ ꯃꯤꯑꯣꯏ ꯄꯨꯝꯅꯃꯛ, ꯀꯥꯔꯖꯀꯔꯇꯥ ꯄꯨꯝꯅꯃꯛꯁꯦ, ꯃꯈꯣꯏꯁꯤ ꯃꯤꯠꯌꯦꯡ ꯑꯅꯤ ꯌꯦꯡꯖꯩ ꯑꯩꯍꯥꯛꯅ꯫ ꯑꯃꯅ ꯏꯁꯨ ꯗꯥꯏꯚꯔꯠ ꯇꯧꯅꯅꯕꯒꯤ ꯇꯣꯄꯤꯛ ꯅꯠꯇ꯭ꯔꯒ ꯋꯥꯍꯩ ꯋꯥꯇꯥ ꯄꯨꯊꯣꯛꯄꯁꯦ ꯁꯣ ꯑꯦꯗꯚꯥꯟꯁ, ꯑꯁꯨꯛꯀꯤ ꯃꯇꯤꯛ ꯑꯦꯗꯚꯥꯟꯁ ꯑꯣꯏꯈ꯭ꯔꯦ꯫ ꯊꯧꯗꯣꯛ ꯑꯃ ꯊꯣꯛꯏꯉꯩꯗ ꯊꯧꯗꯣꯛꯇꯨꯗ ꯄꯨꯛꯅꯤꯡ ꯆꯪꯍꯟꯗꯗꯅ ꯑꯇꯣꯞꯄꯗ ꯅꯥꯊꯩꯅꯕ ꯄꯨꯊꯣꯛꯄꯁꯦ ꯌꯥꯝ ꯍꯩꯌꯦꯕ꯫ ꯃꯔꯝꯗꯨꯃꯛꯅ ꯃꯈꯣꯏꯒꯤ ꯚꯥꯔꯇꯤꯌꯥ ꯖꯅꯇꯥ ꯄꯥꯔꯇꯤꯒꯤ ꯀꯥꯡꯂꯨꯞꯁꯤꯒꯤ ꯁꯥꯟꯇꯤꯁꯦ ꯑꯩꯒꯤ ꯃꯤꯠꯌꯦꯡꯗ ꯁꯤꯅꯤꯀꯣ, ꯑꯩ ꯑꯇꯣꯞꯄ ꯖꯒꯥ ꯑꯃꯗꯁꯨ ꯍꯥꯏꯖꯈ꯭ꯔꯦ, ꯔꯤꯄꯤꯠ ꯇꯧꯋꯦ, ꯍꯥꯏꯕꯤꯒꯅꯨ꯫ ꯁꯥꯟꯇꯤ ꯍꯥꯏꯕ ꯋꯥꯍꯩꯁꯦ ꯑꯩꯈꯣꯏꯅ ꯍꯤꯟꯗꯨꯁꯊꯥꯅꯤꯒꯤ ꯐꯤꯂꯣꯁꯣꯐꯤꯁꯤꯡ ꯑꯃꯁꯨꯡ ꯔꯤꯂꯤꯖꯟ ꯕꯨꯛꯁꯤꯡ ꯌꯦꯡꯉꯨꯕꯗ ꯁꯥꯟꯇꯤꯁꯦ ꯑꯅꯤ ꯂꯩꯌꯦꯕ꯫ ꯑꯣꯝ ꯁꯥꯟꯇꯤ ꯍꯥꯏꯕ ꯑꯃ, ꯑꯥꯇꯃꯥ ꯁꯥꯟꯇꯤ ꯍꯥꯏꯕ ꯑꯃ꯫ ꯃꯣꯏꯁꯦ ꯑꯣꯝ ꯁꯥꯟꯇꯤ ꯅꯠꯇꯦꯕ꯫ ꯃꯣꯏꯅꯕꯨ ꯁꯥꯟꯇꯤ ꯄꯨꯔꯛꯑꯦ ꯍꯥꯏꯔꯗꯤ ꯃꯦꯅꯤ ꯃꯦꯅꯤ ꯑꯣꯀꯦꯖꯟꯁ ꯃꯃꯥꯡꯗꯁꯨ ꯌꯥꯝ ꯊꯣꯛꯈ꯭ꯔꯦ꯫ ꯑꯩꯈꯣꯏꯒꯤ ꯃꯅꯤꯄꯨꯔꯒꯤ ꯂꯨꯆꯤꯡ ꯄꯨꯔꯦꯜ ꯃꯥꯅꯅꯤꯌꯥ ꯁ꯭ꯔꯤ ꯕꯤꯔꯦꯟꯖꯤꯅꯁꯨ ꯍꯦꯛ ꯍꯥꯏꯕꯒ ꯀꯩꯅꯣꯝꯇ ꯊꯣꯛꯏ꯫ ꯑꯃꯤꯠ ꯁꯥꯍꯅ ꯍꯥꯏꯈꯤꯕꯒ ꯉꯔꯥꯡ ꯆꯍꯤ 9ꯒꯤ ꯑꯉꯥꯡ ꯑꯃ ꯀꯔꯤ ꯀꯔꯤꯅꯣ ꯊꯧꯗꯣꯛ ꯊꯣꯛꯑꯒ ꯐꯤꯖꯤꯀꯦꯜ ꯑꯦꯁꯣꯜꯠꯇ ꯅꯠꯇꯅ ꯁꯦꯛꯁꯨꯋꯦꯜ ꯑꯦꯁꯣꯜꯠ ꯇꯧꯕ ꯃꯥꯟꯕꯒꯤ ꯑꯩꯈꯣꯏ ꯃꯦꯗꯤꯌꯥꯗꯒꯤ ꯏꯟꯐꯣꯔꯃꯦꯁꯟ ꯂꯩꯖꯩ꯫ ꯆꯞ ꯆꯥꯕ ꯃꯤꯠꯅ ꯑꯃꯁꯨꯡ ꯅꯥꯀꯣꯡꯅ ꯇꯥꯕꯃꯛ ꯅꯠꯇ꯭ꯔꯒꯁꯨ ꯑꯗꯨꯒ ꯍꯥꯠꯇꯣꯛꯄꯤꯑꯕ꯫ ꯑꯃꯤꯠ ꯁꯥꯍꯖꯤꯅ ꯁꯥꯟꯇꯤ ꯄꯨꯔꯛꯅꯅꯕꯒꯤ ꯏꯅꯤꯁꯤꯌꯦꯁꯟ ꯂꯩꯔꯦ, ꯀꯨꯀꯤꯒ ꯃꯩꯇꯩꯒ ꯋꯥꯔꯤ ꯁꯥꯅꯕꯒꯤ ꯊꯧꯔꯥꯡ ꯄꯨꯝꯅꯃꯛ ꯂꯣꯏꯔꯦ ꯀ ꯍꯥꯏꯕꯒꯤ ꯇꯥꯟꯖꯥꯁꯤꯗ ꯆꯍꯤ 9 ꯈꯛꯇ ꯉꯥꯏꯔꯤꯕ ꯅꯨꯄꯤ ꯃꯆꯥ ꯑꯃ, ꯗꯦꯠ 2, ꯔꯤꯂꯤꯐ ꯀꯦꯝꯗ ꯑꯦꯁꯥꯏꯂꯝ ꯂꯧꯔꯒ ꯂꯩꯕ꯫ ꯐꯥꯜꯇꯨ ꯃꯥꯜꯇꯨ ꯀꯣꯏꯆꯠ ꯆꯠꯄ ꯅꯠꯇꯕ꯫ ꯑꯩꯅ ꯐꯥꯜꯇꯨ ꯃꯥꯜꯇꯨ ꯀꯣꯏꯆꯠ ꯆꯠꯄ ꯍꯥꯏꯕꯗꯤ ꯑꯩ ꯁꯤꯖꯤꯟꯅꯔꯤꯕ ꯋꯥꯍꯩꯁꯤꯃꯛꯇꯤ ꯐꯖꯗ꯭ꯔꯦ, ꯑꯗꯨꯕꯨ ꯑꯉꯥꯡ ꯑꯗꯣ ꯃꯃꯥ ꯃꯄꯥꯒꯤ ꯃꯅꯥꯛꯇ ꯄꯨꯟꯁꯤ ꯍꯤꯡꯅꯕ ꯔꯤꯂꯤꯐ ꯀꯦꯝꯇ ꯂꯩꯕ ꯑꯉꯥꯡꯅꯦꯕ꯫ ꯑꯗꯨꯐꯥꯎ ꯁꯛꯈꯪꯗꯕꯅ ꯀꯔꯤ ꯀꯔꯤꯅꯣ ꯊꯣꯛꯑꯦ ꯍꯥꯏꯕꯁꯦ ꯃꯣꯏꯅꯕꯨ ꯁꯥꯟꯇꯤ ꯍꯥꯏꯔꯒꯗꯤ ꯑꯥꯠꯃꯥ ꯁꯥꯟꯇꯤꯗ ꯑꯣꯏꯌꯦꯕ꯫ ꯗꯤꯌꯔꯐꯣꯔ, ꯍꯧꯖꯤꯛ ꯑꯃꯤꯠ ꯁꯥꯍꯖꯤꯅ ꯇꯥꯔꯤꯛ 21ꯔ ꯀꯩꯅꯣꯗ ꯍꯥꯏꯔꯤꯕ ꯄꯥꯔꯂꯥꯃꯦꯟꯇ ꯑꯃꯁꯨꯡ ꯍꯤꯟꯗꯨ ꯈꯕꯔꯗꯒ ꯏꯔꯛꯈꯤꯕꯁꯤꯡꯗꯨ ꯑꯩꯈꯣꯏ ꯄ꯭ꯔꯖꯥ ꯄꯨꯝꯅꯃꯛ ꯌꯦꯡꯕꯤꯔꯤꯕ, ꯇꯥꯕꯤꯔꯤꯕ ꯃꯅꯤꯄꯨꯔꯤ ꯚꯥꯔꯠ ꯄꯨꯝꯅꯃꯛ ꯆꯦꯛꯁꯤꯟꯕꯤꯌꯨ, ꯑꯥꯠꯃꯥ ꯁꯥꯟꯇꯤꯒꯤ ꯅꯥꯀꯟꯗꯒꯤ ꯂꯩꯊꯣꯛꯅꯅꯕ꯫ ꯁꯤꯅꯤꯀꯣ ꯑꯩꯒꯤ ꯗꯤꯁꯀꯁꯟꯁꯤꯗ ꯌꯥꯎꯔꯤꯁꯦ꯫ ꯑꯩ ꯐꯣꯔꯝ ꯑꯣꯐ ꯗꯤꯕꯦꯠꯇ ꯂꯥꯛꯆꯔꯣꯏ, ꯐꯣꯔꯝ ꯑꯣꯐ ꯗꯤꯁꯀꯁꯟꯗ ꯑꯣꯏꯅ ꯆꯪꯁꯤꯟꯖꯒꯦ꯫ ꯍꯣꯏ, ꯑꯣꯖꯥ꯫ ꯑꯗꯨꯅ ꯑꯩꯈꯣꯏ ꯃꯈꯣꯏꯒꯤ ꯀꯥꯡꯂꯨꯞꯁꯤꯅꯕꯨ ꯑꯩ ꯀꯣꯡꯒ꯭ꯔꯦꯁ ꯄꯥꯔꯇꯤꯒꯤ ꯁ꯭ꯄꯣꯛꯁꯃꯦꯟ ꯑꯣꯏꯅꯒꯤ ꯃꯤꯠꯌꯦꯡꯗꯒꯤ ꯃꯣꯏ ꯐꯠꯇꯕ ꯃꯤꯠꯌꯦꯡ ꯌꯦꯡꯕ ꯅꯠꯆꯗꯦꯀꯣ꯫ ꯊꯣꯛꯏꯕ ꯊꯧꯗꯣꯛꯇꯨ I am narrating in front of news cameras. ꯍꯥꯏꯗꯤ ꯊꯧꯗꯣꯛꯁꯤꯡꯁꯤꯅ ꯇꯥꯛꯏ, ꯃꯔꯝꯗꯤ ꯑꯩꯒꯤ ꯏꯊꯛ ꯊꯣꯡꯕ ꯔꯦꯁꯄꯦꯛꯇꯦꯠ ꯁꯦꯅꯤꯌꯔ ꯑꯦꯗꯚꯣꯀꯦꯠꯅ ꯃꯤꯅꯝꯕ ꯉꯥꯡꯕꯁꯤ ꯌꯥꯝ ꯍꯩꯕ, ꯑꯗꯨꯒ ꯑꯩꯒꯤ ꯃꯥꯏꯀꯩꯗꯒꯤꯅ ꯃꯈꯣꯏꯅꯕꯨ ꯍꯦꯛ ꯉꯥꯡꯉꯗꯤ ꯀ꯭ꯔꯤꯃꯤꯅꯦꯜ ꯅꯠꯇ꯭ꯔꯒ ꯏꯟꯁꯤꯗꯦꯟ, ꯊꯧꯗꯣꯛ ꯋꯥꯊꯣꯛ, ꯀꯥꯡꯇ꯭ꯔꯨꯛꯀꯤ ꯅꯠꯇ꯭ꯔꯒ ꯊꯥꯡ ꯇꯦꯟ ꯏ ꯅꯥꯏꯒꯤ ꯊꯧꯗꯣꯛ ꯍꯦꯛꯇ ꯊꯣꯛꯅꯕ ꯁꯥꯟꯇꯤꯁꯤꯗ ꯂꯥꯎꯕ꯫ ꯁꯥꯟꯇꯤꯒꯤ ꯄꯥꯎꯖꯦꯜ ꯄꯤꯔꯕꯅꯤ, ꯁꯥꯟꯇꯤ ꯂꯥꯛꯑꯦ ꯅꯠꯇ꯭ꯔꯒ ꯁꯥꯟꯇꯤꯒ ꯃꯔꯤ ꯂꯩꯅꯕ ꯍꯦꯛꯄꯨ ꯍꯥꯏꯔꯕꯗꯤ ꯃꯅꯤꯄꯨꯔꯗ ꯁꯣꯏꯗ꯭ꯔꯦ ꯑꯥꯠꯃꯥ ꯁꯥꯟꯇꯤ ꯍꯥꯏꯕ, ꯑꯣꯝ ꯁꯥꯟꯇꯤ ꯍꯥꯏꯕꯁꯤꯅ ꯏꯪꯅ ꯆꯤꯛꯅ ꯂꯩꯅꯅꯕꯒꯤꯗꯃꯛꯇ ꯍꯥꯏꯕ ꯁꯤꯖꯤꯟꯅꯕꯅꯦꯕ꯫ ꯑꯥꯠꯃꯥ ꯁꯥꯟꯇꯤ ꯑꯁꯤꯅ ꯇꯥꯃꯣ ꯃꯅꯤꯅꯁꯨ ꯑꯉꯥꯡ ꯑꯣꯏꯔꯤꯉꯩꯒꯤ ꯂꯥꯏꯔꯤꯛ ꯇꯝꯃꯤꯉꯩꯒꯤ ꯋꯥꯔꯤ ꯃꯇꯦꯛ ꯑꯗꯨꯃꯥꯏꯅ ꯇꯧꯗꯅ ꯑꯩꯁꯨ ꯋꯥꯍꯩ ꯑꯃꯇꯪ ꯄꯟꯁꯤꯟꯖꯍꯧꯒꯦ꯫ ꯑꯩꯈꯣꯏꯁꯨ ꯑꯉꯥꯡ ꯑꯣꯏꯔꯤꯉꯩꯗ ꯑꯥꯠꯃꯥ ꯁꯥꯟꯇꯤꯒꯤ ꯖꯣꯏ ꯖꯣꯏꯅ ꯐꯤꯔꯥꯟ ꯄꯥꯏꯔꯒ ꯁ꯭ꯀꯨꯜꯗ ꯀꯔꯤꯗ ꯄꯔꯦꯡ ꯄꯔꯦꯡꯒ ꯌꯥꯝ ꯌꯥꯝ ꯆꯠꯈꯤꯑꯕ ꯑꯩꯈꯣꯏ꯫ ꯑꯗꯨꯗꯒꯤ ꯑꯩꯈꯣꯏꯅ ꯈꯪꯖꯤꯜꯍꯧꯔꯤ ꯉꯁꯤ ꯐꯥꯎꯕ ꯑꯥꯠꯃꯥ ꯁꯥꯟꯇꯤꯒꯤ ꯖꯣꯏ ꯍꯥꯏꯕꯗꯤ ꯁꯤꯔꯤꯕ ꯃꯤꯗꯨꯒꯤ ꯑꯋꯥꯕ ꯐꯣꯡꯗꯣꯛꯄ, ꯏꯟ ꯇꯔꯝꯁ ꯑꯣꯐ ꯀꯣꯟꯗꯣꯂꯦꯟꯁꯀꯨꯝꯕꯒꯤ ꯃꯈꯜ ꯅꯠꯇ꯭ꯔꯒ ꯄ꯭ꯔꯣꯁꯦꯁꯟꯗꯨꯗ ꯅꯨꯡꯉꯥꯏꯇꯕ ꯐꯣꯡꯗꯣꯛꯄꯒꯤ ꯋꯥꯈꯜꯂꯣꯟ ꯇꯧꯋꯦꯕ꯫ ꯑꯗꯨꯅ ꯃꯥꯅꯅꯤꯌꯥ ꯑꯃꯤꯠ ꯁꯥꯍꯖꯤꯅ ꯃꯅꯤꯄꯨꯔꯗ ꯁꯥꯟꯇꯤ ꯍꯥꯏꯔꯤꯁꯦ ꯑꯩꯒꯤ ꯋꯥꯈꯜꯂꯣꯟ, ꯑꯩꯒꯤ ꯃꯤꯠꯌꯦꯡꯗꯗꯤ ꯑꯥꯇꯃꯥ ꯁꯥꯟꯇꯤꯒꯤ ꯄꯥꯎꯖꯦꯜꯅꯤ ꯄꯨꯔꯛꯏꯁꯦ꯫ ꯑꯗꯨ ꯑꯣꯏꯔꯗꯤ we the Manipuri Indian should be, ꯑꯩꯈꯣꯏ ꯌꯥꯝ ꯆꯦꯛ ꯇꯧꯅ, ꯌꯥꯝꯅ ꯀꯩꯅꯣ ꯑꯣꯏꯅ ꯏꯁꯥ ꯉꯥꯛꯊꯣꯛꯆꯅꯕ ꯂꯩꯕ ꯇꯥꯏ ꯍꯥꯏꯕꯁꯦ, my dear viewers, this is my message to all. ꯃꯔꯝ ꯑꯗꯨꯅ ꯑꯩꯈꯣꯏ ꯍꯧꯖꯤꯛ ꯃꯅꯤꯄꯨꯔꯗ ꯇꯪꯗꯨ ꯂꯩꯇꯥꯕ ꯄꯣꯔꯛꯂꯦ, ꯄꯣꯔꯛꯂꯦꯗꯤ ꯃꯣꯏꯅ ꯁꯨꯝ ꯍꯥꯏꯖꯕꯅꯦꯕ, ꯐꯤꯜꯗꯗꯤ ꯄꯣꯔꯛꯇꯦꯕ꯫ ꯑꯗꯨꯒ ꯑꯩ ꯑꯃꯈꯛꯇꯒ ꯄꯟꯖꯒꯦ꯫ ꯑꯩꯈꯣꯏꯅ ꯂꯥꯏꯔꯤꯛ ꯇꯝꯃꯛꯄꯗ ꯑꯥꯔꯠꯁ ꯍꯥꯏꯕ ꯑꯃꯒ ꯁꯥꯏꯟꯁ ꯍꯥꯏꯕ ꯑꯃꯒ ꯑꯅꯤꯈꯛꯀꯤ ꯚꯥꯞꯇ ꯂꯩ꯫ ꯑꯇꯣꯞꯄ many many subject, many many ꯑꯩꯈꯣꯏ ꯀꯩꯅꯣ ꯌꯥꯝ ꯂꯩꯖꯔꯝ, ꯗꯤꯁꯤꯄ꯭ꯂꯤꯟ ꯌꯥꯝ ꯂꯩꯔꯝꯒꯅꯤ꯫ ꯑꯗꯨꯕꯨ ꯁꯥꯏꯟꯁ ꯑꯦꯟ ꯑꯥꯔꯠꯁ ꯍꯥꯏꯕ ꯑꯅꯤꯁꯤ ꯈꯛꯇꯪꯗ ꯁꯨꯞꯆꯤꯟꯖꯔꯒ ꯑꯩ ꯅꯦꯔꯦꯁꯟ ꯑꯝꯇꯒ ꯇꯧꯖꯒꯦ꯫ ꯚꯥꯔꯇꯤꯌ ꯖꯅꯇꯥ ꯄꯥꯔꯇꯤꯁꯦ ꯑꯥꯔꯠꯁ ꯍꯥꯏꯕ ꯋꯥꯍꯩ ꯋꯥꯇꯥ ꯐꯖꯕ, ꯄꯥꯎꯖꯦꯜ ꯐꯖꯕ, ꯐꯤꯜꯗꯗꯤ ꯑꯣꯏꯊꯣꯛꯄ ꯌꯥꯔꯣꯏꯗꯕ ꯉꯥꯡꯕꯗꯗꯤ they are so advanced, ꯑꯁꯨꯛꯀꯤ ꯃꯇꯤꯛ ꯃꯣꯏ ꯊꯥꯛ ꯋꯥꯡꯈ꯭ꯔꯦ꯫ ꯁꯥꯏꯟꯁ ꯍꯥꯏꯕꯁꯤꯅ ꯊꯤꯑꯣꯔꯤꯗꯁꯨ ꯌꯥꯝ ꯐꯖꯕ, ꯑꯗꯨꯒ ꯄ꯭ꯔꯦꯛꯇꯤꯀꯦꯜꯗꯁꯨ ꯆꯞ ꯃꯥꯟꯅꯅ ꯊꯣꯛꯀꯗꯕ ꯊꯧꯗꯣꯛ꯫ ꯃꯅꯤꯄꯨꯔꯗ ꯁꯥꯟꯇꯤ ꯄꯨꯔꯛꯑꯦꯁꯦ ꯑꯥꯔꯠꯁꯀꯤ ꯋꯥꯍꯩ ꯋꯥꯇꯥꯅꯦꯕ꯫ ꯐꯤꯜꯗ ꯆꯠꯂꯨꯔꯒꯗꯤ ꯑꯣꯏꯊꯣꯛꯄꯗꯤ ꯏꯌꯥ ꯌꯥꯗꯕ꯫ ꯃꯤꯟꯁ, ꯀꯨꯀꯤꯒ ꯃꯩꯇꯩꯒ ꯎꯅꯕꯗ ꯆꯥꯏꯅꯔꯤꯕ, ꯑꯩꯈꯣꯏꯒꯤ ꯂꯝꯗ ꯆꯪꯉꯛꯄ ꯌꯥꯔꯣꯏ, ꯑꯩꯈꯣꯏꯒꯤ ꯂꯝꯗ ꯆꯪꯉꯛꯄ ꯌꯥꯔꯣꯏ, ꯍꯦꯛ ꯆꯪꯉꯛꯄꯒ ꯍꯥꯠꯀꯅꯤ꯫ ꯉꯔꯥꯡ ꯅꯍꯥꯟꯗꯁꯨ ꯑꯉꯥꯡ ꯑꯃ ꯀꯗꯥꯏꯗꯅꯣ ꯀꯩꯅꯣ ꯌꯥꯝ ꯇꯣꯏ ꯇꯣꯏꯅ ꯄꯟꯅꯕ ꯍꯥꯏꯕꯗꯕꯨ ꯌꯥꯝ ꯅꯨꯡꯉꯥꯏꯈꯤꯗ꯭ꯔꯕ, ꯃꯥꯅ ꯄꯥꯏꯔꯤꯕ ꯃꯣꯕꯥꯏꯜ ꯐꯣꯟꯗꯣ ꯑꯗꯨ ꯐꯪꯉꯤ ꯍꯥꯏꯌꯦꯕ꯫ ꯖꯧꯒ꯭ꯌꯥꯡ ꯇꯦꯛ ꯍꯥꯏꯁꯦ ꯑꯩꯈꯣꯏꯗꯤ ꯃꯃꯤꯡꯗꯣ ꯍꯟꯗꯛꯇ ꯇꯥꯕꯅꯤ, ꯃꯤꯍꯥꯠ ꯄꯨꯡ ꯍꯥꯏꯕ ꯑꯣꯏꯔ ꯃꯥꯜꯂꯦ ꯋꯥꯍꯩꯁꯤꯒꯤ ꯑꯥꯔꯊꯁꯦ꯫ ꯖꯧꯒ꯭ꯌꯥꯡ ꯇꯦꯛ ꯍꯥꯏꯕꯗꯤ ꯃꯤꯍꯥꯠ ꯄꯨꯡ꯫ ꯑꯗꯨꯒꯨꯝꯕ ꯖꯒꯥꯗꯒ ꯁꯤ ꯆꯪꯉꯛꯄꯗ ꯍꯦꯛꯇ ꯍꯥꯠꯄꯤ ꯈꯣꯠꯄꯤ, ꯍꯥꯠꯂꯝꯒꯅꯤ ꯍꯥꯏꯅ ꯆꯤꯡꯅꯔꯤꯗꯤ ꯃꯤꯗꯨ ꯀꯩꯁꯨ ꯑꯍꯥꯎ ꯑꯊꯨꯝ ꯄꯤꯖꯔꯒ ꯁꯨꯝ ꯊꯥꯛꯇꯅ ꯊꯝꯅꯕ ꯖꯒꯥ ꯂꯩꯇꯦꯕ꯫ ꯃꯔꯝꯗꯤ ꯊꯣꯛꯈ꯭ꯔꯤꯕ ꯊꯧꯗꯣꯛ ꯄꯨꯝꯅꯃꯛꯅ ꯑꯗꯨꯗꯕꯨ ꯆꯪꯈ꯭ꯔꯗꯤ ꯑꯥꯇꯃꯥ ꯁꯥꯟꯇꯤ ꯑꯗꯨ ꯑꯣꯏꯌꯦꯕ꯫ ꯑꯗꯨꯃꯥꯏꯅ ꯇꯧꯗꯅ ꯎꯅꯕ ꯌꯥꯗꯕ, ꯎꯅꯕꯗꯤ ꯂꯥꯏꯔꯅ ꯑꯩꯈꯣꯏꯒꯤ ꯂꯝꯒ ꯍꯥꯏꯗꯅ ꯂꯩꯔꯤꯕꯁꯤꯗ ꯈꯣꯡꯒꯨꯜꯐꯥꯎ ꯇꯥꯕ ꯌꯥꯗꯕ ꯑꯅꯤꯁꯤ ꯎꯅꯔꯒ ꯋꯥꯔꯤ ꯁꯥꯟꯅꯕ ꯌꯥꯗꯣꯔꯦ ꯒꯥꯏꯁꯦ ꯑꯩ ꯉꯁꯥꯏꯒꯤ ꯁꯥꯏꯟꯁꯀꯤ ꯁꯕꯖꯦꯛꯇ ꯄ꯭ꯔꯦꯛꯇꯤꯀꯦꯜ ꯂꯦꯕꯣꯔꯦꯇꯣꯔꯤꯗ ꯆꯪꯕꯗ ꯑꯣꯏꯊꯣꯛꯑꯣꯏꯗꯕ ꯄꯣꯠ ꯑꯃꯈꯛꯀꯁꯤ ꯌꯥꯝ ꯍꯦꯛ ꯍꯦꯛ ꯍꯥꯏꯌꯦꯕ꯫ ꯑꯗꯨꯅ ꯑꯩꯈꯣꯏꯅ ꯍꯧꯖꯤꯛ ꯌꯦꯡꯗꯣꯔꯤꯕ ꯃꯤꯠꯌꯦꯡꯗꯤ ꯁꯥꯟꯇꯤ ꯀꯔꯝꯍꯥꯏꯅ ꯄꯨꯔꯛꯀꯗꯒꯦ, ꯃꯅꯤꯄꯨꯔꯗ ꯇꯪꯗꯨ ꯂꯩꯇꯥꯕ ꯀꯔꯝꯍꯥꯏꯅ ꯄꯨꯔꯛꯀꯗꯒꯦ꯫ ꯉꯁꯥꯏ ꯁꯥꯟꯇꯤ ꯑꯅꯤꯗꯨꯒꯤ ꯋꯥ ꯅꯠꯇꯕꯗ ꯃꯩꯇꯩꯂꯣꯟꯒꯤ ꯇꯪꯗꯨ ꯂꯩꯇꯥꯅ ꯏꯪꯅ ꯆꯤꯛꯅ ꯂꯩꯅꯅꯕ ꯐꯤꯕꯝ ꯑꯁꯤꯗ ꯑꯃꯨꯛ ꯍꯟꯖꯤꯜꯂꯛꯅꯅꯕꯒꯤ ꯇꯧꯔꯛꯅꯕꯒꯤꯗꯃꯛꯇ ꯃꯦꯗꯤꯌꯥ ꯄꯦꯅꯦꯂꯤꯁ ꯃꯌꯥꯝ ꯑꯃꯅ ꯍꯥꯏꯈ꯭ꯔꯦꯕ꯫ ꯑꯍꯥꯟꯕꯗ ꯀꯥꯡꯇ꯭ꯔꯨꯛꯀꯤ ꯀꯨꯝꯍꯩꯁꯤ ꯀꯟꯇ꯭ꯔꯣꯜ ꯑꯝꯇ ꯇꯧꯈꯣ꯫ ꯏ ꯅꯥꯏ, ꯊꯥꯡ ꯇꯦꯟ, ꯅꯣꯡꯃꯩ ꯅꯨꯡꯃꯩ, ꯕꯣꯝ ꯇꯣꯞꯀꯤ ꯊꯕꯛꯁꯤ ꯑꯝꯇꯪ ꯍꯥꯟꯅ ꯑꯝꯇ ꯐꯥꯊꯈꯣꯕ꯫ ꯁꯤꯗꯤ ꯁꯨꯡꯐꯥ ꯐꯥꯊꯗꯦꯕ꯫ ꯍꯥꯏꯔꯒ ꯚꯥꯔꯠꯀꯤ ꯄ꯭ꯔꯁꯤꯗꯦꯟꯠꯀꯤ ꯔꯨꯜ ꯃꯅꯤꯄꯨꯔ ꯁ꯭ꯇꯦꯠꯇ ꯆꯂꯥꯏꯈ꯭ꯔꯦ꯫ ꯑꯗꯨꯗꯩꯗ ꯂꯥꯛꯈꯤꯕ ꯅꯣꯡꯃꯩꯁꯤꯡꯗꯨ ꯍꯥꯟꯅ ꯑꯝꯇꯪ ꯁꯔꯦꯟꯗꯔ ꯇꯧ ꯍꯥꯏꯌꯦꯕ꯫ ꯋꯥꯍꯩꯁꯤꯃꯛꯁꯨ ꯑꯩ ꯇꯥꯃꯣ ꯃꯅꯤꯒꯤ ꯂꯣꯟꯗꯥꯗ ꯁꯔꯦꯟꯗꯔ ꯍꯥꯏꯕ ꯅꯠꯇꯦ ꯀ ꯍꯥꯏꯕ ꯂꯣꯟꯗꯥꯁꯨ ꯌꯥꯝ ꯁꯤꯖꯤꯟꯅꯈ꯭ꯔꯦꯀꯣ꯫ I am not repeat, ꯑꯩ ꯍꯟꯖꯤꯟꯖꯔꯣꯏ꯫ ꯃꯔꯝꯗꯤ ꯏꯊꯛ ꯊꯣꯡꯕꯒꯤ ꯃꯇꯧ ꯇꯝꯃꯒ ꯉꯥꯡꯕꯗ ꯄꯛꯆꯗꯕ ꯑꯃꯁꯨꯡ ꯃꯌꯦꯛ ꯁꯦꯡꯍꯧꯗꯕꯒꯁꯨ ꯌꯥꯎꯒꯅꯦꯕ꯫ ꯑꯁꯦꯡꯕꯗꯤ ꯑꯩꯈꯣꯏꯅ ꯇꯥꯕ ꯄꯥꯎꯗ ꯀꯌꯥ ꯌꯥꯝ ꯆꯨꯝꯒꯦ ꯁꯤ, ꯅꯣꯡꯃꯩꯁꯦ ꯂꯥꯛꯄ ꯅꯠꯇꯦ, ꯄꯤꯊꯣꯛꯄꯅꯤ ꯍꯥꯏꯕ ꯑꯃꯁꯨ ꯇꯥꯏꯌꯦꯕ꯫ ꯐ꯭ꯔꯣꯝ ꯃꯦꯅꯤ ꯁꯣꯔꯁꯦꯁ꯫ ꯄꯨꯡ ꯑꯁꯨꯛꯇ ꯅꯣꯏ ꯇꯤꯝꯗꯨ ꯂꯥꯛꯀꯅꯤ, ꯅꯣꯏ ꯀꯩꯇ ꯅꯪ ꯅꯤꯡꯉꯥꯏ ꯇꯧꯅꯨꯀꯣ, ꯑꯗꯨꯝ ꯂꯧꯖꯈꯤꯁꯅꯨ ꯍꯥꯏꯕꯒꯤ ꯊꯤꯑꯣꯔꯤꯒꯁꯨ ꯑꯩꯈꯣꯏ ꯇꯥꯈꯤ꯫ ꯁꯣ ꯐꯥꯔ ꯀꯌꯥ ꯌꯥꯝꯅ ꯔꯤꯂꯥꯏꯕꯜ ꯑꯣꯏꯕ ꯑꯣꯏꯗꯕꯗꯨꯗꯤ ꯃꯁꯤꯗꯤ ꯇꯥꯕꯅꯤ, ꯍꯤꯌꯥꯔꯁꯦ ꯍꯥꯏꯕꯗꯨꯅꯤ꯫ ꯑꯩꯗꯤ ꯂꯣꯒꯤ ꯄ꯭ꯔꯦꯛꯇꯤꯁ ꯇꯧꯕ ꯃꯤꯅꯤꯅ ꯍꯤꯌꯥꯔꯁꯦ ꯏꯚꯤꯗꯦꯟꯁꯀꯁꯤꯗꯤ ꯈꯤꯇꯪ ꯊꯥꯞꯂꯞ ꯇꯧꯏ꯫ ꯁꯥꯔꯀꯝꯁꯇꯦꯟꯁꯤꯌꯦꯜ ꯏꯚꯤꯗꯦꯟꯁ ꯀꯥꯏꯗꯨꯅ ꯈꯤꯇꯪ ꯑꯃꯨꯛ ꯅꯛꯁꯤꯜꯂꯛꯏ꯫ ꯑꯩ ꯎꯀꯤꯜꯒꯤ ꯂꯣꯟꯗꯥ ꯈꯔ ꯆꯪꯈ꯭ꯔꯦ, ꯋꯥꯔꯧꯕ ꯌꯥꯗꯦ꯫ ꯑꯗꯨꯕꯨ ꯂꯧꯈꯠꯈꯤꯕ ꯁꯔꯀꯥꯔꯒꯤ ꯅꯣꯡꯃꯩ ꯄꯤꯊꯣꯛꯈꯤꯕꯕꯨ ꯍꯥꯏꯔꯁꯨ, ꯂꯥꯛꯈꯤꯕꯕꯨ ꯍꯥꯏꯔꯁꯨ, ꯃꯣꯏ ꯃꯄꯣꯠ ꯃꯔꯝꯗꯨ ꯂꯧꯈꯠꯅꯕ ꯄ꯭ꯔꯣꯖꯦꯛ ꯑꯣꯏꯅ ꯇꯧꯋꯦꯕ꯫ ꯑꯟꯑꯣꯊꯣꯔꯥꯏꯖ ꯑꯥꯔꯝ ꯆꯤꯡꯗꯗꯤ ꯑꯃꯠꯇ ꯇꯧꯈꯠꯇꯦ, ꯑꯃꯠꯇ ꯇꯧꯗꯦ, ꯑꯗꯥ ꯇꯧꯗꯦ ꯍꯥꯏꯕꯁꯦ ꯅꯨꯃꯤꯠ ꯈꯨꯗꯤꯡꯒꯤ ꯑꯩꯈꯣꯏꯅ ꯂꯣꯀꯦꯜ ꯄꯦꯄꯔ ꯑꯃꯁꯨꯡ ꯃꯦꯗꯤꯌꯥ ꯏꯂꯦꯛꯇ꯭ꯔꯣꯅꯤꯛꯁꯇ ꯃꯤꯠꯃꯛꯅ ꯍꯦꯛ ꯎꯕ, ꯅꯥꯀꯣꯡꯃꯛꯅ ꯇꯁꯦꯡ ꯇꯁꯦꯡꯅ ꯇꯥꯕꯗ ꯃꯅꯤꯄꯨꯔꯒꯤ ꯚꯦꯂꯤꯗꯒꯤꯗꯤ ꯂꯣꯏ ꯂꯧꯈꯠꯂꯤ꯫ ꯃꯁꯥꯅꯕꯨ ꯈꯪꯅ ꯂꯣꯏ ꯄꯤꯊꯣꯛꯈ꯭ꯔꯦ, ꯑꯩꯈꯣꯏ ꯈꯨꯠꯂꯥꯏ ꯄꯥꯏꯔꯔꯣꯏ꯫ ꯃꯤꯒꯤꯗꯤ ꯄꯥꯏꯔꯤꯑꯕ꯫ ꯑꯗꯣ ꯄꯥꯏꯔꯤꯕꯁꯤꯡꯗ ꯅꯣꯡ ꯅꯤꯅꯤꯁꯤꯗꯗꯤ ꯑꯣꯄꯔꯦꯁꯟꯗ ꯅꯣꯡꯃꯩ ꯈꯔ ꯐꯥꯔꯦ, ꯐꯥꯔꯦꯒ ꯍꯥꯏꯌꯦꯕ꯫ ꯅꯍꯥꯟꯋꯥꯏ ꯃꯣꯔꯦꯗ DSP ꯑꯃ ꯍꯥꯠꯄꯗ ꯁꯤꯖꯤꯟꯅꯈꯤꯕꯗꯨ ꯌꯥꯝꯅ ꯑꯦꯗꯚꯥꯟꯁ ꯑꯣꯏꯕ ꯁ꯭ꯅꯥꯏꯄꯔ ꯀꯥ ꯍꯥꯏꯕ꯭ꯔꯥ ꯀꯩꯅꯣ ꯈꯨꯠꯂꯥꯏ ꯁꯤꯖꯤꯟꯅꯩ ꯀꯥ ꯍꯥꯏꯌꯦꯕ꯫ ꯑꯗꯨꯒꯨꯝꯕ ꯃꯈꯜꯒꯤ ꯈꯨꯠꯂꯥꯏ ꯐꯥꯏꯗꯤ ꯇꯥꯗꯦꯕ ꯆꯤꯡꯗꯩ ꯐꯥꯔꯤꯁꯦ꯫ ꯁꯦꯝꯗꯣꯛꯑꯕ ꯁꯥꯗꯣꯛꯑꯕ ꯄꯥꯏꯞ ꯒꯟ ꯍꯥꯏꯕꯒꯨꯝꯕ꯫ ꯃꯣꯏꯁꯨ ꯑꯃꯟ ꯑꯀꯥꯏ ꯌꯥꯝ ꯂꯩꯕꯖꯥꯠꯅꯦꯕ, ꯁꯦꯀꯦꯟ ꯋꯥꯔꯜ ꯋꯥꯔꯗꯒ ꯂꯩꯍꯧꯕ ꯆꯤꯡꯗ꯫ ꯃꯗꯨꯒꯨꯝꯕꯁꯤꯡꯗꯨꯗꯤ ꯄꯪꯐꯥꯗ ꯐꯥꯏꯒ ꯍꯥꯏꯕꯁꯨ ꯇꯥꯏ꯫ ꯄꯨꯝꯅꯃꯛꯁꯤꯡꯁꯤ ꯑꯩꯅ ꯌꯥꯝ ꯁꯥꯡꯅ ꯅꯦꯔꯦꯁꯟ ꯇꯧꯖꯕ ꯗꯤꯁꯀꯁꯟ ꯑꯁꯤꯗ ꯌꯥꯎꯖꯔꯤꯕꯗꯤ, ꯂꯩꯉꯥꯛꯂꯣꯟ ꯑꯣꯏꯔꯤꯕ ꯑꯩꯈꯣꯏꯒꯤ ꯃꯅꯤꯄꯨꯔ ꯑꯃꯁꯨꯡ ꯚꯥꯔꯠꯀꯤ ꯚꯥꯔꯇꯤꯌ ꯖꯅꯇꯥ ꯄꯥꯔꯇꯤꯒꯤ ꯂꯨꯆꯤꯡ ꯄꯨꯔꯦꯜ ꯑꯃꯁꯨꯡ ꯃꯣꯏꯒꯤ ꯄꯣꯂꯤꯇꯤꯁꯤꯌꯥꯟꯁꯤꯡꯁꯤ ꯑꯣꯏꯗꯕ ꯉꯥꯡꯕꯗ ꯑꯃꯗꯤ ꯇꯣꯄꯤꯛ ꯗꯥꯏꯚꯔꯠ ꯇꯧꯕꯗ ꯑꯃꯗꯤ ꯑꯂꯦ ꯖꯥꯂꯦ ꯇꯧꯔꯒ ꯀꯔꯤꯅꯣ ꯊꯧꯗꯣꯛ ꯑꯃ, ꯋꯥꯊꯣꯛ ꯑꯃꯁꯦ ꯅꯥꯅ ꯇꯥꯗꯕ, ꯃꯤꯠꯅ ꯎꯁꯟꯅꯗꯕꯒꯤ ꯀꯦꯔꯦꯛꯇꯔꯁꯦ ꯌꯥꯝ ꯃꯄꯨꯡ ꯐꯥꯅ ꯃꯣꯏꯗꯗꯤ ꯑꯦꯛꯁꯄꯥꯔꯠꯅꯤ꯫ ꯃꯁꯤꯗꯩꯁꯤꯗ ꯑꯩꯈꯣꯏ ꯎꯔꯨꯕ ꯑꯩꯈꯣꯏꯅ ꯚꯦꯔꯤ ꯁꯦꯝꯐꯨꯜ ꯍꯥꯏꯅꯤꯡꯉꯦꯕ꯫ ꯃꯁꯤꯅꯤꯀꯣ ꯑꯩꯈꯣꯏꯅ ꯌꯥꯝ ꯅꯨꯡꯉꯥꯏꯖꯗꯣꯏꯁꯤ꯫ ꯃꯁꯤ ꯌꯥꯝꯅ ꯇꯥꯕꯗꯗꯤ ꯅꯨꯡꯉꯥꯏꯇꯕ, ꯑꯀꯥꯝꯄꯦꯠꯀꯤ ꯋꯥꯍꯩ ꯋꯥꯇꯥ ꯎꯕ, ꯀꯅꯥꯒꯨꯝꯕꯁꯤꯡꯅ ꯅꯦꯆꯔꯦꯜ ꯀꯣꯜ ꯂꯥꯛꯄꯗ ꯎꯄꯥꯏ ꯂꯩꯇꯗꯅ ꯇꯧꯕꯁꯦ, ꯌꯦꯡꯅꯤꯡ ꯌꯦꯡꯒꯦꯁꯤꯅ ꯃꯣꯏꯅ ꯑꯌꯦꯡꯕꯅ ꯃꯥ ꯏꯀꯥꯏꯖꯖꯅꯤ ꯍꯥꯏꯕꯗꯣ, ꯑꯗꯨꯒꯤ ꯚꯥꯞꯇ ꯑꯩꯅ ꯉꯥꯡꯉꯤꯁꯤ ꯀꯅꯥꯒꯨꯝꯕ ꯑꯇꯥꯕꯁꯤꯅ ꯃꯣꯏꯒꯤ ꯀꯣꯡꯒ꯭ꯔꯦꯁꯀꯤ ꯍꯧꯅꯕꯤ ꯃꯤ ꯆꯩꯕ, ꯑꯩ ꯆꯩꯕ ꯅꯠꯆꯗꯦ, ꯁꯤꯗꯤ ꯗꯤꯁꯀꯁꯟꯗ ꯌꯥꯎꯕ ꯋꯥꯍꯩꯅꯤ꯫ ꯆꯩꯅꯤꯡꯉꯥꯏꯒꯤ ꯃꯆꯥꯛꯇꯤ ꯚꯥꯔꯤꯗ ꯂꯩ꯫ ꯑꯩꯅ ꯆꯩꯔꯒꯗꯤ ꯃꯣꯏꯁꯤ ꯂꯧꯈꯠꯄ ꯌꯥꯗꯕ ꯃꯈꯩ ꯆꯩꯕ ꯉꯝꯕ ꯅꯤꯄꯥꯅꯤ ꯍꯥꯏꯕꯁꯤꯁꯨ, I am sorry, ꯑꯗꯨꯋꯥꯏꯐꯥꯎꯀꯤ ꯑꯦꯔꯤꯌꯥꯗꯗꯤ ꯑꯩ ꯆꯪꯁꯤꯟꯖꯔꯣꯏ꯫ ꯃꯥꯏ ꯗꯤꯌꯥꯔ ꯚ꯭ꯌꯨꯋꯔꯁ, ꯑꯩꯒꯤ ꯋꯥꯍꯩ ꯋꯥꯇꯥꯗ ꯈꯤꯇꯪ ꯂꯩꯁꯤꯡ ꯂꯩꯊꯣꯟ, ꯍꯥꯏꯕꯗꯤ ꯁꯅꯥ ꯀꯣꯅꯨꯡ ꯌꯧꯕ ꯌꯥꯗꯕꯒꯤ ꯋꯥꯍꯩ ꯀꯌꯥ ꯌꯥꯎꯔꯝꯃꯒꯁꯨ, that's a very sorry. ꯑꯩ apologize to the my viewer. ꯑꯩ ꯑꯍꯥꯟꯕꯒꯤ ꯔꯥꯎꯟꯁꯦ ꯁ꯭ꯋꯥꯏꯗ ꯁꯨꯝ ꯂꯣꯏꯁꯤꯟꯖꯒꯦ꯫ ꯌꯥꯝ ꯅꯨꯡꯉꯥꯏꯖꯩ, ꯑꯣꯖꯥ꯫ ꯑꯣꯖꯥ, ꯃꯈꯥ ꯇꯥꯔꯛꯄꯗ ꯑꯩꯈꯣꯏꯒꯤ ꯑꯣꯖꯥ ꯇꯣꯝꯆꯥꯗ, ꯑꯩꯈꯣꯏ ꯊꯦꯡꯅꯁꯨ ꯌꯧꯕꯤꯔꯛꯈ꯭ꯔꯦ, ꯑꯣꯖꯥ ꯇꯣꯝꯆꯥꯗ ꯂꯥꯛꯆꯒꯦ꯫ ꯑꯣꯖꯥ, ꯑꯩꯈꯣꯏꯒꯤ ꯄꯥꯕꯨꯡ ꯃꯅꯤꯅ ꯊꯝꯕꯤꯈ꯭ꯔꯤꯕ ꯋꯥꯐꯝ ꯑꯃꯗꯤ ꯑꯣꯖꯥ ꯁ꯭ꯌꯥꯝꯆꯔꯟꯅ ꯊꯝꯕꯤꯈ꯭ꯔꯤꯕ ꯋꯥꯐꯝꯁꯤꯡꯁꯤ ꯀꯃꯥꯏꯅ ꯌꯦꯡꯕ ꯌꯥꯏ? ꯍꯧꯖꯤꯛ ꯇꯁꯦꯡꯅ ꯍꯧꯖꯤꯛ ꯑꯩꯈꯣꯏꯒꯤ ꯅꯍꯥꯟ ꯀꯩꯅꯣ ꯇꯧꯔꯤꯁꯦ, ꯌꯨꯅꯤꯌꯟ ꯍꯣꯝ ꯃꯤꯅꯤꯁꯇ꯭ꯔꯤꯅ ꯍꯥꯏꯈ꯭ꯔꯤꯁꯦ ꯃꯥꯔꯆꯀꯤ ꯇꯥꯡ 21, 2025ꯇꯅꯤ꯫ ꯍꯣꯏ꯫ ꯃꯥꯅ ꯍꯥꯏꯔꯤꯁꯤ, "Peace prevail in Manipur, dialogue between the two communities has been initiated" ꯍꯥꯏꯕꯅꯤ꯫ ꯑꯗꯨꯒ ꯑꯇꯣꯞꯄ ꯑꯃ ꯃꯥꯅ ꯍꯥꯏꯁꯤ ꯀꯩꯅꯣꯗ, ꯃꯥꯅ he would give a detailed Response on the situation in Manipur when he tables the proclamation of the President rule next week ꯍꯥꯏꯕ꯫ ꯁꯤ ꯃꯇꯥꯡꯁꯤꯗ ꯍꯧꯖꯤꯛ ꯃꯥꯅ ꯑꯩꯈꯣꯏꯒꯤ ꯑꯣꯅꯔꯦꯕꯜ ꯑꯃꯤꯠ ꯁꯥꯍꯅ ꯍꯥꯏꯔꯤꯕ Manipur is peaceful dialogue between ꯑꯁꯤ ꯀꯣ has been initiated ꯍꯥꯏꯕꯁꯦ, ꯃꯅꯤꯄꯨꯔ ꯄꯤꯁꯐꯨꯜ ꯑꯣꯏ ꯍꯥꯏꯕꯁꯤꯗꯤ ꯇꯁꯦꯡꯅ ꯍꯥꯏꯇꯥꯔꯒꯗꯤ ꯃꯁꯤ ꯑꯣꯏꯗ꯭ꯔꯦꯅ ꯂꯧꯕ ꯇꯥꯏ꯫ ꯃꯔꯝꯗꯤ ꯀꯩꯒꯤꯅꯣ ꯍꯥꯏꯕꯗ, ꯍꯣꯏ, ꯇꯝꯄꯥꯛꯀꯤ ꯑꯣꯏꯅꯗꯤ ꯔꯤꯂꯦꯇꯤꯚꯂꯤ ꯑꯣꯏꯈ꯭ꯔꯦ꯫ ꯑꯩꯈꯣꯏ ꯇꯝꯄꯥꯛꯀꯤ ꯅꯣꯡꯃꯩ ꯃꯌꯥꯝ ꯄꯤꯈꯠꯈ꯭ꯔꯦ, ꯇꯝꯄꯥꯛꯀ ꯑꯗꯒꯤ ꯀꯩꯅꯣꯒꯤꯁꯦ ꯀꯨꯀꯤꯁꯤꯡꯒ ꯄꯦꯔꯤꯐꯦꯔꯤꯗ ꯅꯣꯡꯃꯩ ꯀꯥꯞꯅꯕꯗꯤ ꯂꯩꯇ꯭ꯔꯦ꯫ ꯑꯗꯨꯕꯨ ꯅꯦꯁꯅꯦꯜ ꯍꯥꯏꯋꯦ ꯍꯥꯡꯗꯣꯛꯄ ꯃꯇꯝꯗ ꯃꯣꯏꯅ ꯍꯧꯖꯤꯛ ꯊꯤꯡꯗꯅ ꯑꯩꯈꯣꯏ ꯆꯠꯄ ꯌꯥꯍꯟꯗ꯭ꯔꯤꯕ, ꯑꯗꯩ ꯉꯁꯤꯃꯛ ꯑꯩꯈꯣꯏꯒꯤ ꯇꯥꯝꯅꯤꯅ ꯍꯥꯏꯔꯤꯕ ꯁꯨꯄ꯭ꯔꯤꯝ ꯀꯣꯔꯠꯇꯒꯤ ꯊꯥꯔꯛꯑꯕ ꯐꯥꯎꯗꯁꯨꯀꯣ, ꯃꯣꯏꯅ ꯑꯩꯈꯣꯏꯔꯣꯝꯒꯤ ꯀꯝꯃꯨꯅꯤꯇꯤꯒꯤ ꯖꯖꯗꯤ ꯆꯪꯕ ꯌꯥꯔꯣꯏ ꯀꯥꯏꯅ ꯄꯣꯠ ꯊꯣꯛꯂꯛꯏꯁꯦ, ꯃꯁꯤ ꯇꯁꯦꯡꯅ ꯍꯥꯏꯇꯥꯔꯒꯗꯤ ꯃꯁꯤ ꯑꯩꯗꯤ ꯃꯁꯤ ꯄꯤꯁꯀꯤ ꯈꯨꯗꯝꯅꯤ ꯍꯥꯏꯅ ꯑꯩ ꯂꯧꯖꯗꯦ꯫ ꯑꯗꯨꯅ ꯍꯧꯖꯤꯛ ꯂꯧꯗꯦ꯫ ꯑꯗꯒꯤ ꯑꯇꯣꯞꯄ ꯑꯃꯅ ꯃꯥꯅ dialogue initiated, has been initiated ꯍꯥꯏꯕꯗꯤ ꯋꯥꯔꯤ ꯁꯥꯟꯅꯕꯒꯤ ꯈꯣꯡꯊꯥꯡ ꯂꯧꯈꯠꯈ꯭ꯔꯦ ꯍꯥꯏꯕꯅꯤꯀꯣ꯫ ꯃꯁꯤꯁꯨ ꯑꯩꯈꯣꯏ ꯍꯧꯖꯤꯛ ꯑꯩꯅ ꯁꯨꯝ ꯎꯕ ꯃꯇꯝꯗ ꯈꯨꯗꯝ ꯆꯥꯡꯗꯝ ꯑꯣꯏꯅꯗꯤ ꯑꯩ ꯎꯗ꯭ꯔꯦꯅ ꯈꯜꯂꯤ꯫ ꯍꯧꯖꯤꯛ ꯁꯨꯃꯥꯏꯅ ꯇꯧꯗꯅ ꯑꯩꯈꯣꯏꯒꯤ ꯁꯤꯒ ꯁꯤꯒ ꯋꯥꯔꯤ ꯁꯥꯟꯅꯅꯤ, ꯑꯗꯨ ꯑꯗꯨ ꯇꯧꯅꯅꯤ, ꯑꯗꯥ ꯇꯧꯅꯅꯤ ꯍꯥꯏꯕꯒꯤ ꯄꯣꯠꯇꯤ ꯂꯩꯇꯦ꯫ ꯑꯗꯨꯒ ꯇꯧꯕꯇꯕꯨ ꯃꯥꯅꯕꯨꯗꯤ ꯗꯤꯇꯦꯜ ꯔꯤꯄꯣꯔꯠꯇꯣ ꯃꯊꯪꯒꯤ ꯍꯞꯇꯥ ꯂꯥꯛꯏꯕ ꯍꯌꯦꯡ ꯍꯪꯆꯤꯠꯇꯩ ꯍꯧꯒꯗꯧꯔꯤꯕ ꯍꯞꯇꯥꯁꯤꯗ ꯄ꯭ꯔꯁꯤꯗꯦꯟ ꯔꯨꯜ ꯁꯥꯡꯗꯣꯛꯄꯒꯤ ꯃꯇꯥꯡꯗ ꯃꯥꯅ ꯍꯦꯟꯅ ꯀꯨꯞꯅ ꯄꯤꯒꯦꯅ ꯍꯥꯏꯀꯣ, ꯑꯗꯨꯕꯨꯗꯤ ꯉꯥꯏꯕ ꯇꯥꯏ꯫ ꯑꯗꯨꯒ ꯍꯧꯖꯤꯛ ꯑꯩꯈꯣꯏꯅ ꯉꯁꯥꯏꯒꯤ ꯑꯩꯈꯣꯏꯅ ꯁꯤꯒꯤ ꯃꯇꯥꯡꯁꯤꯗ ꯑꯩꯈꯣꯏꯅ ꯍꯥꯏꯅꯤꯡꯕꯗꯤ ꯉꯁꯥꯏꯒꯤꯀꯣ, ꯃꯇꯝꯗꯨꯗ ꯑꯩꯈꯣꯏꯒꯤ ꯀꯩꯅꯣꯅ ꯒꯣꯔꯃꯦꯟ, PRꯒꯤ ꯒꯣꯔꯃꯦꯟꯅ ꯅꯣꯇꯤꯁ ꯊꯣꯛꯄ ꯃꯇꯝꯗ, ꯃꯇꯝ ꯑꯩꯈꯣꯏ ꯒꯣꯔꯃꯦꯟꯅ ꯄꯤꯔꯤꯕ ꯃꯇꯝꯁꯤꯗ ꯑꯩꯈꯣꯏ ꯅꯣꯡꯃꯩꯁꯦ ꯄꯤꯈꯠꯂꯣ, ꯄꯤꯈꯠꯂꯛꯇ꯭ꯔꯒꯗꯤ ꯑꯀꯟꯕ ꯑꯦꯛꯁꯟ ꯇꯧꯒꯅꯤ ꯍꯥꯏꯕꯅꯤ꯫ ꯃꯁꯤ ꯑꯦꯛꯁꯟ ꯇꯧꯕ ꯎꯗꯦ꯫ ꯑꯗꯣ ꯃꯁꯤ ꯇꯧꯐꯝ ꯊꯣꯛꯏ ꯁꯤꯃ꯫ ꯑꯗꯩ ꯑꯇꯣꯞꯄ ꯑꯃꯅ ꯑꯃ ꯑꯩꯈꯣꯏꯒꯤ ꯍꯧꯖꯤꯛꯀꯤ ꯂꯩꯔꯤꯕ ꯉꯁꯥꯏꯒꯤ ꯑꯩꯈꯣꯏꯒꯤ NCO free movement ꯍꯥꯏꯕꯅꯤ꯫ ꯐ꯭ꯔꯤ ꯃꯨꯚꯃꯦꯟꯁꯦ ꯑꯍꯥꯟꯕ ꯇꯥꯡ 8ꯒꯤꯗ ꯇꯧꯔꯨꯔꯦ꯫ ꯑꯗ ꯑꯩꯈꯣꯏꯅ ꯀꯔꯤ ꯊꯣꯛꯈ꯭ꯔꯒꯦ ꯑꯗꯨ ꯈꯪꯉꯦ꯫ ꯑꯗꯣ ꯍꯧꯖꯤꯛ ꯃꯈꯥ ꯇꯥꯅ NCO ꯇꯧꯕ ꯑꯃ ꯆꯪꯉꯦ ꯍꯥꯏꯕ꯫ ꯉꯁꯥꯏꯒꯤ ꯑꯗꯨꯒ ꯃꯗꯨ ꯇꯧꯗꯕꯤꯗ ꯑꯩꯈꯣꯏ ꯁꯨꯃꯥꯏꯅ ꯇꯧꯗꯅ ꯃꯅꯤꯄꯨꯔꯗ ꯔꯤꯂꯦꯇꯤꯚꯂꯤ, ꯃꯅꯤꯄꯨꯔꯗ ꯄꯤꯁ ꯂꯥꯛꯈ꯭ꯔꯦ꯫ ꯑꯗꯨꯅ ꯃꯁꯤ ꯑꯩꯈꯣꯏꯒꯤ ꯋꯥꯔꯤ ꯁꯥꯟꯅꯕꯁꯨ ꯍꯧꯈ꯭ꯔꯦ꯫ ꯁꯤꯒꯤ ꯇꯥꯟꯖꯥꯁꯤꯗ ꯑꯃꯨꯛ ꯑꯥꯔꯃꯤ ꯀꯥꯡꯕꯨꯅꯗꯤ ꯑꯃꯨꯛ ꯑꯩꯈꯣꯏꯗ ꯑꯃꯨꯛ ꯑꯁꯨꯕꯥꯠ ꯊꯝꯃꯣ ꯑꯃꯨꯛ ꯍꯥꯏꯖꯤꯜꯂꯛꯏꯅꯦꯕ ꯇꯝꯄꯥꯛꯇ꯫ ꯑꯗꯨꯅꯗꯤ ꯃꯁꯤꯒꯤ ꯄꯣꯠꯁꯤ, ꯍꯣꯏ, ꯑꯃꯔꯣꯝꯗ ꯍꯥꯏꯔꯒꯗꯤ ꯀꯩꯅꯣꯁꯦ ꯑꯃꯤꯠ ꯁꯥꯍꯅ ꯃꯅꯤꯄꯨꯔꯗ ꯄꯤꯁ ꯂꯩꯔꯦ ꯍꯥꯏꯔꯒꯗꯤ ꯑꯁ꯭ꯋꯥꯏꯗꯗꯤ ꯍꯥꯡꯗꯣꯛꯐꯝꯗꯤ ꯊꯣꯛꯇ꯭ꯔꯦ꯫ ꯑꯗꯨꯒ ꯇꯧꯕꯇꯕꯨ ꯄꯤꯁ ꯂꯩꯔꯤꯕ ꯄꯣꯠꯁꯤꯗꯤ ꯑꯩꯅ ꯉꯁꯥꯏ ꯍꯥꯏꯖꯕ ꯑꯗꯨꯃꯥꯏꯅ ꯚꯦꯂꯤꯒꯤ ꯑꯦꯔꯤꯌꯥꯗꯗꯤ ꯑꯩꯈꯣꯏ ꯂꯩ ꯍꯥꯏꯕ ꯌꯥꯗꯦ꯫ ꯑꯗꯨꯒ ꯉꯁꯥꯏꯒꯤ ꯆꯤꯡꯒꯤꯗꯗꯤ ꯀꯃꯥꯏꯅ ꯇꯧꯒꯦ ꯍꯥꯏꯕ ꯃꯇꯝꯗ, ꯀꯨꯀꯤꯁꯤꯡꯅ ꯃꯤꯇꯩꯗ ꯈꯨꯠ ꯊꯥꯔꯝꯕꯗꯒꯤ ꯍꯦꯟꯗꯣꯛꯇꯅ ꯉꯁꯥꯏꯒꯤ ꯍꯧꯖꯤꯛ ꯑꯩꯈꯣꯏꯒꯤ ꯀꯩꯅꯣꯅ ꯍꯥꯏꯕꯤꯔꯤꯗꯨꯅꯤ, ꯑꯩꯈꯣꯏꯒꯤ ꯕ꯭ꯔꯗꯔ ꯁꯥꯅꯧꯅ ꯍꯥꯏꯕꯤꯔꯤꯗꯨꯅꯦꯕ꯫ ꯉꯁꯥꯏꯒꯤ ꯃꯣꯏ ꯉꯔꯥꯡ ꯃꯤ ꯁꯤꯈ꯭ꯔꯤꯗꯨꯅꯦꯕꯀꯣ, ꯑꯉꯥꯡ ꯁꯤꯔꯦ꯫ ꯑꯗꯨꯒꯤ ꯃꯃꯥꯡꯗꯁꯨ ꯉꯁꯥꯏꯒꯤꯀꯣ ꯍꯧꯖꯤꯛ ꯃꯣꯏ ꯅꯨꯄꯤ ꯑꯃ ꯑꯩꯈꯣꯏꯒꯤ ꯚꯤꯗꯤꯑꯣꯗꯗꯤ ꯌꯥꯝ ꯊꯤꯅ ꯐꯨꯕ ꯑꯣꯏꯅ ꯎꯏ, ꯃꯗꯨ ꯁꯤ ꯅꯠꯇ꯭ꯔ ꯁꯤꯗꯦ ꯍꯥꯏꯕꯒꯤ ꯄꯣꯠ ꯑꯃ ꯂꯩ꯫ ꯃꯁꯤꯃ ꯃꯁꯤ ꯑꯩꯈꯣꯏ ꯈꯪꯗ꯭ꯔꯤꯕꯀꯣ꯫ ꯑꯗꯨꯕꯨ ꯉꯁꯤ ꯆꯠꯂꯨꯔꯤꯕ ꯇꯤꯝꯗꯨꯅ ꯀꯔꯤ ꯔꯤꯄꯣꯔꯠ ꯄꯤꯔꯛꯀꯗꯧꯕꯅꯣ, ꯃꯣꯏꯅ ꯀꯔꯤ ꯎꯔꯛꯄꯅꯣ ꯍꯥꯏꯕꯗꯨꯗꯤ ꯑꯩꯈꯣꯏ ꯈꯪꯗ꯭ꯔꯤ꯫ ꯉꯁꯥꯏꯒꯤ ꯑꯩꯈꯣꯏꯒꯤ ꯔꯤꯂꯤꯐ ꯌꯦꯟꯕ ꯆꯠꯂꯨꯕꯗ ꯇꯧꯔꯛꯏꯕ ꯄꯣꯠꯀꯣ ꯑꯗꯨꯃ꯫ ꯑꯗꯨꯅ ꯃꯁꯤꯒꯤ ꯄꯣꯠ ꯃꯌꯥꯝꯁꯤ ꯁꯨꯝ ꯌꯦꯡꯉꯒ ꯉꯁꯥꯏꯒꯤꯀꯣ ꯇꯁꯦꯡꯅ ꯑꯩꯈꯣꯏꯒꯤ ꯀꯩꯅꯣꯗ ꯉꯁꯥꯏꯒꯤ ꯑꯃ ꯇꯥꯃꯤꯅ ꯉꯁꯥꯏ ꯍꯥꯏꯕꯤꯈꯤꯕ ꯑꯩꯈꯣꯏꯒꯤ ꯀꯩꯅꯣꯒꯤ ꯕꯣꯗꯤ ꯑꯃꯅ, ꯎꯀꯤꯜꯒꯤ ꯕꯣꯗꯤ ꯑꯃꯅ ꯆꯪꯉꯛꯀꯅꯨ ꯀ ꯍꯥꯏꯕꯁꯦ, ꯈ꯭ꯋꯥꯏ ꯉꯛꯄꯁꯤ ꯀꯩꯅꯣꯗ ꯃꯈꯣꯏꯒꯤ ꯌꯥꯝ ꯀꯟꯅ ꯂꯥꯟ ꯍꯧꯔꯤꯕ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯅꯦꯕ ꯍꯥꯏꯔꯤꯕ ꯀꯥꯡꯕꯨꯁꯤꯡꯁꯤꯗꯒꯤꯗꯤ ꯆꯦ ꯊꯣꯛꯄꯗꯤ ꯑꯩꯗꯤ ꯎꯗꯦ, ꯊꯦꯡꯅꯗꯦ꯫ ꯁꯨꯃꯥꯏꯅ ꯇꯧꯗꯅ ITLF ꯅꯠꯇ꯭ꯔꯒ ꯀꯣꯇꯨꯅ ꯁꯤ ꯆꯪꯍꯜꯂꯛꯀꯅꯤ ꯍꯥꯏꯕꯁꯨ ꯎꯗꯦ꯫ ꯑꯗꯨꯕꯨ ꯑꯗꯨ ꯅꯠꯇꯕꯗ ꯑꯩꯈꯣꯏ ꯄ꯭ꯔꯣꯐꯦꯁꯟꯗ ꯂꯩꯅꯕꯀꯣ, ꯑꯩꯈꯣꯏꯒꯤ ꯕꯣꯗꯤ ꯑꯃꯅꯒ ꯑꯗꯨꯃꯥꯏꯅ ꯇꯧꯔꯛꯄꯗꯨꯅꯗꯤ ꯑꯩꯈꯣꯏ ꯀꯔꯤꯅꯣ ꯅꯍꯥꯟꯈꯩ ꯆꯨꯔꯆꯥꯟꯄꯨꯔꯗ ꯇꯧꯔꯝꯃꯤꯁꯤꯗꯤ ꯃꯣꯏꯅ ꯏꯟꯁꯇꯤꯒꯦꯠ ꯇꯧꯔꯕ ꯖꯥꯠꯂꯥ? ꯃꯈꯣꯏꯅ ꯂꯔꯅꯦꯠꯅꯦ ꯍꯥꯏꯔꯒ ꯃꯌꯥꯝꯗꯣ ꯐꯥꯊꯕꯒꯤ ꯃꯍꯨꯠꯇ ꯃꯈꯣꯏꯅ ꯑꯣꯏꯅ ꯏꯟꯁꯤꯜꯂꯕ꯭ꯔꯥ ꯍꯥꯏꯕꯒꯤ ꯄꯣꯠꯁꯤꯗ ꯑꯩꯈꯣꯏ ꯍꯧꯖꯤꯛ ꯁꯣꯏꯗꯅ ꯄꯣꯠꯀꯣ ꯈꯔ ꯑꯦꯛꯁꯟ ꯈꯔꯗꯤ ꯁꯣꯏꯗꯅ ꯂꯥꯛꯅꯅꯤ꯫ ꯃꯔꯝꯗꯤ ꯀꯩꯅꯣꯗ ꯑꯩꯈꯣꯏꯁꯨ ꯁ꯭ꯇꯦꯇꯨꯇꯔꯤ ꯕꯣꯗꯤ, ꯑꯩꯈꯣꯏꯕꯨ ꯂꯣꯏꯅꯃꯛ ꯀꯟꯇ꯭ꯔꯣꯜ ꯇꯧꯕ ꯕꯣꯗꯤ ꯑꯃ ꯂꯩꯔꯤꯕꯀꯣ꯫ ꯑꯗꯣ ꯃꯁꯤꯒꯤ ꯄꯣꯠꯁꯤꯃ ꯂꯩ꯫ ꯑꯗꯨꯒ ꯍꯧꯖꯤꯛꯀꯤ ꯂꯩꯔꯤꯕ ꯑꯃꯤꯠ ꯁꯥꯍꯅ ꯐ꯭ꯂꯣꯔꯗ ꯊꯝꯈꯤꯕ ꯄꯣꯠꯇꯨꯃꯗꯤ ꯀꯔꯤꯒꯨꯝꯕ ꯄꯤꯁ ꯂꯩꯔꯦ ꯍꯥꯏꯕꯁꯤꯃꯗꯤ ꯑꯩꯗꯤ ꯃꯗꯨ ꯀꯣ, ꯑꯩꯈꯣꯏ ꯀꯩꯅꯣꯁꯦ ꯖꯒꯥ ꯖꯒꯥꯗ ꯇꯧꯔꯒ, ꯌꯥꯝ ꯁꯝꯅ ꯍꯥꯏꯔꯕꯗ ꯑꯩꯈꯣꯏ ꯎꯈ꯭ꯔꯨꯜꯗ ꯄꯤꯁ ꯂꯩ, ꯀꯅꯥꯝꯇ ꯀꯩꯝ ꯌꯦꯠꯂꯣꯏ꯫ ꯁꯦꯅꯥꯄꯇꯤ ꯄꯤꯁ ꯂꯩ, ꯀꯅꯥꯝꯇ ꯀꯩꯝ ꯌꯦꯠꯂꯣꯏ, ꯅꯠꯇ꯭ꯔꯥ? ꯑꯗꯨꯃꯥꯏꯅ ꯇꯧꯗꯅ ꯉꯁꯥꯏꯒꯤ ꯑꯩꯈꯣꯏꯒꯤ ꯃꯅꯤꯄꯨꯔ ꯑꯦꯖ ꯑꯦ ꯍꯣꯜ ꯑꯣꯏꯅ ꯍꯥꯏꯔꯛꯄ ꯇꯥꯔꯒꯗꯤ ꯍꯧꯖꯤꯛ ꯂꯩꯗꯤ ꯂꯩꯇ꯭ꯔꯤ꯫ ꯂꯩꯇ꯭ꯔꯦꯗꯤ ꯀꯩꯒꯤꯅꯣꯗ ꯍꯧꯖꯤꯛ ꯑꯩꯈꯣꯏꯒꯤ ꯃꯤꯇꯩꯗ ꯑꯣꯟꯁꯤꯜꯂꯝꯕꯒꯤ ꯃꯍꯨꯠꯇ ꯃꯣꯏ ꯃꯁꯦꯟ ꯑꯃꯨꯛ ꯑꯣꯟꯁꯤꯟꯅꯔꯛꯄꯒꯤ ꯄꯣꯠ ꯑꯃꯈꯛ ꯂꯥꯛꯏꯕꯀꯣ꯫ ꯑꯗꯨꯅꯗꯤ ꯃꯁꯤꯃ ꯑꯩꯈꯣꯏ ꯀꯩꯅꯣ ꯌꯦꯡꯕ ꯇꯥꯏ꯫ ꯑꯗꯨꯒ ꯀꯩꯅꯣꯁꯤꯗ ꯑꯇꯣꯞꯄ ꯑꯩꯈꯣꯏꯒꯤ ꯀꯩꯅꯣꯁꯦ ꯄꯤꯁ ꯄꯨꯔꯛꯅꯕ ꯗꯥꯏꯂꯣꯒ ꯏꯅꯤꯁꯤꯌꯦꯠ ꯇꯧꯈ꯭ꯔꯦ ꯀꯥꯏ ꯍꯥꯏꯕꯗꯨꯗꯤ ꯉꯁꯥꯏꯒꯤ ꯃꯗꯨꯗꯤ ꯈꯨꯗꯝ ꯆꯥꯡꯗꯝ ꯌꯥꯎꯅ ꯉꯁꯥꯏꯒꯤ ꯃꯊꯪꯒꯤ ꯀꯩꯅꯣꯁꯤꯗ ꯍꯞꯇꯥ ꯆꯌꯣꯜꯗ ꯑꯩꯈꯣꯏꯒꯤ ꯍꯧꯖꯤꯛꯀꯤ PR ꯈꯟꯅꯕ ꯃꯇꯝꯗꯀꯣ ꯃꯥꯅ ꯍꯦꯟꯅ ꯄꯨꯊꯣꯛꯀꯅꯤ ꯍꯥꯏꯗꯅ ꯃꯗꯨꯗ ꯄꯨꯊꯣꯛꯐꯝ ꯊꯣꯛꯏ꯫ ꯑꯗꯨ ꯀꯔꯤꯒꯨꯝꯕ ꯃꯗꯨꯗ ꯄꯨꯊꯣꯛꯇ ꯇꯥꯔꯒꯗꯤ ꯑꯩꯈꯣꯏꯁꯦ ꯃꯣꯏꯒꯤꯁꯨ ꯄꯥꯔꯂꯥꯃꯦꯟꯇꯗꯤ ꯑꯣꯏꯗꯕ ꯉꯥꯡꯕꯗꯤ ꯌꯥꯗꯦ, ꯃꯣꯏꯒꯤ ꯄ꯭ꯔꯤꯚꯤꯂꯦꯖ ꯁꯣꯛꯄ ꯍꯥꯏꯗꯅ ꯑꯃ ꯂꯩ꯫ ꯑꯗꯨ ꯑꯣꯏ ꯇꯥꯔꯒꯗꯤ ꯑꯗꯨꯒꯤ ꯄꯣꯠꯇꯨ ꯑꯗꯨꯃꯥꯏꯅ ꯊꯣꯛꯆꯔꯛꯀꯅꯤ꯫ ꯑꯗꯨꯅ ꯇꯧꯕꯇꯕꯨ ꯍꯧꯖꯤꯛꯀꯤ ꯇꯥꯟꯖꯥꯁꯤꯗ ꯑꯩꯈꯣꯏꯅ ꯌꯥꯝ ꯄꯥꯝꯖꯕꯗꯤ ꯀꯔꯤꯅꯣ ꯍꯥꯏꯕ ꯃꯇꯝꯗ, ꯒꯣꯔꯃꯦꯟꯅ ꯐꯦꯜ ꯑꯣꯏꯔꯦ ꯍꯥꯏꯗꯅ PR ꯊꯝꯈ꯭ꯔꯦ꯫ PR ꯊꯝꯈ꯭ꯔꯕ ꯃꯇꯨꯡꯗ ꯑꯐꯕ ꯑꯣꯔꯗꯔ ꯃꯌꯥꯝ ꯊꯣꯛꯈ꯭ꯔꯦ꯫ ꯑꯣꯔꯗꯔꯁꯤꯡꯁꯦ ꯍꯧꯖꯤꯛ ꯑꯦꯟꯐꯣꯔꯁ ꯇꯧꯕ ꯑꯃ ꯆꯪꯉꯦ꯫ ꯑꯍꯥꯟꯕꯗ ꯇꯥꯡ 6ꯀꯤ ꯄꯨꯡ 4 ꯑꯣꯏꯔ ꯃꯥꯜꯂꯦꯀꯣ, ꯇꯝꯅꯤꯀꯣ? ꯅꯨꯡꯊꯤꯜꯒꯤ ꯄꯨꯡ 4 ꯐꯥꯎꯕꯗ ꯈꯨꯠꯂꯥꯏ ꯊꯤꯡꯒꯠꯂꯣ ꯍꯥꯏꯕ꯫ ꯊꯤꯡꯒꯠꯂꯛꯇꯕꯁꯤꯡꯗꯨꯒꯤ ꯃꯊꯛꯇ ꯑꯀꯟꯕ ꯑꯦꯛꯁꯟ ꯂꯧꯕꯤꯔꯣ꯫ ꯑꯦꯟꯁꯤꯌꯣꯔ ꯐ꯭ꯔꯤ ꯃꯨꯚꯃꯦꯟ ꯍꯥꯏꯕꯗꯣ ꯑꯗꯨ ꯇꯧꯕꯤꯔꯣ ꯀꯣ꯫ ꯑꯦꯟꯁꯤꯌꯣꯔ ꯇꯧꯕꯤꯔꯣ ꯇꯥꯡ 8ꯗꯒꯤꯗꯤ꯫ ꯍꯧꯖꯤꯛꯁꯨ ꯃꯈꯥ ꯇꯥꯅ ꯆꯠꯊꯕꯤꯌꯨ꯫ ꯑꯇꯣꯞꯄ ꯑꯃꯅ ꯑꯃꯤꯠ ꯁꯥꯍꯅ ꯍꯥꯏꯈꯤꯕ ꯃꯇꯝꯗ ꯁꯨ ꯌꯥꯎꯔꯝꯕꯁꯤꯡꯗꯣ ꯁꯨꯒꯤ ꯀꯦꯝꯗ ꯍꯟꯖꯤꯜꯍꯜꯂꯨ, ꯑꯗꯨꯒꯤ ꯆꯦ ꯊꯣꯛꯑꯣ ꯍꯥꯏꯕ ꯑꯃ ꯂꯩꯈꯤꯕꯀꯣ꯫ ꯃꯗꯨ ꯍꯧꯖꯤꯛꯐꯥꯎ ꯊꯣꯛꯇ꯭ꯔꯤꯕ꯫ ꯃꯗꯨ ꯊꯣꯛꯄꯤꯌꯨ ꯍꯥꯏꯕ ꯑꯃ ꯆꯪꯉꯦꯕꯀꯣ꯫ ꯁꯨꯃꯥꯏꯅ ꯇꯧꯗꯅ ꯁꯨꯗ ꯂꯩꯔꯤꯕ ꯃꯌꯥꯝꯗꯣ, ꯁꯨ ꯌꯥꯎꯔꯤꯕ ꯁꯨꯒꯤ ꯀꯦꯗꯔ ꯃꯌꯥꯝꯁꯦ ꯁꯨꯒꯤ ꯀꯦꯝꯗ ꯍꯟꯖꯤꯜꯂꯣ, ꯑꯩꯈꯣꯏ ꯆꯦꯛ ꯇꯧꯕ ꯂꯥꯛꯑꯅꯤ, ꯃꯗꯨꯗ ꯂꯩꯔꯝꯗꯕ ꯁꯨꯡꯌꯥ ꯌꯥꯔꯣꯏ ꯍꯥꯏꯕꯁꯦ, ꯃꯗꯨꯒꯤ ꯆꯦ ꯊꯣꯛꯄ ꯑꯃ ꯃꯊꯧ ꯇꯥꯏ꯫ ꯑꯗꯨꯒ ꯁꯤꯅꯦꯃꯥ ꯃꯇꯦꯛ ꯑꯃ ꯀꯥꯞꯄꯝꯃꯒ ꯀꯣ, ꯉꯁꯥꯏꯒꯤ ꯃꯄꯨꯡ ꯀꯥꯞꯇꯕꯗꯨꯗꯤ ꯃꯗꯨꯗꯤ ꯑꯩꯈꯣꯏ ꯐꯠꯇꯕ ꯂꯩꯌꯦꯕꯀꯣ꯫ ꯑꯗꯨꯅ ꯑꯃ ꯈꯪꯗꯦ, ꯑꯃ ꯈꯪꯗꯦ, ꯍꯧꯖꯤꯛꯇꯤ PR ꯍꯥꯏꯕꯁꯤ ꯂꯩꯈ꯭ꯔꯕꯅꯤ ꯀꯣ꯫ PR ꯍꯥꯏꯕꯁꯤ ꯂꯩꯈ꯭ꯔꯕꯅꯤꯅ, ꯀꯩꯅꯣꯁꯦ ꯍꯧꯖꯤꯛ ꯄ꯭ꯔꯁꯤꯗꯦꯟꯒꯤ ꯔꯨꯜꯅꯤ ꯂꯩꯔꯤꯁꯦ꯫ ꯑꯗꯨꯅ ꯃꯁꯤꯗꯤ ꯀꯩꯅꯣ, ꯔꯨꯜ ꯑꯣꯐ ꯂꯣꯁꯦ ꯃꯅꯤꯄꯨꯔꯗ ꯆꯞ ꯆꯥꯅ ꯆꯠꯍꯟꯕ ꯃꯇꯝ ꯍꯥꯏꯗꯣ ꯑꯣꯏꯔꯦ꯫ ꯁꯤꯗꯩꯁꯤꯗ ꯆꯠꯇ ꯇꯥꯔꯒꯗꯤ ꯑꯩꯈꯣꯏ ꯃꯅꯤꯄꯨꯔꯁꯤ ꯀꯔꯤ ꯊꯣꯛꯀꯗꯒꯦ ꯍꯥꯏꯕ ꯑꯩꯈꯣꯏ ꯍꯥꯏꯕ ꯉꯝꯗꯦꯕꯀꯣ꯫ ꯑꯗꯨꯅ ꯑꯩ ꯃꯁꯤ ꯑꯍꯥꯟꯕꯒꯤ ꯔꯥꯎꯟꯗ ꯑꯩ ꯃꯗꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯑꯣꯖꯥꯅꯁꯨ ꯐꯖꯔꯕ, ꯑꯩꯈꯣꯏꯒꯤ ꯑꯣꯖꯥ ꯄꯨꯝꯅꯃꯛꯅ ꯑꯩꯈꯣꯏꯒꯤ ꯐꯥꯔꯁ ꯔꯥꯎꯟꯁꯤꯒꯤ ꯑꯣꯏꯅꯗꯤ ꯐꯖꯕ ꯑꯩꯈꯣꯏꯒꯤ ꯁꯥꯟꯇꯤ ꯑꯣꯏꯔꯦ ꯍꯥꯏꯔꯤꯕ ꯋꯥꯐꯝꯁꯤ ꯈꯤꯇꯪ ꯈꯟꯊꯅꯤꯡꯉꯥꯏ ꯑꯣꯏꯕ ꯋꯥꯐꯝ ꯑꯃꯅꯤ ꯍꯥꯏꯅ ꯊꯝꯕꯤꯔꯤ꯫ ꯑꯗꯨꯒ ꯑꯩꯈꯣꯏ ꯑꯅꯤꯁꯨꯕ ꯔꯥꯎꯟꯒꯤ ꯑꯣꯏꯅ ꯂꯥꯛꯆꯕꯗ, ꯁꯤꯁꯨ ꯑꯩꯈꯣꯏ ꯑꯍꯥꯟꯕꯗ ꯄꯥꯕꯨꯡꯗꯒꯤ ꯂꯥꯛꯆꯒꯦ꯫ ꯑꯩꯈꯣꯏꯒꯤ ꯋꯥꯔꯤ ꯁꯥꯟꯅꯕ ꯑꯁꯤꯅ ꯏꯔꯥꯡ ꯃꯇꯝꯗ ꯊꯣꯛꯈꯤꯕ ꯑꯩꯈꯣꯏꯒꯤ ꯈꯨꯟ ꯉꯥꯛꯄꯁꯤꯡꯗ ꯑꯩꯈꯣꯏꯒꯤ ꯄꯥꯜꯂꯤꯕ ꯑꯦꯛꯁꯤꯡ ꯑꯁꯤ ꯏꯔꯥꯡꯁꯤꯒ ꯃꯔꯤ ꯂꯩꯅꯅ ꯃꯩꯇꯩꯁꯤꯡꯒꯤ ꯑꯩꯈꯣꯏꯒꯤ ꯃꯤꯡ ꯗꯥꯏꯔꯦꯛ ꯑꯣꯏꯅ ꯑꯩꯈꯣꯏꯒꯤ ꯂꯨꯞ ꯑꯣꯏꯅ ꯄꯜꯂꯕꯗ ꯑꯔꯥꯝꯕꯥꯏ ꯇꯦꯡꯒꯣꯜꯒꯨꯝꯕ ꯑꯩꯈꯣꯏꯒꯤ ꯈꯨꯟ ꯉꯥꯛꯄ ꯃꯌꯥꯝ ꯑꯃ ꯊꯣꯛꯂꯛꯈꯤꯕꯁꯤꯡ ꯑꯁꯤ ꯑꯩꯈꯣꯏ ꯇꯣꯉꯥꯟ ꯇꯣꯉꯥꯟꯕ ꯑꯦꯛ ꯃꯌꯥꯝ ꯑꯃ ꯄꯥꯟꯁꯤꯜꯂꯀꯥꯟꯗ ꯐꯥꯖꯤꯟꯕ ꯃꯌꯥꯝ ꯑꯃ ꯇꯧꯔꯤ꯫ ꯑꯗꯨ ꯁꯤꯒꯨꯝꯕꯁꯤꯡ ꯑꯁꯤ ꯑꯩꯈꯣꯏꯒꯤ ꯁꯥꯟꯇꯤꯒꯤ ꯋꯥꯔꯤ ꯁꯥꯟꯅꯔꯛꯄ ꯃꯇꯝꯗ ꯃꯈꯣꯏꯗ ꯄꯥꯜꯂꯤꯕ ꯀꯦꯁꯁꯤꯡ ꯑꯁꯤ ꯑꯩꯈꯣꯏ ꯍꯟꯗꯣꯛꯄ ꯌꯥꯒꯗꯧꯔꯤꯕ꯭ꯔꯥ, ꯃꯈꯣꯏꯁꯤ ꯀꯔꯤ ꯐꯤꯕꯝ ꯑꯣꯏꯔꯛꯄ ꯌꯥꯏ ꯍꯥꯏꯕꯗꯨ ꯑꯗꯨ ꯀꯃꯥꯏꯅ ꯌꯦꯡꯕꯤꯕ? ꯍꯣꯏ꯫ ꯑꯁꯤꯒꯤ ꯃꯃꯥꯡꯗꯅꯦ, ꯑꯩꯅ ꯇꯥꯕꯗ ꯑꯣꯟꯅꯕꯅ ꯉꯁꯥꯏ ꯁꯥꯃꯆꯔꯟꯅ ꯍꯥꯏꯕꯗꯨꯗ ꯋꯥꯍꯩ ꯑꯃ ꯑꯣꯟꯅꯕ ꯑꯃ ꯑꯣꯏꯅ ꯆꯠꯈ꯭ꯔꯦ꯫ ꯍꯥꯏꯕꯤꯌꯨ꯫ ꯔꯦꯁꯄꯦꯛꯇꯦꯠ ꯁꯥꯔ ꯏꯌꯥꯝꯕ ꯈꯦꯇ꯭ꯔꯤꯃꯅꯤꯒꯨꯝꯅ ꯃꯤꯅꯝꯕ ꯉꯥꯡꯕ ꯍꯥꯏꯅ ꯍꯥꯏꯕꯗꯨꯗ ꯃꯥ ꯍꯥꯏꯅꯤꯡꯉꯤꯗꯤ ꯑꯃꯤꯠ ꯁꯥꯍꯒꯤ ꯀꯔꯤ ꯀꯔꯤꯒꯤꯗꯤ ꯑꯣꯏꯔꯝꯒꯅꯤ꯫ ꯑꯗ ꯃꯤꯅꯝꯕ ꯉꯥꯡꯕꯁꯦ ꯑꯩꯒꯤ ꯚꯥꯞ ꯑꯣꯏꯅ, ꯑꯗꯨꯅ ꯑꯩꯅ ꯄꯞ ꯄꯞ ꯏꯁꯤꯜꯍꯧꯔꯤꯁꯦ꯫ ꯑꯩ ꯈꯨꯗꯛꯇ ꯍꯥꯏꯍꯧꯒꯦ ꯇꯧꯕꯨ ꯑꯩꯒꯤ ꯇꯥꯟꯗ ꯍꯥꯏꯔꯒ ꯅꯠꯇꯦ, ꯃꯥꯅ ꯑꯩꯕꯨ ꯕꯦꯕꯥꯔ ꯇꯧꯕꯅꯤ, ꯑꯩꯕꯨ ꯍꯨꯟꯕ ꯅꯠꯇꯦ, ꯋꯥꯍꯩꯗꯨ ꯆꯤꯊꯕ ꯑꯣꯏꯔꯝꯃꯅꯦꯕ꯫ ꯁꯅꯥꯔꯩ ꯕꯨꯀꯦ ꯈꯥꯏꯗꯦꯝꯃꯅꯤ ꯒꯨꯟꯅ ꯃꯤꯅꯤꯝ ꯑꯉꯥꯡꯕ ꯍꯥꯏꯕꯗꯨꯗꯤ ꯑꯩꯅ ꯃꯃꯥꯡꯗ ꯑꯉꯥꯡ ꯁꯟꯖꯦꯅ ꯍꯥꯏꯒꯤ ꯄ꯭ꯔꯃꯥꯟ ꯇꯧꯋꯤꯗꯅ, ꯑꯗꯨꯒꯨꯝꯕ ꯃꯤꯅꯤꯝ ꯑꯉꯥꯡꯉꯤꯕꯁꯤꯡꯗꯨꯗ ꯃꯥꯅ ꯍꯥꯏꯔꯤꯕ ꯑꯗꯨꯒꯨꯝꯅ ꯀꯥꯏꯅ ꯍꯥꯏꯕ ꯑꯣꯏꯔꯝꯒꯅꯤ꯫ ꯑꯩꯗꯤ ꯐꯠꯇꯅ ꯂꯧꯗꯦ꯫ ꯑꯗ ꯑꯗꯨꯝ ꯀꯃꯦꯟ ꯇꯧꯔꯛꯄꯗ ꯑꯩꯕꯨ ꯃꯤꯅꯤꯝ ꯑꯉꯥꯡꯕ ꯍꯥꯏꯅ ꯑꯣꯏꯅ ꯑꯩꯁꯨ ꯈꯜꯂꯦꯕ, ꯍꯩꯁ, ꯑꯩ ꯑꯣꯏꯅ ꯂꯧꯈ꯭ꯔꯅꯤꯁꯦ꯫ ꯃꯥꯅꯗꯤ ꯑꯩꯉꯣꯟꯗ ꯑꯩꯁꯦ ꯃꯤꯅꯤꯝ ꯑꯉꯥꯡꯉꯦꯅ ꯍꯥꯏꯔꯣꯏꯕ꯫ ꯑꯗ ꯁ꯭ꯂꯤꯞ ꯑꯣꯐ ꯇꯪ, ꯃꯈꯥ ꯇꯥꯒꯗꯕꯗꯣ ꯑꯃꯤꯠ ꯁꯥꯍꯒꯤ ꯇꯧꯔꯤꯕ ꯑꯁꯤꯅ ꯏꯌꯥꯝꯕꯅ ꯍꯥꯏꯈꯤꯕꯒꯨꯝꯅ ꯍꯥꯏꯅ ꯍꯥꯏꯔꯛꯀꯦ ꯇꯧꯕꯅꯤ ꯍꯥꯏꯕ ꯑꯣꯏꯒꯅꯤ ꯍꯥꯏꯗꯅ ꯑꯩ ꯁꯨꯃꯥꯏꯅ ꯚ꯭ꯌꯨꯋꯔꯁꯤꯡꯗꯁꯨ ꯁꯦꯡꯗꯣꯛꯆꯒꯦ꯫ ꯐꯠꯇꯕ ꯀꯩꯅꯣ ꯅꯠꯇꯦ꯫ ꯅꯪ ꯍꯧꯖꯤꯛ ꯂꯥꯛꯏꯕ ꯄꯣꯏꯟꯗꯨꯗ, ꯆꯨꯝꯃꯤ꯫ ꯑꯩꯈꯣꯏꯅ ꯈꯨꯠꯂꯥꯏ ꯄꯥꯏꯔꯒ ꯈꯨꯟ ꯉꯥꯛꯎꯔꯤꯕꯁꯦ, ꯑꯩꯈꯣꯏꯗꯤ ꯖꯦꯅꯔꯦꯜꯂꯤ ꯇꯝꯄꯥꯛꯇ ꯂꯩꯕ ꯃꯩꯇꯩ ꯍꯥꯏꯕ ꯋꯥꯍꯩꯁꯦ ꯑꯩꯗꯤ ꯍꯥꯏꯅꯤꯡꯗꯕꯅꯤ꯫ ꯑꯩꯈꯣꯏ ꯄꯨꯝꯅꯃꯛ ꯃꯅꯤꯄꯨꯔꯤꯅꯤ꯫ ꯃꯅꯤꯄꯨꯔꯤ ꯃꯅꯨꯡꯗ ꯃꯅꯤꯄꯨꯔꯤ ꯃꯩꯇꯩ, ꯃꯅꯤꯄꯨꯔꯤ ꯇꯥꯡꯈꯨꯜ, ꯃꯅꯤꯄꯨꯔꯤ ꯀꯕꯨꯏ, ꯃꯅꯤꯄꯨꯔ ꯃꯥꯔ, ꯃꯅꯤꯄꯨꯔ ꯄꯥꯏꯇꯦ, ꯃꯅꯤꯄꯨꯔ ꯖꯧ, ꯃꯅꯤꯄꯨꯔ ꯒꯥꯡꯇꯦ, ꯃꯅꯤꯄꯨꯔ ꯃꯩꯇꯩ ꯄꯥꯉꯜ ꯍꯥꯏꯅ ꯁꯣꯝꯗ ꯄꯨꯂꯞ ꯆꯠꯀꯗꯕꯅꯦꯕ꯫ ꯃꯅꯤꯄꯨꯔꯤ ꯅꯦꯄꯥꯂꯤ, ꯃꯅꯤꯄꯨꯔꯤ ꯒꯣꯔꯈꯥꯂꯤ ꯍꯥꯏꯅ ꯆꯠꯂꯒꯗꯤ ꯑꯩꯈꯣꯏ ꯀꯟꯅꯤꯡꯉꯥꯏ ꯂꯩꯕ꯭ꯔꯥꯗꯣ? ꯖꯥꯇꯤ 35꯫ ꯃꯣꯏ ꯃꯣꯏꯒꯤ ꯄꯨꯂꯞ ꯑꯗꯨꯗ ꯄꯨꯟꯁꯤꯟꯕ ꯖꯥꯇꯤ 13 ꯃꯔꯤ ꯑꯃ ꯅꯥꯒꯥꯅꯤ ꯍꯥꯏꯗꯅ ꯀꯩꯅꯣꯗꯤ ꯃꯣꯏꯒꯤ ꯅꯣꯃꯦꯟꯀ꯭ꯂꯦꯆꯔ ꯑꯣꯏꯊꯣꯛꯈ꯭ꯔꯦ꯫ ꯍꯣꯏ꯫ ꯑꯣꯐꯤꯁꯤꯌꯦꯜꯃꯛ ꯅꯠꯇ꯭ꯔꯁꯨ꯫ ꯑꯗꯒꯤ ꯀꯨꯀꯤ ꯍꯥꯏꯗꯅ ꯃꯣꯏ 13, ꯃꯔꯤ ꯃꯉꯥ ꯑꯃ ꯑꯣꯏꯊꯣꯛꯈ꯭ꯔꯦ꯫ ꯄꯥꯉꯜꯒ ꯃꯩꯇꯩꯒ ꯑꯅꯤꯁꯤ ꯇꯣꯉꯥꯟꯅ ꯂꯩꯔꯦ꯫ ꯑꯗꯨꯅ ꯁꯨꯃꯥꯏꯅ ꯂꯩꯔꯤꯕꯁꯤꯗ, ꯁꯤꯒꯤ ꯅꯣꯃꯦꯟꯀ꯭ꯂꯦꯆꯔ ꯑꯁꯤꯗ ꯑꯁꯤꯒꯨꯝꯕꯒꯤ ꯑꯀꯥꯏꯕ, ꯑꯄꯟꯕ, ꯑꯆꯧꯕ ꯀꯝꯃꯨꯅꯤꯇꯤ ꯑꯃꯕꯨ ꯀꯝꯃꯨꯅꯤꯇꯤ ꯃꯆꯥ ꯃꯆꯥ ꯈꯔꯅ ꯄꯨꯟꯁꯤꯜꯂꯒ ꯁꯦꯝꯕ, ꯑꯗꯨꯅ ꯑꯗꯨꯁꯨ ꯂꯣꯏꯅꯃꯛꯅ ꯅꯠꯇꯕ, ꯂꯝꯍꯦꯟ ꯇꯨꯍꯦꯟꯕ ꯈꯔꯅ ꯆꯠꯊꯔꯛꯄ ꯄꯣꯠ ꯑꯁꯤꯗ ꯁꯔꯀꯥꯔ ꯂꯩꯔꯤꯕꯅꯤꯅ ꯂꯤꯁꯇꯨꯗ ꯁ꯭ꯇꯦꯠ ꯒꯚꯔꯟꯃꯦꯟꯠꯀꯤ ꯄꯥꯋꯔꯁꯤ ꯁꯣꯚꯔꯦꯟ ꯄꯥꯋꯔꯅꯦꯕ꯫ ꯃꯥꯒꯤ ꯖꯨꯔꯤꯁꯗꯤꯛꯁꯟꯗꯨꯒꯤ ꯃꯅꯨꯡꯗꯅꯤꯀꯣ꯫ ꯁꯣꯚꯔꯦꯟ ꯑꯁꯤ ꯁꯣꯚꯔꯦꯟ ꯀꯟꯇ꯭ꯔꯤ ꯑꯃ ꯑꯣꯏꯕꯗꯨꯒꯤ ꯅꯠꯇꯕ, ꯁꯨꯄ꯭ꯔꯤꯝ ꯀꯣꯔꯠꯅ ꯍꯥꯏꯕꯗ ꯂꯤꯁꯇꯨꯗ ꯌꯥꯎꯔꯤꯕ ꯁ꯭ꯇꯦꯠꯀꯤ ꯐꯪꯁꯟꯁꯦ ꯃꯁꯤ ꯁ꯭ꯇꯦꯠ ꯒꯚꯔꯟꯃꯦꯟꯠꯀꯤ ꯁꯣꯚꯔꯦꯟ ꯐꯪꯁꯟꯅꯦꯕ꯫ ꯑꯗꯨꯒꯤ ꯃꯅꯨꯡꯗ ꯂꯩꯕ ꯂꯣ ꯑꯦꯟ ꯑꯣꯔꯗꯔ ꯀꯔꯤ ꯇꯧꯔꯤꯕ ꯃꯌꯥꯝ, ꯂꯝꯒꯤ ꯃꯇꯥꯡꯗ ꯀꯔꯤ ꯃꯇꯥꯡꯗ ꯂꯩꯕ ꯄꯨꯝꯅꯃꯛ ꯑꯁꯦ ꯑꯁꯤ ꯉꯥꯛꯆꯒꯗꯕ, ꯁꯦꯟꯖꯒꯗꯕꯗ ꯃꯥꯒꯤ ꯃꯃꯥꯡꯒꯤ ꯁꯔꯀꯥꯔꯗꯨꯅ ꯁ꯭ꯇꯦꯠ ꯐꯣꯔꯁꯦꯁ ꯁꯤꯖꯤꯟꯅꯗꯗꯅ ꯅꯠꯇ꯭ꯔꯒ ꯉꯝꯖꯗꯗꯅ ꯅꯠꯇ꯭ꯔꯒ ꯉꯝꯍꯟꯗꯗꯅ ꯃꯁꯥ ꯊꯥꯗꯣꯛꯑꯦꯔꯒ, ꯃꯁꯥꯒ ꯀꯛꯊꯠꯂꯦꯔꯒ ꯇꯧꯈꯤꯕ ꯑꯗꯨꯅ ꯃꯔꯝ ꯑꯣꯏꯗꯅ ꯑꯩꯕꯨ ꯑꯦꯇꯦꯛ ꯇꯧꯔꯛꯑꯕ, ꯑꯩꯒꯤ ꯏꯃꯥꯕꯨ, ꯏꯄꯥꯕꯨ, ꯑꯩꯒꯤ ꯂꯩꯀꯥꯏꯕꯨ ꯑꯦꯇꯦꯛ ꯇꯧꯔꯛꯑꯕꯗꯤ, ꯑꯩꯉꯣꯟꯗ ꯈꯧꯔꯤꯅ ꯆꯕꯨꯟ ꯄꯥꯏꯔꯀꯥꯟꯗ ꯑꯩ ꯀꯔꯤꯅꯣ ꯑꯄꯥꯏꯕ ꯑꯐꯪꯕ ꯑꯃꯅ ꯑꯩ ꯂꯥꯝꯃꯒ ꯑꯩ ꯗꯤꯐꯦꯟ ꯇꯧꯔꯣꯏꯗ꯭ꯔꯣ? ꯑꯗꯨꯗꯤ ꯊꯥꯡ ꯇꯥꯅ ꯇꯧꯔꯗꯤ ꯑꯩꯈꯣꯏꯁꯨ ꯊꯥꯡ ꯇꯥꯅ ꯇꯧꯔꯦ꯫ ꯃꯤ ꯅꯣꯡꯃꯩ ꯄꯥꯏꯕ ꯃꯌꯥꯝ ꯑꯃ ꯂꯥꯛꯑꯕꯗꯤ ꯑꯩꯈꯣꯏꯁꯨ ꯅꯣꯡꯃꯩꯁꯦ ꯂꯥꯛꯄꯔꯥ ꯐꯣꯏꯕ꯭ꯔꯥ, ꯆꯃ ꯆꯔꯣꯡ ꯂꯣꯟꯗꯥꯗ꯭ꯔꯤ ꯂꯥꯛꯄ ꯅꯠꯇꯦ, ꯄꯤꯊꯣꯛꯄꯅꯦꯕꯨ ꯍꯥꯏꯔꯤꯃꯤ꯫ ꯑꯗꯨꯁꯨ ꯄꯤꯕ ꯇꯥꯕꯅꯤꯅꯦ꯫ ꯃꯔꯝꯗꯤ ꯄꯨꯂꯤꯁꯁꯤꯡ, MRꯁꯤꯡ ꯂꯩꯔꯤꯁꯤ ꯃꯤ ꯅꯠꯇ꯭ꯔꯣ? ꯃꯣꯏꯁꯨ ꯃꯣꯏꯒꯤ ꯃꯄꯥ ꯃꯃꯥ ꯁꯤꯕ ꯇꯥꯔꯗꯤ ꯃꯣꯏ ꯀꯔꯤ ꯎꯄꯥꯏ ꯂꯩ? ꯇꯧꯔꯣ, ꯑꯩꯈꯣꯏꯅꯗꯤ ꯇꯧ ꯌꯥꯗ꯭ꯔꯕꯅꯤꯅ꯫ ꯁꯄꯣꯁꯇ ꯍꯥꯏꯔꯁꯤꯀꯣ, ꯇꯁꯦꯡꯅ ꯑꯣꯏꯔꯦꯅ ꯍꯥꯏꯕꯗꯤ ꯂꯥꯜꯂꯦ꯫ ꯑꯗꯨꯅ ꯑꯗꯨꯃꯥꯏꯅ ꯇꯧꯔꯒ ꯑꯔꯩꯕ ꯎꯄꯥꯏꯗꯨ ꯇꯧꯔꯒ ꯄ꯭ꯔꯥꯏꯚꯦꯠ ꯗꯤꯐꯦꯟꯁ, ꯁꯦꯜꯐ ꯗꯤꯐꯦꯟꯁ ꯇꯧꯕꯅꯦꯕ꯫ ꯃꯁꯤ ꯍꯥꯟꯅꯁꯨ IPCꯗ ꯌꯥꯎꯕꯒꯨꯝꯅ ꯍꯟꯗꯛꯁꯨ ꯑꯩꯈꯣꯏꯒꯤ ꯚꯥꯔꯇꯤꯌ ꯅ꯭ꯌꯥꯌ ꯁꯪꯍꯤꯇꯥꯒꯤ ꯁꯦꯛꯁꯟ 34ꯗꯒꯤꯅ, ꯑꯩ ꯀꯥꯎꯗ꯭ꯔꯤ, 44 ꯐꯥꯎꯕꯁꯦ ꯔꯥꯏꯠ ꯑꯣꯐ ꯄ꯭ꯔꯥꯏꯚꯦꯠ ꯗꯤꯐꯦꯟꯁꯅꯦꯕ꯫ 44ꯗꯨꯅ ꯈꯔ ꯃꯔꯨꯅꯤ꯫ ꯑꯗꯨꯅ ꯃꯤ ꯍꯥꯠꯅꯅꯕ ꯆꯪꯉꯗꯤ ꯑꯩꯅ ꯍꯥꯠꯍꯧꯕ ꯇꯥꯏꯌꯦꯕ꯫ ꯑꯩꯅ ꯃꯥꯕꯨ ꯍꯥꯠꯍꯧꯗ꯭ꯔꯕꯗꯤ ꯑꯩꯁꯦ ꯁꯤꯕ ꯇꯥꯕ, ꯑꯗꯨꯗꯤ ꯑꯩ ꯍꯥꯠꯀꯗꯕꯅꯦ꯫ ꯅꯠꯇ꯭ꯔꯒꯅ ꯃꯤꯅ ꯊꯥꯡ ꯃꯆꯥ ꯑꯃꯅ ꯂꯥꯛꯑꯒ ꯑꯩꯅ ꯅꯣꯡꯃꯩ ꯀꯥꯞꯁꯤꯟꯕꯗꯤ ꯌꯥꯔꯣꯏ꯫ ꯑꯗꯩ ꯃꯤꯅ ꯈꯨꯕꯥꯛꯅ ꯊꯥꯔꯒ ꯑꯩ ꯉꯥꯛꯊꯣꯛꯏꯅꯦ ꯍꯥꯏꯗꯅ ꯑꯩꯅ ꯍꯦꯛꯇ ꯊꯥꯡꯖꯧꯅ ꯌꯥꯜꯂꯨꯕ ꯌꯥꯔꯣꯏꯀꯣ꯫ ꯑꯗꯨꯒ ꯃꯤꯅ ꯅꯣꯡꯃꯩ ꯄꯥꯏꯗꯅ ꯊꯥꯡꯅ ꯅꯨꯡꯅ ꯀꯔꯤꯅ ꯀꯔꯤꯅ ꯉꯥꯛꯄ ꯉꯝꯃꯣꯏꯗꯕ ꯑꯣꯏꯗꯤ ꯑꯗꯨꯒꯤ ꯆꯞ ꯃꯥꯟꯅꯕ ꯄꯣꯠꯇꯣ ꯑꯩꯒꯤ ꯂꯥꯏꯁꯦꯟꯁ ꯂꯩꯕ꯭ꯔꯥ, ꯂꯩꯀꯥꯏꯒꯤ ꯂꯩꯕ꯭ꯔꯥ, ꯑꯗꯒꯤ ꯃꯥꯒꯤ ꯃꯌꯥꯝꯕ ꯃꯆꯤꯟ ꯃꯅꯥꯎ ꯊꯥꯅꯥ ꯑꯣꯏꯕ ꯂꯩꯕ꯭ꯔꯥ, ꯄꯨꯂꯤꯁ ꯑꯣꯏꯕ, MR ꯑꯣꯏꯕ, ꯀꯔꯤ ꯑꯣꯏꯕ ꯂꯩꯕ꯭ꯔꯥ, ꯑꯗꯨꯗꯒꯤ ꯂꯥꯛꯆꯔꯦꯔꯒ ꯐꯣꯏꯖꯔꯦꯔꯒ ꯑꯗꯨꯅ ꯉꯥꯛꯊꯣꯛꯏꯕꯅꯦꯕ꯫ ꯑꯗꯨ ꯉꯥꯛꯊꯣꯛꯄ ꯑꯗꯨꯅ ꯃꯔꯝ ꯑꯣꯏꯗꯅ ꯁꯔꯀꯥꯔꯅꯁꯨ ꯀꯣꯟꯅ ꯌꯥꯒꯨꯝ ꯇꯧꯏ꯫ ꯃꯔꯝꯗꯤ ꯍꯥꯏꯔꯤꯕ ꯈꯨꯠꯂꯥꯏ ꯄꯥꯏꯔꯤꯕ ꯃꯌꯥꯝꯁꯦ ꯅꯣꯡꯃꯩ ꯂꯥꯛꯄꯕꯨ ꯏꯔꯥꯏ ꯂꯥꯏꯅ ꯂꯥꯛꯑꯗꯅ ꯀꯥꯞꯊꯠꯇꯅ ꯁꯤꯔꯣꯏꯗ꯭ꯔꯣ? ꯁꯟꯇ꯭ꯔꯤꯗꯨꯒꯤ ꯅꯣꯡꯃꯩ ꯂꯥꯛꯄꯗꯨ ꯁꯟꯇ꯭ꯔꯤꯗꯨꯅ ꯀꯥꯞꯁꯤꯜꯂꯣꯏꯗ꯭ꯔꯣ? ꯀꯔꯤꯒꯤꯅꯣ ꯍꯥꯏꯔꯒ ꯃꯤꯗꯤ ꯁꯦꯜꯐ ꯗꯤꯐꯦꯟꯁꯅꯤ, ꯑꯩꯒꯤ ꯅꯣꯡꯃꯩ ꯂꯥꯛꯀꯦꯅ ꯇꯧꯏ, ꯑꯩ ꯀꯥꯞꯄꯅꯤ ꯍꯥꯏꯗꯣꯏꯅꯦꯕ꯫ ꯑꯗꯨ ꯇꯧꯗ꯭ꯔꯤꯗꯨ ꯀꯔꯤꯒꯤꯅꯣ? ꯅꯣꯡꯃꯩ 6,000-7,000ꯄꯨ ꯏꯔꯥꯏ ꯂꯥꯏꯍꯜꯂꯤꯁꯤ ꯀꯔꯤꯒꯤꯅꯣ? ꯂꯩꯔꯤꯕ ꯁꯤꯆꯨꯋꯦꯁꯟꯁꯤꯅ, ꯄꯣꯂꯤꯇꯤꯀꯦꯜ ꯁꯤꯆꯨꯋꯦꯁꯟꯁꯤꯅ ꯁ꯭ꯇꯦꯠꯅ ꯑꯩꯈꯣꯏꯕꯨꯁꯨ ꯊꯥꯅꯥ ꯑꯣꯏꯔꯤꯕ, MR ꯑꯣꯏꯔꯤꯕ ꯑꯩꯈꯣꯏꯁꯨ ꯉꯥꯛꯅꯅꯕꯒꯤ ꯄꯋꯥꯔ ꯄꯤꯗ꯭ꯔꯕꯅꯤꯅ ꯍꯥꯏꯗꯅ ꯊꯥꯗꯣꯛꯄꯅꯦꯕ꯫ ꯃꯗꯨ ꯒꯣꯔꯃꯦꯟ ꯑꯣꯐ ꯏꯟꯗꯤꯌꯥꯅꯁꯨ ꯈꯪꯕ ꯃꯥꯜꯂꯦꯕ꯫ ꯍꯟꯗꯛ ꯄ꯭ꯔꯁꯤꯗꯦꯟ ꯎꯂꯨꯗ ꯚꯜꯂꯥꯅ, "ꯐꯔꯦ, ꯐꯔꯦ, ꯅꯣꯏꯅ ꯁꯨꯃꯥꯏꯅ ꯏꯂꯤꯒꯦꯜ ꯑꯣꯏꯕ ꯅꯣꯡꯃꯩ ꯃꯌꯥꯝ ꯂꯥꯛꯈꯤꯕꯗꯣ ꯊꯥꯡꯒꯠꯂꯛꯑꯣ" ꯇꯣ꯫ ꯐꯥꯗꯣꯏꯁꯦ꯫ ꯑꯥꯏꯟꯅ ꯅꯣꯡꯃꯩ ꯄꯥꯏꯕꯁꯤ ꯆꯠꯄꯁꯦ ꯑꯥꯏꯟꯅ ꯌꯥꯗꯕꯅꯦꯕ꯫ ꯈꯔ ꯌꯥꯕꯤꯒꯗꯧꯔꯤꯑꯕ꯫ ꯇꯥꯡ 27, ꯐꯦꯕ꯭ꯔꯨꯋꯥꯔꯤ 27 ꯐꯥꯎꯗꯤ ꯂꯥꯛꯈꯤꯕ ꯃꯌꯥꯝꯗꯨ ꯊꯥꯒꯠꯂꯣ꯫ ꯍꯣꯏ, ꯍꯣꯏ, ꯑꯩꯈꯣꯏꯁꯨ ꯈꯪꯉꯦ, ꯑꯩꯈꯣꯏꯅ ꯉꯥꯛꯇꯗꯅ ꯇꯧꯔꯨꯕꯅꯤ, ꯌꯥꯔꯦ, ꯌꯥꯔꯦ꯫ ꯑꯗꯩ ꯑꯃꯨꯛ ꯁꯥꯡꯗꯣꯛꯎ ꯍꯥꯏꯅ ꯑꯩꯈꯣꯏꯅ ꯂꯥꯎꯔꯦ, ꯕꯤꯡ ꯑꯦ ꯁꯦꯅꯔꯁꯤꯁꯦ꯫ ꯑꯗꯨꯗꯤ ꯇꯥꯡ 6ꯀꯤ ꯄꯨꯡ 4 ꯐꯥꯎꯕ ꯁꯥꯡꯗꯣꯛꯑꯦ꯫ ꯑꯁꯤꯗ ꯂꯣꯏꯅꯃꯛ ꯍꯥꯏꯕ ꯏꯟꯕꯅꯤꯅ ꯑꯔꯥꯝꯕꯥꯏꯅꯆꯤꯡꯕ ꯑꯩꯈꯣꯏ ꯏꯁꯥꯃꯛꯁꯨ ꯌꯥꯎꯅ ꯑꯩꯈꯣꯏꯒꯤ ꯄ꯭ꯔꯖꯦꯟꯁꯇ ꯊꯝꯃꯦ꯫ ꯑꯗꯣ ꯑꯇꯩ ꯑꯇꯩ ꯈꯨꯟ ꯉꯥꯛꯄ ꯃꯌꯥꯝꯁꯨ ꯂꯣꯏꯅꯃꯛ ꯄꯤꯊꯣꯔꯛꯑꯦ꯫ ꯂꯣꯗꯤ ꯂꯣꯐꯨꯜ ꯁꯤꯇꯤꯖꯦꯟ ꯑꯣꯏꯕ ꯑꯣꯏꯌꯦꯕ, ꯃꯔꯨ ꯑꯣꯏꯅ ꯇꯝꯄꯥꯛꯀꯤ ꯍꯥꯏꯇꯥꯔꯦ꯫ ꯆꯤꯡ ꯇꯝ ꯈꯥꯏꯗꯣꯛꯄꯒꯤ ꯋꯥ ꯅꯠꯇꯦꯀꯣ꯫ ꯑꯗꯨꯒ ꯆꯤꯡꯗꯁꯨ ꯅꯥꯒꯥꯁꯤꯡ ꯀꯔꯤꯁꯤꯡ ꯌꯥꯝꯅ ꯂꯣꯐꯨꯜꯂꯤ ꯑꯣꯏꯕ ꯃꯌꯥꯝ ꯑꯃ ꯂꯩꯔꯤꯁꯤꯅꯤ꯫ ꯑꯗꯨꯅ ꯑꯗꯨꯒꯤ ꯃꯅꯨꯡꯗꯨꯗ ꯑꯗꯨꯒꯤ ꯏꯁꯥꯅ ꯉꯥꯛꯆꯅꯕꯒꯤ ꯂꯣꯅꯁꯨ ꯌꯥꯕꯅꯤꯅ ꯇꯧꯔꯨꯕꯅꯤꯅ ꯍꯧꯖꯤꯛꯇꯤ ꯄꯤꯈꯠꯂꯛꯑꯣ, ꯅꯪꯅ ꯇꯧꯗ ꯌꯥꯗꯅ ꯑꯩꯈꯣꯏꯁꯨ ꯁꯣꯏꯕꯗꯒꯤ ꯇꯧꯔꯨꯔꯕꯅꯤꯅ ꯄꯤꯈꯠꯂꯛꯑꯣ ꯍꯥꯏꯅ ꯄꯤꯈꯠꯂꯦ꯫ ꯄꯤꯈꯠꯂꯛꯇ꯭ꯔꯤꯕꯁꯤꯡꯗꯣ ꯑꯗꯨꯁꯨ ꯃꯇꯝ ꯍꯦꯟꯈ꯭ꯔꯕꯅꯤꯅ ꯑꯃꯨꯛꯁꯨ ꯇꯥꯟꯖꯥ ꯄꯤꯕ ꯅꯠꯇ꯭ꯔꯕꯅꯤꯅ ꯍꯧꯖꯤꯛꯇꯤ ꯀꯩꯅꯣ ꯇꯧꯔꯒ, ꯑꯣꯄꯔꯦꯁꯟ ꯇꯧꯔꯒ, ꯀꯣꯝꯕꯤꯡ ꯑꯣꯄꯔꯦꯁꯟ ꯇꯧꯔꯒ ꯂꯣꯏꯅ ꯐꯥꯒꯠꯄ ꯑꯃ ꯆꯪꯉꯦꯕ꯫ ꯑꯗꯨꯅ ꯌꯥꯝꯅ ꯍꯥꯏꯅꯤꯡꯗꯦ, ꯃꯁꯤ ꯑꯩꯈꯣꯏꯅ ꯕꯤꯡ ꯑꯦ ꯁꯦꯅꯔ ꯁꯤꯇꯤꯖꯦꯟ ꯑꯣꯏꯅ ꯃꯣꯏ ꯀꯟꯅ ꯀꯟꯅ ꯍꯥꯏꯌꯦꯅ ꯃꯣꯏꯅꯁꯨ ꯂꯧꯒꯅꯤ꯫ ꯍꯧꯖꯤꯛꯀꯤ ꯑꯩꯈꯣꯏꯒꯤ ꯇꯧꯔꯤꯕ ꯈꯨꯟꯅꯥꯏ, ꯑꯩꯈꯣꯏꯒꯤ ꯁꯔꯀꯥꯔꯒꯤ ꯁꯥꯁꯣꯟꯒ ꯇꯧꯔꯤꯕꯁꯤ ꯐꯥꯒꯤ ꯖꯨꯒꯥꯏꯒꯤ ꯇꯥꯏꯞꯇ ꯃꯐꯝ ꯃꯔꯥꯡ ꯈꯪꯗꯕ, ꯇꯨꯃꯤꯠ ꯀꯥꯡꯗ ꯇꯧꯒꯗꯕ, ꯁꯥ ꯉꯥꯗ ꯐꯥꯎꯕ ꯇꯧꯔꯣꯏꯗꯕ, ꯁꯥ ꯉꯥꯗ ꯇꯧꯔꯗꯤ ꯉꯔꯣꯏ, ꯁꯥꯅ ꯍꯦꯛꯇ ꯆꯤꯛꯀꯅꯤꯌꯦ꯫ ꯃꯥꯏ ꯃꯄꯨꯗꯨ ꯁꯦꯔꯥꯟ ꯇꯨꯔꯥꯟ ꯇꯧꯔꯗꯤ ꯁꯥ ꯉꯥ ꯐꯥꯎꯒꯤ ꯅꯠꯇ꯭ꯔꯦ ꯑꯩꯈꯣꯏꯗꯤ꯫ ꯇꯨꯃꯤꯠ ꯀꯥꯡ, ꯍꯌꯤꯡ, ꯑꯗꯨꯒꯤ ꯊꯥꯛꯇ ꯑꯩꯈꯣꯏ ꯊꯝꯃꯕꯅꯦ ꯍꯥꯏꯕ꯫ ꯑꯗꯨꯅ ꯁꯤꯗ ꯂꯒꯥꯝ ꯍꯥꯟꯅꯒꯤ ꯒꯚꯔꯟꯃꯦꯟꯗ ꯑꯩꯈꯣꯏꯒꯤ ꯏꯆꯥ ꯏꯅꯥꯎꯅꯤ ꯐꯅꯅꯕ ꯍꯥꯏꯅ ꯉꯥꯡꯕ ꯁꯛꯄꯅꯤ, ꯑꯗꯨ ꯐꯠꯇ꯭ꯔꯦ, ꯐꯠꯇ꯭ꯔꯦ ꯉꯝꯗ꯭ꯔꯗꯤ ꯇꯣꯛꯑꯣꯅ ꯇꯣꯛꯈ꯭ꯔꯦ, ꯄ꯭ꯔꯁꯤꯗꯦꯟ ꯔꯨꯜ ꯇꯧꯔꯦ꯫ ꯑꯗꯨ ꯄ꯭ꯔꯁꯤꯗꯦꯟ ꯇꯧꯔꯗꯤ ꯐꯒꯗ꯭ꯔꯥ, ꯐꯒꯗ꯭ꯔꯥ, ꯐꯒꯗ꯭ꯔꯥ ꯍꯥꯏꯔꯒ ꯄ꯭ꯔꯁꯤꯗꯦꯟ ꯔꯨꯜꯁꯤꯁꯨ ꯅꯪꯒꯤ ꯄꯨꯝꯅꯩ ꯅꯩꯔꯝꯕꯁꯤꯗ ꯀꯪ ꯈꯔ ꯀꯣꯠꯄꯗꯧꯅ ꯇꯥꯡ 6 ꯐꯥꯎꯅ ꯈꯨꯠꯂꯥꯏ ꯊꯥꯒꯠꯂꯣ, ꯑꯩꯈꯣꯏꯅ ꯇꯧꯔꯅꯤ, ꯑꯗꯨꯗꯒꯤ ꯇꯥꯡ 8ꯗꯒꯤꯗꯤ ꯃꯌꯥꯝ ꯆꯠꯄ ꯌꯥꯍꯜꯂꯅꯤ ꯍꯥꯏꯗꯅ ꯇ꯭ꯔꯦꯂꯔ ꯃꯆꯥ ꯑꯃ, ꯁꯣ ꯃꯆꯥ ꯑꯃ, ꯇ꯭ꯔꯦꯂꯔ ꯃꯄꯨ ꯅꯠꯇ꯭ꯔꯤꯅꯦ꯫ ꯑꯁꯤꯗ ꯑꯣꯏꯔꯣꯏꯗꯕ ꯄꯣꯠ ꯑꯃ ꯇꯧ ꯂꯩꯔꯦꯕ꯫ ꯑꯗꯨ ꯑꯣꯏꯔꯗꯤ ꯃꯗꯨꯅ ꯑꯃꯨꯛ ꯌꯥꯗ꯭ꯔꯗꯤ ꯀꯝꯗꯧꯔꯅꯤ? ꯑꯗ ꯗꯤꯁꯣꯂꯨꯁꯟ ꯇꯧꯔꯣ, ꯁꯄꯣꯁ ꯗꯤꯁꯣꯂꯨꯁꯟ ꯇꯧꯔꯒꯗꯤ ꯄꯨꯔꯥ ꯇꯧꯔꯝꯅꯦꯅ ꯍꯥꯏꯔꯅꯤ꯫ ꯑꯗꯨꯗꯁꯨ ꯍꯧꯖꯤꯛꯀꯤ ꯍꯥꯏꯔꯤ ꯁꯨꯃꯥꯏꯅ ꯁꯨꯝ ꯆꯠꯂꯒꯗꯤ ꯑꯔꯊꯗꯨ ꯊꯣꯛꯑꯔꯣꯏꯕ꯫ ꯑꯗꯨꯗꯤ ꯄ꯭ꯔꯁꯤꯗꯦꯟ ꯔꯨꯜꯅ ꯐꯥꯎꯕ ꯑꯩꯈꯣꯏꯕꯨ ꯁꯦꯐꯒꯥꯔꯗ ꯇꯧꯕ ꯉꯝꯗ꯭ꯔꯕꯗꯤ ꯃꯊꯪꯗꯤ ꯀꯔꯤ ꯂꯥꯛꯑꯅꯤ? ꯃꯊꯪꯗꯤ ꯑꯗꯨꯗꯤ ꯍꯥꯏꯅꯤꯡꯗ꯭ꯔꯦ꯫ ꯃꯊꯪꯗꯤ ꯄ꯭ꯔꯖꯥꯒꯤ ꯋꯥꯈꯣꯛꯂꯥꯟ꯫ ꯑꯩꯅ ꯑꯣꯏꯍꯟꯅꯤꯡꯕ ꯅꯠꯇꯦꯀꯣ, ꯋꯥꯈꯣꯛꯂꯥꯟ ꯇꯥꯔꯦ꯫ ꯍꯥꯟꯅꯒꯤ BJP Manipur ꯒꯚꯔꯟꯃꯦꯟꯠꯅ ꯇꯧꯕ ꯉꯝꯗ꯭ꯔꯕ, ꯑꯗꯒꯤ ꯄ꯭ꯔꯁꯤꯗꯦꯟꯠ ꯔꯨꯜ ꯃꯆꯥꯅ ꯇꯧꯕ ꯉꯝꯗ꯭ꯔꯕ, ꯁꯁꯄꯦꯟꯗꯦꯠ ꯑꯦꯅꯤꯃꯦꯁꯟꯅ, ꯑꯗꯒꯤ ꯄ꯭ꯔꯁꯤꯗꯦꯟꯠ ꯔꯨꯜ ꯑꯆꯧꯕ ꯗꯤꯁꯣꯂꯨꯁꯟꯗ ꯇꯧꯕ ꯉꯝꯗ꯭ꯔꯕ, ꯑꯗꯨꯗꯤ ꯄ꯭ꯔꯖꯥ ꯃꯌꯥꯝꯁꯦ ꯍꯧꯔꯛꯑꯅꯤ꯫ ꯑꯗꯩꯗꯤ ꯂꯥꯟ ꯗꯤꯀ꯭ꯂꯥꯔ ꯇꯧ, ꯁꯤꯒꯨꯝꯕꯗꯤ ꯍꯥꯏꯕ ꯌꯥꯗ꯭ꯔꯦ꯫ ꯑꯗꯨ ꯁꯤꯒꯨꯝꯕꯒꯤ ꯃꯑꯣꯡꯗ ꯃꯤꯅ ꯃꯤꯕꯨ ꯑꯣꯠꯄ ꯈꯨꯟꯅꯥꯏꯁꯤꯗ ꯑꯗꯨ ꯀꯔꯤꯁꯨ ꯇꯥꯗꯕꯁꯨ ꯌꯥꯔꯣꯏꯗ꯫ ꯍꯧꯖꯤꯛ ꯅꯔꯦꯟꯗ꯭ꯔ ꯃꯣꯗꯤꯅ ꯄ꯭ꯔꯤꯊꯤꯕꯤꯒꯤ ꯅꯝꯕꯔ 1, 2 ꯑꯣꯏꯈꯠꯂꯛꯏꯁꯤ ꯃꯅꯤꯄꯨꯔꯗꯗꯤ ꯌꯥꯝꯅ ꯂꯣꯈꯥꯗ ꯂꯩꯕꯗꯧꯅ ꯇꯧꯔꯤꯁꯤ, ꯂꯩꯄꯥꯛ ꯁꯥꯅ ꯁꯥꯅ ꯇꯧꯔꯀꯥꯟꯗ ꯄ꯭ꯔꯤꯊꯤꯕꯤꯒꯤ ꯃꯤꯌꯥꯝꯅ ꯌꯦꯡꯁꯤꯜꯂꯛꯑꯅꯦꯕ꯫ ꯑꯗꯨꯒ ꯃꯅꯤꯄꯨꯔ ꯀꯥꯏꯕꯗꯤ ꯁꯨꯡ ꯀꯥꯏꯕꯗꯤ ꯀꯥꯏꯔꯣꯏ꯫ ꯃꯔꯝꯗꯤ ꯑꯩꯈꯣꯏꯒꯤ ꯃꯩꯔꯥ ꯄꯥꯏꯕꯤ ꯍꯥꯏꯕꯁꯤ ꯂꯩꯔꯤꯉꯩꯗꯤ ꯁꯨꯡ ꯀꯥꯏ ꯀꯥꯏꯔꯣꯏ꯫ ꯈꯔꯗꯤ ꯋꯥꯒꯅꯤ ꯊꯦꯡꯅꯕꯗꯨꯒꯤꯀꯣ, ꯏ ꯅꯥꯏ ꯌꯥꯝ ꯇꯥꯅꯤ, ꯏꯝꯐꯥꯜꯗ ꯌꯥꯝ ꯂꯥꯡꯒꯅꯤ꯫ ꯁꯨꯡ ꯀꯥꯏ ꯀꯥꯏꯕ ꯍꯥꯏꯗꯨꯗꯤ ꯑꯣꯏꯊꯣꯛꯑꯣꯏ ꯍꯥꯏꯕ ꯁꯨꯃꯥꯏꯅ ꯊꯝꯖꯒꯦ꯫ ꯌꯥꯝ ꯁꯥꯡꯅ ꯍꯥꯏꯔꯒ ꯍꯦꯟꯖꯤꯟꯕ ꯍꯥꯏꯅꯤꯡꯉꯛꯑꯦꯕ꯫ ꯑꯩꯁꯨ ꯂꯧꯔꯒꯦ꯫ ꯃꯈꯥ ꯇꯥꯕꯁꯤꯅ ꯑꯩꯈꯣꯏ ꯑꯣꯖꯥꯗ ꯑꯃꯨꯛ ꯂꯥꯛꯆꯒꯦ꯫ ꯑꯣꯖꯥ ꯄꯥꯕꯨꯡꯅꯁꯨ ꯐꯖꯕ ꯋꯥꯐꯝ ꯀꯌꯥ ꯊꯝꯕꯤꯔꯤ꯫ ꯑꯗꯣ ꯑꯣꯖꯥꯒꯤ ꯑꯣꯏꯅ ꯂꯥꯛꯆꯅꯤꯡꯂꯤꯕ ꯋꯥꯍꯪꯁꯤꯅ ꯑꯩꯈꯣꯏ ꯋꯥꯔꯤ ꯁꯥꯟꯅꯒꯗꯧꯔꯤꯕꯁꯦ ꯑꯩꯈꯣꯏꯒꯤ ꯏꯅꯤꯁꯤꯌꯦꯠ ꯇꯧꯔꯦ, ꯋꯥꯔꯤ ꯁꯥꯟꯅꯕ ꯍꯧꯔꯒꯅꯤ ꯍꯥꯏꯕꯁꯤꯗ ꯀꯅꯥꯒ ꯑꯩꯈꯣꯏꯒꯤ ꯀꯨꯀꯤ ꯑꯃꯗꯤ ꯃꯩꯇꯩꯒꯤ ꯃꯔꯛꯇ ꯁꯥꯟꯅꯒꯗꯧꯔꯤꯕ ꯋꯥꯔꯤ ꯑꯁꯤꯗ ꯀꯅꯥꯅ ꯂꯤꯗ ꯇꯧꯔꯀꯥꯟꯗ ꯋꯥꯔꯤ ꯁꯥꯟꯅꯒꯅꯤ ꯍꯥꯏꯕꯁꯤꯁꯨ ꯑꯆꯧꯕ ꯋꯥꯍꯪ ꯑꯃ ꯑꯣꯏꯒꯅꯤ ꯍꯥꯏꯕ ꯇꯥꯔꯦ꯫ ꯑꯩꯈꯣꯏꯒꯤ ꯀꯣꯇꯨꯅ ꯔꯤꯄ꯭ꯔꯖꯦꯟ ꯇꯧꯒꯗꯧꯔꯤꯕ꯭ꯔꯥ, ITLFꯅ ꯔꯤꯄ꯭ꯔꯖꯦꯟ ꯇꯧꯒꯗꯧꯔꯤꯕ꯭ꯔꯥ, ꯑꯗꯨꯒ ꯑꯩꯈꯣꯏꯒꯤ ꯃꯅꯤꯄꯨꯔꯗꯒꯤ ꯇꯣꯈꯥꯏ ꯇꯥꯒꯦ ꯍꯥꯏꯕ ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯑꯆꯧꯕ ꯊꯧꯗꯥꯡ ꯂꯧꯔꯤꯕ ꯀꯨꯀꯤꯒꯤ ꯑꯩꯈꯣꯏꯒꯤ MLA 10ꯁꯤꯅ ꯂꯤꯗ ꯇꯧꯔꯒ ꯀꯅꯥ, ꯀꯔꯝꯕ ꯀꯥꯡꯂꯨꯞꯅ ꯋꯥꯔꯤ ꯁꯥꯟꯅꯕꯁꯤꯗ ꯁꯔꯨꯛ ꯌꯥꯒꯗꯧꯔꯤ ꯍꯥꯏꯕꯁꯤꯒꯤ ꯃꯇꯥꯡꯗ ꯀꯃꯥꯏꯅ ꯌꯦꯡꯕ ꯌꯥꯏ? ꯚꯥꯞꯅ ꯁꯥꯕ ꯁ꯭ꯇꯦꯠꯃꯦꯟꯠꯅꯤ ꯍꯥꯏꯅ ꯑꯩꯒꯤ ꯃꯤꯠꯌꯦꯡꯗꯒꯤꯗꯤ ꯌꯦꯡꯉꯤ꯫ ꯍꯣꯏ꯫ ꯃꯔꯝꯗꯤ ꯇꯣꯄꯤꯛꯁꯤꯗ ꯌꯥꯎꯔꯤꯕ "ꯃꯅꯤꯄꯨꯔ ꯏꯁ ꯄꯤꯁꯐꯨꯜ" ꯍꯥꯏꯕꯁꯤꯃꯗꯤ ꯄꯦꯅꯦꯂꯤꯁ ꯑꯍꯨꯝꯃꯛꯀꯤ ꯃꯣꯠ ꯐꯣꯡꯗꯣꯛꯄꯗ ꯑꯟꯁꯔ ꯏꯁ ꯅꯣ꯫ ꯌꯦꯁ꯫ ꯀꯃꯥꯒꯤ ꯃꯇꯨꯡꯗ ꯗꯥꯏꯂꯣꯒ ꯏꯅꯤꯁꯤꯌꯦꯇꯦꯠ ꯍꯥꯏꯕꯁꯦ ꯁꯤꯒꯤ ꯃꯅꯨꯡꯁꯤꯗ ꯆꯪꯕ ꯋꯥꯍꯪꯅꯤ ꯍꯥꯏꯅ ꯑꯩ ꯈꯟꯖꯒꯦ꯫ ꯍꯣꯏ꯫ The question is within the second ꯇꯣꯄꯤꯛꯀꯤ ꯑꯅꯤꯁꯨꯕ ꯀꯩꯅꯣꯁꯦ, ꯗꯥꯏꯂꯣꯒ ꯏꯅꯤꯁꯤꯌꯦꯇꯦꯠ꯫ ꯍꯣꯏ꯫ ꯉꯁꯤꯒꯤ ꯇꯣꯄꯤꯛꯀꯤ ꯃꯅꯨꯡꯁꯤꯃꯛ ꯐꯥꯎ ꯍꯤꯗꯟ ꯈꯔ ꯌꯥꯎꯔꯤꯑꯕ꯫ ꯂꯥꯏꯛ, ꯀꯅꯥꯅ ꯀꯔꯤꯒꯤꯗꯃꯛꯇ ꯌꯥꯎꯕ ꯃꯥꯜꯍꯜꯂꯤꯕꯅꯣ, ꯋꯥꯍꯩꯁꯤ ꯁꯨꯃꯥꯏꯅ ꯊꯣꯜꯂꯤꯕꯅꯣ ꯍꯥꯏꯕꯁꯦ, ꯑꯩꯒꯤ ꯃꯥꯏꯀꯩꯗꯒꯤꯗꯤ ꯑꯃꯤꯠ ꯁꯥꯍꯖꯤꯅ ꯍꯥꯏꯔꯤꯕ ꯀꯨꯀꯤꯒ ꯃꯩꯇꯩꯒ ꯋꯥꯔꯤ ꯁꯥꯅꯕ ꯏꯅꯤꯁꯤꯌꯦꯠ ꯇꯧꯔꯦ ꯍꯥꯏꯔꯤꯁꯦ, ꯃꯩꯇꯩ ꯍꯥꯏꯕꯁꯤꯅ ꯀꯔꯝꯕ ꯀꯥꯡꯂꯨꯞꯅ ꯂꯨꯆꯤꯡꯗꯣꯔꯤꯅꯣꯅ ꯍꯪꯉꯛꯏꯕ ꯀꯣꯏꯁꯟꯗꯨꯗꯁꯨ ꯌꯥꯎꯈ꯭ꯔꯦ꯫ ꯀꯨꯀꯤ ꯍꯥꯏꯕꯁꯤꯅ ꯀꯔꯝꯕ ꯀꯥꯡꯂꯨꯞꯅ ꯂꯨꯆꯤꯡꯗꯣꯏꯅꯣ ꯍꯥꯏꯕꯁꯤꯃꯁꯨ ꯍꯪꯕꯗ ꯌꯥꯎꯕꯤꯈ꯭ꯔꯦ꯫ ꯑꯩꯒꯤ ꯃꯤꯠꯌꯦꯡꯗꯒꯤꯗꯤ ꯃꯣꯏꯒ ꯋꯥꯔꯤ ꯁꯥꯕ ꯌꯥꯕ ꯑꯃ ꯑꯅꯤ ꯄꯨꯔꯒ ꯃꯩꯇꯩ ꯀꯨꯀꯤ ꯋꯥꯔꯤ ꯁꯥꯔꯦ ꯀꯥꯏꯅ ꯋꯥ ꯋꯥ ꯂꯥꯎꯍꯟꯗꯣꯏꯅꯦ ꯃꯣꯏꯁꯦ꯫ ꯀꯩꯅꯣꯗ ꯃꯗꯨꯒꯤ ꯋꯥꯔꯤꯗꯨ ꯊꯣꯛꯑꯀꯥꯟꯗ ꯗꯥꯏꯚꯔꯠ, ꯉꯁꯥꯏ ꯑꯩꯅ ꯃꯃꯥꯡꯒꯤ ꯀꯩꯅꯣꯗ ꯉꯥꯡꯖꯈꯤꯕꯗꯣ, ꯐꯥꯔꯁ ꯔꯥꯎꯟꯗ ꯍꯥꯏꯖꯈꯤꯕꯗꯣ꯫ ꯁꯦ, ꯐꯣꯔ ꯑꯦꯛꯖꯥꯝꯄꯜ, ꯀꯨꯀꯤ ꯃꯔꯛꯇꯒꯤ, ꯀꯔꯤꯑꯕ, ꯑꯩꯈꯣꯏꯒꯤ ꯂꯦꯠꯄꯥꯎ ꯍꯥꯎꯀꯤꯞꯅ ꯂꯨꯆꯤꯡꯗꯣꯔꯦ, ꯃꯩꯇꯩꯒꯤꯅ ꯕꯤꯔꯦꯟꯅ ꯂꯨꯆꯤꯡꯗꯣꯔꯦ, ꯃꯣꯏ ꯑꯅꯤ ꯐꯥꯏꯚ ꯁ꯭ꯇꯥꯔ ꯍꯣꯇꯦꯜꯗ ꯐꯝꯃꯤꯟꯅꯔꯒ ꯋꯥꯔꯤ ꯁꯥꯈ꯭ꯔꯦ, ꯁꯥꯟꯇꯤꯒꯤ ꯋꯥꯔꯤ ꯂꯣꯏꯔꯦ ꯀꯥꯏꯅ ꯍꯥꯏꯖꯔꯛꯀꯗꯧꯔꯤꯗ ꯍꯥꯏꯗꯤ ꯑꯩꯈꯣꯏꯒꯤ ꯗꯥꯎꯠ ꯂꯩꯌꯦꯕ꯫ ꯃꯔꯝꯗꯤ ꯍꯧꯖꯤꯛꯇꯤ people of the state amongst the 35 ꯐꯨꯔꯨꯞ ꯂꯣꯏꯅꯃꯛꯁꯤ ꯃꯣꯗꯔꯟ ꯑꯦꯖꯨꯀꯦꯁꯟꯒꯤ ꯃꯉꯥꯜꯁꯤ ꯐꯖꯅ ꯐꯪꯉꯕꯅꯤꯅ ꯑꯞꯗꯦꯇꯦꯠ ꯑꯣꯏꯔꯦ꯫ ꯄ꯭ꯔꯤꯊꯤꯕꯤꯒꯤ ꯀꯔꯤ ꯊꯣꯛꯏꯒꯦ ꯀꯥꯏꯕ, ꯑꯩꯈꯣꯏꯒꯤ ꯇꯨꯡꯒꯤ ꯐ꯭ꯌꯨꯆꯔ ꯃꯅꯤꯄꯨꯔ, ꯑꯗꯨꯒ ꯑꯩꯈꯣꯏꯒꯤ ꯄꯣꯁ ꯃꯅꯤꯄꯨꯔ ꯀꯥꯏꯕꯁꯤ ꯅꯩꯅꯕꯗ ꯌꯥꯝ ꯈꯪꯉꯕ ꯍꯩꯔꯕꯁꯤꯡ ꯌꯥꯎꯔꯦ꯫ ꯃꯁꯤꯒꯤ ꯑꯈꯪꯕ ꯑꯍꯩꯕꯁꯤꯡꯁꯤꯅ ꯖꯦꯅꯦꯚꯥ ꯌꯧꯔꯕꯅꯤ, ꯄ꯭ꯔꯤꯊꯤꯕꯤꯒꯤ ꯃꯐꯝ ꯈꯔꯗꯁꯨ ꯁꯟꯗꯣꯛꯑꯕꯅꯤ ꯍꯥꯏꯕꯁꯦ ꯆꯤꯟꯖꯥꯛ ꯃꯥꯟꯅꯗꯕ, ꯂꯝꯆꯠ ꯃꯥꯟꯅꯗꯕ ꯚꯥꯔꯇꯤꯌꯥ ꯖꯅꯇꯥ ꯄꯥꯔꯇꯤꯒꯤ ꯂꯤꯗꯔꯁꯤꯡꯁꯤꯁꯨ ꯑꯟꯗꯔꯁꯇꯦꯟ ꯇꯧꯈ꯭ꯔꯕꯅꯦꯕ꯫ They already understood what the peoples are, right? ꯍꯧꯖꯤꯛꯀꯤ ꯄ꯭ꯔꯖꯦꯟ ꯁ꯭ꯇꯦꯇꯁ ꯑꯁꯤꯗ ꯃꯩꯇꯩ ꯄꯤꯄꯜꯁꯤꯡꯒꯤ ꯃꯦꯟꯇꯥꯂꯤꯇꯤ, ꯐꯤꯖꯤꯀꯦꯜ ꯑꯦꯟ ꯑꯩꯈꯣꯏꯗꯤ ꯍꯥꯟꯅꯗꯒꯤꯁꯨ ꯀꯜꯆꯔ ꯑꯦꯟ ꯁ꯭ꯄꯣꯔꯠꯁ ꯍꯥꯏꯕ ꯋꯥꯍꯩ ꯑꯃꯈꯛꯅ ꯄ꯭ꯔꯤꯊꯤꯕꯤꯗ ꯁꯛ ꯇꯥꯛꯆꯔꯤꯕꯅꯤ, not even in the Bharat. ꯚꯥꯔꯠꯇꯒꯤ ꯍꯦꯟꯗꯣꯛꯇꯨꯅ ꯄ꯭ꯔꯤꯊꯤꯕꯤ ꯌꯧꯈ꯭ꯔꯕꯅꯦꯕ꯫ ꯁꯥꯟꯅꯕꯗ ꯃꯤꯔꯥꯕꯥꯏꯅ ꯊꯥꯡꯒꯠꯈꯤꯕꯗꯨ ꯑꯉꯛꯄ ꯑꯋꯥꯡꯕ ꯊꯥꯛꯀꯤ, ꯃꯤꯅꯗꯤ ꯚꯥꯔꯠ ꯍꯥꯏꯅ ꯎꯕꯤ ꯄꯣꯠꯇꯦ, "You are from Thailand, China" ꯍꯥꯏꯅ ꯍꯪꯉꯛꯑꯦ ꯍꯥꯏꯕꯒꯤ ꯔꯦꯗꯤꯑꯣ ꯏꯟꯇꯔꯚ꯭ꯌꯨ, ꯑꯇꯩ ꯑꯇꯩ ꯏꯟꯇꯔꯚ꯭ꯌꯨꯗꯁꯨ ꯌꯥꯝ ꯇꯥꯈ꯭ꯔꯦꯕ꯫ ꯍꯣꯏ, ꯁꯥꯔ꯫ ꯑꯗꯩ ꯀꯨꯟꯖꯔꯥꯅꯤꯅꯒ ꯇꯧꯈ꯭ꯔꯤꯕ ꯁ꯭ꯄꯣꯔꯠꯁꯀꯤ ꯀꯩꯅꯣꯗ, not even that, ꯃꯩꯇꯩꯒꯤ ꯔꯥꯁ ꯂꯤꯂꯥꯁꯦ ꯑꯩꯈꯣꯏꯒꯤ ꯑꯣꯔꯤꯖꯤꯅꯦꯜꯗꯨ ꯗ꯭ꯔꯦꯁꯅ ꯍꯤꯟꯗꯨꯁꯇꯥꯅꯤꯒꯤ ꯗ꯭ꯔꯦꯁ ꯁꯦꯠꯆꯟꯕꯅꯦꯕ꯫ ꯀ꯭ꯔꯤꯁꯅꯅ ꯁꯦꯠꯂꯤꯕ ꯆꯨꯔꯥ ꯀꯥꯏꯗꯨ ꯑꯩꯈꯣꯏꯒꯤ ꯃꯅꯤꯄꯨꯔꯒꯤ ꯌꯥꯝ ꯀꯨꯞꯅ ꯆꯪꯁꯤꯟꯖꯔꯣꯏ, ꯑꯩ ꯈꯔ ꯍꯦꯟꯅꯗꯤ ꯌꯥꯝ ꯉꯥꯡꯅꯤꯡꯕꯅꯤ꯫ ꯑꯩꯈꯣꯏꯒꯤ ꯐꯅꯦꯛꯇꯒꯤ ꯁꯦꯝꯗꯣꯛꯑꯕ ꯄꯣꯠꯂꯣꯏꯗꯨ ꯔꯥꯙꯥꯅ ꯁꯦꯠꯂꯒ ꯁꯥꯕꯁꯤꯗ ꯄ꯭ꯔꯤꯊꯤꯕꯤꯒꯤ ꯃꯤꯄꯨꯝ ꯈꯨꯗꯤꯡꯃꯛꯅ ꯃꯃꯤꯠ ꯃꯅꯥ ꯂꯣꯏ ꯊꯨꯞꯇꯅ ꯍꯦꯛꯇ ꯑꯉꯛꯄꯗ ꯃꯃꯤꯠ ꯀꯨꯞꯇꯒ ꯌꯦꯡꯉꯤꯕꯅꯦꯕ꯫ ꯃꯔꯝꯗꯤ we have ꯌꯥꯝ ꯇꯣꯉꯥꯟꯕ ꯑꯩꯈꯣꯏꯒꯤ ꯀꯩꯅꯣꯝꯃ ꯂꯩꯖꯕꯁꯤ, ꯃꯁꯤ ꯚꯥꯔꯠꯀꯤ ꯂꯨꯆꯤꯡꯕꯁꯤꯡꯁꯤ ꯑꯟꯗꯔꯁꯇꯨꯗ ꯇꯧꯈ꯭ꯔꯕꯅꯤ꯫ ꯃꯗꯨꯅ ꯄꯪꯍꯦꯟ ꯍꯦꯟꯖꯤꯟꯕ ꯌꯥꯔꯣꯏ, ꯈꯗ꯭ꯔꯛꯁꯨ ꯀꯨꯏꯅ ꯇꯧꯕ ꯌꯥꯔꯣꯏꯕ꯫ ꯃꯩꯗꯤ ꯐꯤꯅ ꯀꯨꯞꯄ ꯌꯥꯗꯦ ꯍꯥꯏꯕ ꯑꯩꯈꯣꯏꯒꯤ ꯄꯥꯎꯇꯥꯛ ꯂꯩꯖꯩ, ꯄꯥꯎꯔꯧ ꯂꯩꯖꯩ, ꯃꯔꯝꯗꯤ ꯑꯗꯨꯝ ꯆꯥꯛꯊꯦꯛꯈꯤꯅꯦꯕ꯫ ꯑꯆꯨꯝꯕ ꯍꯥꯏꯕꯁꯤ ꯀꯨꯏꯅ ꯅꯝꯁꯤꯟꯕ ꯌꯥꯔꯣꯏ ꯍꯥꯏꯕꯁꯤꯁꯨ ꯁꯤꯗꯤ ꯄ꯭ꯔꯤꯊꯤꯕꯤꯒꯤ ꯂꯦꯡꯒ꯭ꯋꯦꯖ ꯄꯨꯝꯅꯃꯛꯇꯁꯨ ꯂꯩꯔꯝꯕ ꯌꯥꯏ꯫ ꯑꯗꯨꯅ ꯚꯥꯔꯠꯀꯤ ꯃꯤꯁꯤꯡꯁꯤꯅ ꯃꯥꯅ ꯃꯇꯝ ꯈꯔ ꯀꯩꯔꯥꯛ ꯀꯥꯔꯤꯉꯩꯗꯨꯗ ꯇꯧꯅꯤꯡ ꯇꯧꯅꯤꯡꯕ ꯇꯧꯕꯒꯤ ꯋꯥꯅꯤ, ꯃꯅꯤꯄꯨꯔ ꯁꯨꯀꯥꯏ ꯀꯥꯏꯍꯟꯕ ꯉꯝꯃꯣꯏ ꯍꯥꯏꯕꯁꯤ ꯑꯩꯈꯣꯏꯅ ꯏꯀꯥꯏ ꯈꯨꯝꯅꯖꯔꯤꯕ, ꯑꯩ ꯋꯥꯍꯩ ꯁꯣꯏꯗꯅꯕ ꯍꯣꯠꯅꯖꯒꯦ, ꯅꯥꯒꯨꯝꯕ ꯗꯥꯒꯨꯝꯕ ꯒꯤꯒꯨꯝꯕꯁꯤꯅ ꯑꯥꯔꯊ ꯑꯃꯠꯇꯁꯨ ꯍꯦꯛ ꯂꯥꯟꯅ ꯆꯠꯈꯤꯑꯕ꯫ ꯑꯗꯨꯅ ꯋꯥꯍꯩꯗ ꯉꯥꯡꯊꯣꯛꯄꯗꯒꯤ ꯏꯈꯤꯕꯗꯗꯤ ꯑꯃꯨꯛ ꯀꯔꯦꯛꯁꯟ ꯇꯧꯕ, ꯔꯤꯚꯥꯏꯁ ꯇꯧꯕ, ꯑꯗꯨꯒ ꯏꯗꯤꯠ ꯇꯧꯕ ꯌꯥꯏꯗꯣ꯫ ꯂꯥꯏꯐ ꯍꯥꯏꯕꯁꯤꯗꯗꯤ ꯅꯥꯒꯨꯝꯕ ꯋꯥꯠꯍꯧꯕꯁꯤꯅ ꯐꯩꯗꯅ ꯍꯦꯛ ꯆꯠꯈꯤꯕꯒ, ꯑꯗꯨꯒꯤꯗꯃꯛꯇ apologize to the my senior꯫ ꯑꯗꯨꯅ ꯇꯁꯦꯡꯕꯒꯤꯗꯤ ꯈꯥꯏꯗꯦꯝ ꯃꯅꯤꯒꯤ ꯚꯥꯁꯣꯟꯗ, ꯍꯥꯏꯗꯤ ꯗꯤꯂꯤꯚꯔꯤ ꯑꯣꯐ ꯁ꯭ꯄꯤꯆꯇ ꯑꯣꯏꯗ ꯄꯥꯗꯕ ꯃꯌꯥꯝ ꯑꯃ ꯉꯥꯡꯈꯤꯕꯗꯣ ꯍꯥꯏꯕꯅꯦꯕ ꯑꯩꯗꯤ꯫ ꯅꯥꯒꯨꯝꯕ ꯗꯥꯒꯨꯝꯕ ꯆꯤꯊꯈꯤꯕꯗꯨꯅ ꯃꯅꯤꯅ ꯉꯥꯡꯕ ꯑꯣꯏꯅ ꯇꯥꯈꯤꯕꯗꯣ, ꯑꯗꯨ ꯑꯦꯄꯣꯂꯣꯖꯥꯏꯁ ꯇꯧꯖꯈ꯭ꯔꯦ꯫ ꯑꯗꯨꯅ ꯃꯅꯤꯄꯨꯔꯕꯨ ꯃꯁꯛ ꯃꯨꯟꯅ ꯈꯪꯕ ꯂꯤꯗꯔꯁꯤ ꯌꯥꯎꯗꯤ ꯌꯥꯎꯔꯒ ꯃꯣꯏꯒꯤ ꯆꯠꯅ ꯂꯣꯟꯆꯠꯇꯨꯅ ꯃꯗꯨ ꯑꯦꯛ ꯑꯣꯏꯅ, ꯊꯕꯛ ꯑꯣꯏꯅ ꯄꯥꯡꯊꯣꯛꯄ ꯉꯝꯗꯕꯅꯤ ꯍꯥꯏꯕꯁꯤ ꯑꯩꯈꯣꯏ ꯃꯤꯠꯌꯦꯡꯗ ꯎꯖꯩꯌꯦꯕ꯫ ꯃꯔꯝꯗꯤ ꯑꯩꯈꯣꯏꯁꯨ ꯍꯥꯏꯖꯩ, ꯑꯦꯖ ꯑꯦ ꯕꯤꯡ ꯀꯣꯡꯒ꯭ꯔꯦꯁꯃꯦꯟ ꯑꯃ ꯑꯣꯏꯅ ꯁꯥꯟꯇꯤ ꯄꯨꯔꯛꯅꯕ ꯊꯕꯛ ꯈꯔ ꯇꯧꯁꯤ ꯍꯥꯏꯕꯁꯤ, many suggestions to the government, ꯑꯩꯈꯣꯏꯒꯤ ꯄꯥꯁ ꯒꯣꯚꯔꯟꯃꯦꯟꯠꯁꯤꯗ ꯑꯩꯈꯣꯏ ꯌꯥꯝ ꯍꯪꯒꯠꯆꯩꯌꯦꯕ, ꯁꯤ ꯇꯧꯁꯤ, ꯁꯤ ꯇꯧꯁꯤ, ꯁꯤ ꯇꯧꯁꯤ꯫ ꯑꯗꯨꯒꯤ ꯊꯕꯛꯇꯣ ꯑꯣꯟꯊꯣꯛꯑꯒꯗꯤ ꯑꯐꯕ ꯄꯨꯔꯛꯑꯅꯤ ꯍꯥꯏꯕꯒꯨꯝꯕ, ꯑꯩꯈꯣꯏꯅ ꯃꯤꯅꯝ ꯆꯥꯔꯤꯕ, ꯑꯩꯈꯣꯏꯅ ꯁꯔꯀꯥꯁ ꯇꯧꯔꯤꯁꯦ, ꯑꯩꯈꯣꯏꯅ ꯖꯥꯗꯨ ꯇꯧꯔꯤꯁꯦ ꯌꯥꯔꯔꯣꯏ ꯍꯥꯏꯕꯒꯤ ꯃꯑꯣꯡꯒ ꯃꯥꯟꯕ ꯑꯣꯏꯅ ꯎꯖꯩ꯫ ꯑꯩꯈꯣꯏ ꯃꯤꯠꯌꯦꯡꯗ ꯎꯖꯕꯅꯤ, ꯑꯣꯏꯔꯝꯕ ꯑꯃꯁꯨꯡ ꯑꯣꯏꯔꯝꯗꯕꯗꯨꯅ that's up to ꯃꯣꯏꯒꯤ ꯃꯊꯧꯒꯤ ꯋꯥꯅꯤ꯫ ꯑꯗꯨꯅ ꯗꯥꯏꯂꯣꯒ ꯏꯅꯤꯁꯤꯌꯦꯇꯤꯞ ꯇꯧꯔꯛꯏꯁꯤ ꯀꯅꯥ ꯀꯅꯥꯅꯣ ꯍꯥꯏꯕꯁꯦ, it is a big hidden꯫ ꯚꯥꯔꯇꯤꯌ ꯖꯅꯇꯥ ꯄꯥꯔꯇꯤ ꯑꯃꯁꯨꯡ ꯍꯧꯖꯤꯛꯀꯤ ꯄ꯭ꯔꯖꯦꯟ ꯔꯨꯂꯤꯡ ꯒꯣꯚꯔꯟꯃꯦꯟꯠ ꯑꯁꯤꯒꯤ ꯋꯥꯍꯩ ꯋꯥꯇꯥꯗ ꯐꯨꯝꯃꯒ ꯍꯦꯛ ꯍꯧꯔꯛꯄ ꯃꯦ 3, 2023ꯗꯒꯤ hidden agenda, hidden agenda, hidden agenda ꯍꯥꯏꯗꯅ ꯂꯥꯏꯔꯤꯛ ꯂꯥꯏꯁꯨ ꯍꯩꯔꯕ ꯄꯦꯅꯦꯂꯤꯁꯁꯤꯡ, ꯔꯤꯁꯣꯔꯁꯁꯤꯡ, ꯂꯣꯒꯤ ꯃꯥꯏꯀꯩꯗ ꯁꯣꯁꯤꯌꯦꯜ ꯑꯦꯛꯇꯤꯚꯤꯁꯁꯤꯡ, ꯑꯇꯩ ꯑꯇꯩ ꯃꯔꯝꯗ ꯍꯦꯟꯗꯣꯛꯅ ꯈꯪꯅꯕꯁꯤꯡꯁꯦ, ꯈꯪꯅ ꯈꯪꯅꯕꯁꯨ ꯍꯤꯗꯟ ꯑꯦꯖꯦꯟꯗꯥ ꯑꯃ ꯂꯩꯕ ꯃꯥꯜꯂꯦꯅ ꯐꯨꯝꯖꯤꯜꯂ ꯁꯨꯝ ꯆꯠꯄꯁꯦ, ꯑꯩꯗꯤ ꯃꯗꯨ ꯌꯥꯝ ꯅꯨꯡꯉꯥꯏꯖꯗꯦ꯫ The hidden agenda is a what ꯍꯥꯏꯁꯦ ꯑꯩꯈꯣꯏꯗ ꯍꯦꯛꯇ ꯍꯥꯏꯅꯤꯡꯉꯦꯕ꯫ ꯍꯥꯏꯕꯤꯌꯨ꯫ ꯍꯤꯗꯟ ꯑꯦꯖꯦꯟꯗꯥ ꯍꯥꯏꯁꯦ ꯀꯔꯤꯅꯣ ꯍꯥꯏꯕꯨ, ꯃꯣꯏꯒꯤ ꯂꯝꯆꯠꯀ ꯑꯩꯈꯣꯏꯒꯤ ꯂꯝꯆꯠꯀ ꯃꯥꯟꯅꯗꯕꯁꯦ ꯃꯥꯟꯅꯍꯟꯅꯅꯕꯒꯤꯗꯃꯛꯇ ꯃꯣꯏ ꯊꯧꯔꯝ ꯊꯧꯗꯥꯡ ꯈꯔ ꯇꯧ ꯄꯥꯝꯃꯦꯕ꯫ ꯃꯣꯏꯅ ꯈꯪꯗꯕ ꯑꯃꯈꯛ ꯂꯩ ꯑꯩꯒꯤ ꯃꯤꯠꯌꯦꯡꯗ꯫ ꯂꯝꯆꯠ ꯃꯥꯟꯅꯒꯦ ꯍꯥꯏꯔꯒꯗꯤ, ꯁꯥꯖꯠ ꯃꯥꯟꯅꯒꯦ ꯍꯥꯏꯔꯒꯗꯤ, ꯏꯠ should B ꯆꯤꯟꯖꯥꯛꯁꯨ ꯃꯥꯟꯅꯕ ꯇꯥꯏꯌꯦꯕ꯫ ꯑꯩꯈꯣꯏ ꯃꯅꯤꯄꯨꯔꯒꯤ ꯃꯤꯌꯥꯝꯅ ꯆꯥꯔꯤꯕ ꯆꯤꯟꯖꯥꯛꯀ ꯚꯥꯔꯠꯀꯤ ꯃꯦꯟꯂꯦꯟꯗ ꯂꯩꯔꯤꯕ ꯃꯤꯁꯤꯡꯁꯦ ꯆꯥꯔꯤꯕ ꯆꯤꯟꯖꯥꯛꯀ ꯃꯥꯟꯅꯗꯦꯕ꯫ ꯆꯤꯟꯖꯥꯛ ꯃꯥꯟꯅꯗꯕꯅꯤꯅ ꯂꯝꯆꯠꯁꯨ ꯃꯥꯟꯅꯔꯣꯏ꯫ ꯑꯩ ꯈꯨꯗꯝ ꯑꯝꯇꯪ ꯄꯤꯔꯒ ꯂꯣꯏꯁꯤꯟꯖꯒꯦ, ꯌꯥꯝ ꯁꯥꯡꯅ ꯂꯧꯖꯔꯣꯏ꯫ ꯑꯪꯒꯨꯔ ꯍꯥꯏꯕ ꯎꯍꯩꯁꯦ, it's a very good and ꯌꯥꯝ ꯐꯕ ꯎꯍꯩꯅꯦꯕ꯫ ꯃꯁꯤ ꯆꯥꯕꯗ ꯒꯨꯗ ꯇꯨ ꯍꯦꯜꯊ꯫ ꯑꯗꯨꯕꯨ ꯎꯍꯩ ꯑꯪꯒꯨꯔ ꯍꯥꯏꯔꯤꯁꯦ, ꯃꯁꯤꯅ ꯀꯔꯤꯒꯨꯝꯕ ꯃꯈꯜ ꯃꯦꯀꯥꯅꯤꯖꯝ ꯑꯃ ꯁꯤꯖꯤꯟꯅꯔꯒ ꯍꯨꯏꯁꯀꯤ ꯑꯣꯏꯅ ꯁꯨꯝꯕꯁꯨ ꯌꯥꯏꯑꯕ꯫ ꯑꯗꯨꯒ ꯑꯇꯣꯞꯄ ꯃꯦꯀꯥꯅꯤꯖꯝ ꯑꯃꯗꯅ ꯃꯁꯤ ꯁꯔꯕꯨꯠ, ꯍꯩ ꯃꯍꯤ ꯑꯣꯏꯅ ꯁꯨꯡꯕꯁꯨ ꯌꯥꯏꯑꯕ꯫ ꯑꯪꯒꯨꯔꯗꯤ ꯄꯦꯔꯦꯟꯅꯤ, ꯄꯣꯠꯊꯣꯛꯇꯤ ꯑꯃꯅ ꯍꯨꯏꯁꯀꯤ, ꯑꯃꯅ ꯁꯔꯕꯨꯠ꯫ ꯁꯔꯕꯨꯠ ꯊꯛꯄ ꯅꯤꯄꯥ ꯑꯃꯒ ꯍꯨꯏꯁꯀꯤ ꯊꯛꯄ ꯅꯤꯄꯥ ꯑꯃꯒ, ꯏꯠ ꯀꯦꯟ ꯕꯤ ꯀꯝꯄꯤꯌꯔ꯫ ꯂꯝꯆꯠ ꯁꯥꯖꯠꯇꯨ ꯃꯥꯟꯅꯔꯣꯏ꯫ ꯑꯃꯅ ꯇꯞꯊꯔꯒ ꯉꯥꯏꯈꯣꯅꯦ ꯍꯥꯏꯅꯤ, ꯑꯃꯅ ꯍꯦꯛ ꯌꯥꯔꯣꯏꯗ ꯍꯥꯏꯅꯦꯕ꯫ ꯂꯥꯏꯛ ꯍꯤꯟꯗꯨꯁꯇꯥꯅꯤ ꯃꯦꯟꯂꯦꯟꯁꯤꯡꯁꯤꯅ ꯆꯥꯔꯤꯕ ꯆꯤꯟꯖꯥꯛꯀ ꯑꯩꯈꯣꯏꯒꯤ ꯃꯩꯇꯩ ꯍꯥꯏꯁꯤꯔꯥ, ꯃꯅꯤꯄꯨꯔꯤ ꯍꯥꯏꯁꯤꯔꯥ, ꯑꯩꯈꯣꯏꯅ ꯆꯥꯔꯤꯕ ꯆꯤꯟꯖꯥꯛꯁꯤꯒ ꯃꯥꯟꯅꯗꯕꯅꯤꯅ, ꯑꯁꯤ ꯃꯤꯛꯁꯑꯞ ꯇꯧꯔꯒ ꯋꯥꯟ ꯅꯦꯁꯟ ꯋꯥꯟ ꯑꯗꯨ ꯑꯗꯥꯒꯁꯦ ꯄꯣꯔꯛꯅꯕ ꯍꯣꯠꯅꯕꯗ ꯃꯣꯏꯁꯨ ꯌꯥꯝ ꯅꯥꯈꯣꯡ ꯁꯥꯈ꯭ꯔꯕ ꯖꯥꯠꯅꯤꯗ꯫ ꯑꯍꯥꯟꯕꯗ ꯃꯣꯏꯒꯤ ꯂꯤꯗꯔꯁꯤꯡ ꯑꯃꯗꯤ ꯃꯣꯏꯕꯨ ꯄꯥꯎꯇꯥꯛ ꯄꯤꯔꯒ ꯑꯦꯗꯚꯥꯏꯁ ꯇꯧꯔꯤꯕ ꯃꯌꯥꯝꯅ ꯍꯥꯏꯅꯕꯗ RSS ꯍꯥꯏꯕ꯭ꯔꯥ ꯀꯩꯅꯣ ꯀꯥꯡꯂꯨꯞ ꯑꯃꯁꯨ ꯂꯩ ꯍꯥꯏ꯫ ꯃꯈꯣꯏ ꯄꯨꯝꯅꯃꯛꯅ ꯚꯥꯔ ꯄꯨꯝꯅꯃꯛꯁꯤ ꯅꯔꯦꯟꯗ꯭ꯔ ꯃꯣꯗꯤ ꯖꯤꯗ ꯄꯤꯁꯜꯂꯒ ꯂꯩꯕꯥꯛ ꯉꯥꯛꯍꯟꯕꯅꯤ ꯀ ꯍꯥꯏ꯫ ꯅꯔꯦꯟꯗ꯭ꯔ ꯃꯣꯗꯤ ꯖꯤꯃꯛꯇꯤ ꯑꯗꯨ ꯌꯥꯝ ꯀꯟꯅ ꯕꯨꯙꯤ ꯂꯧꯁꯤꯡ ꯂꯩꯕ ꯃꯤ ꯑꯣꯏꯔꯝꯃꯣꯏ꯫ ꯃꯥꯗꯤ ꯃꯣꯗꯔꯟ ꯑꯦꯖꯨꯀꯦꯁꯟꯒꯤ ꯀꯩꯒꯨꯝꯕ ꯑꯝꯇ ꯃꯉꯥꯜ ꯑꯝꯇ ꯌꯥꯎꯕ ꯃꯤ ꯅꯠꯇꯦꯕ꯫ ꯑꯗꯨ ꯃꯥꯏ ꯂꯝꯆꯠ ꯁꯥꯖꯠꯁꯨ ꯌꯥꯝ ꯉꯥꯡꯖꯔꯣꯏ꯫ ꯃꯤꯌꯥꯝ ꯄꯨꯝꯅꯃꯛꯅ ꯈꯪꯉꯤ ꯃꯥ ꯀꯃꯥꯏꯅ ꯍꯧꯔꯛꯄꯅꯣ ꯀꯥꯏꯗꯣ꯫ I cannot narrate on his particular or individual characterꯗꯗꯤ ꯑꯩ ꯆꯪꯁꯤꯟꯖꯔꯣꯏ, ꯃꯔꯝꯗꯤ everybody knows who is Mister Respected Pradhan Mantri of Hamara Bharat Narendra Modi ji. ꯑꯗꯨꯅ ꯑꯩꯈꯣꯏꯅ ꯈꯪꯂꯕꯁꯤꯡꯁꯦ ꯑꯩꯈꯣꯏꯅ ꯁꯦꯡꯅ ꯁꯦꯡꯅ ꯍꯥꯏꯗꯣꯛꯄꯒꯤ ꯍꯦꯕꯤꯠꯁꯨ ꯂꯩꯍꯟꯖꯅꯤꯡꯉꯤ꯫ ꯃꯔꯝꯗꯤ ꯍꯤꯗꯟ ꯑꯦꯖꯦꯟꯗꯥ ꯍꯥꯏꯔꯤꯕ ꯋꯥꯍꯩꯁꯦ ꯑꯩꯈꯣꯏꯕꯨ ꯃꯦꯟꯂꯦꯟꯒꯤ ꯚꯥꯔꯠ ꯃꯆꯥ ꯑꯃ ꯑꯩꯈꯣꯏꯗꯤ ꯍꯥꯏꯕ ꯍꯧꯖꯩꯌꯦꯕ, "We are Manipuri Bharat, Meitei ꯏꯟꯗꯤꯌꯥꯟ" ꯍꯥꯏꯅ ꯑꯩꯈꯣꯏꯗꯤ ꯍꯥꯏꯕ ꯍꯧꯖꯩꯌꯦꯕ꯫ ꯀꯥꯡꯂꯨꯞ ꯈꯔꯗꯤ ꯏꯟꯗꯤꯌꯥꯟ ꯁꯨꯄꯔ ꯄꯛꯇꯨꯡꯗꯁꯨ ꯂꯩꯌꯦꯕ꯫ ꯑꯁ꯭ꯋꯥꯏꯁꯤꯗꯅꯤꯀꯣ ꯀꯟꯐ꯭ꯂꯤꯛ ꯈꯔ ꯂꯩꯗꯅ ꯑꯩꯈꯣꯏꯗꯁꯨ ꯚꯥꯞ ꯃꯦꯟ ꯇꯥꯖꯗꯕ, ꯑꯩꯈꯣꯏ amongst our valley people, ꯑꯩꯈꯣꯏꯗꯁꯨ ꯈꯤꯇꯪ ꯆꯃꯝꯅꯕ ꯂꯩ꯫ ꯂꯨꯆꯤꯡꯕ ꯑꯃꯁꯨꯡ ꯒ꯭ꯌꯥꯟ ꯂꯩꯕ, ꯕꯨꯙꯤ ꯂꯧꯁꯤꯡ ꯂꯩꯕ ꯃꯤꯄꯨꯝ ꯈꯨꯗꯤꯡꯃꯛꯅ ꯑꯩꯈꯣꯏꯕꯨꯁꯨ ꯏꯟꯂꯥꯏꯇꯟ ꯇꯧꯍꯟꯕꯤꯌꯨ꯫ ꯀꯔꯝꯕ ꯂꯝꯕꯤꯗꯅꯣ ꯑꯩꯈꯣꯏꯕꯨ ꯄꯨꯕꯤꯒꯗꯣꯔꯤꯕ? ꯑꯩꯈꯣꯏꯒꯤ ꯃꯩꯇꯩ ꯑꯣꯏꯅ ꯄꯨꯕꯤꯒꯦ ꯍꯥꯏꯕ꯭ꯔꯥ? ꯏꯟꯗꯤꯌꯟ ꯃꯩꯇꯩ ꯑꯣꯏꯅ ꯄꯨꯕꯤꯒꯦ ꯍꯥꯏꯕ꯭ꯔꯥ? 1949ꯒꯤ ꯑꯗꯨꯋꯥꯏꯗꯒꯤ, 1950ꯗꯒꯤ ꯑꯩꯈꯣꯏꯁꯦ ꯑꯗꯨ ꯃꯔꯖ ꯇꯧꯈꯤꯕ ꯃꯇꯨꯡꯗꯗꯤ ꯚꯥꯔꯠ ꯑꯣꯟꯈ꯭ꯔꯦ꯫ ꯚꯥꯔꯠꯅꯤ ꯑꯣꯜꯂꯒ ꯄꯨꯛꯅꯤꯡꯗꯗꯤ ꯑꯣꯟꯗꯕꯗꯧꯅꯒꯁꯨ ꯇꯧꯕ ꯃꯤꯅ ꯃꯁꯤꯡ ꯌꯥꯝꯕꯗꯧꯅ ꯑꯩꯈꯣꯏ ꯎꯏ꯫ ꯅꯣꯠ ꯑꯦꯛꯖꯦꯛꯠꯂꯤ ꯃꯥ ꯚꯥꯔꯠꯀꯤ ꯋꯥꯈꯜꯂꯣꯟ ꯈꯜꯂꯤ ꯑꯃꯁꯨꯡ ꯈꯟꯗꯦ ꯀꯥꯏꯅ I cannot define individual by individual. ꯑꯗꯨꯅ ꯑꯩꯈꯣꯏ ꯄꯨꯝꯅꯃꯛꯁꯦ ꯕꯤꯡ ꯑꯦ ꯃꯩꯇꯩ ꯑꯣꯏꯅꯕꯒꯤ ꯂꯨꯆꯤꯡꯕꯤꯒꯦꯔꯥ, ꯅꯠꯇ꯭ꯔꯒꯅ ꯏꯟꯗꯤꯌꯟ ꯃꯩꯇꯩ, ꯃꯅꯤꯄꯨꯔꯤ ꯏꯟꯗꯤꯌꯟ ꯑꯣꯏꯅ ꯄꯨꯕꯤꯒꯦ ꯍꯥꯏꯕ꯭ꯔꯥ? ꯑꯁꯤꯁꯨ ꯑꯩꯈꯣꯏ ꯍꯧꯖꯤꯛꯇꯤ ꯈꯟꯅꯕ ꯅꯩꯅꯕꯗ ꯑꯩꯍꯥꯛꯇꯤ ꯆꯪꯁꯤꯜꯍꯟꯖꯅꯤꯡꯉꯤ꯫ ꯑꯩꯈꯣꯏ ꯋꯥꯔꯦ, ꯑꯩꯈꯣꯏꯒꯤ ꯍꯥꯛꯇꯛꯁꯤ ꯌꯥꯝ ꯋꯥꯔꯦꯕ꯫ ꯑꯩ ꯑꯦꯛꯖꯥꯝꯄꯜ ꯑꯝꯇꯪꯒ ꯄꯤꯖꯔꯝꯒꯦ꯫ ꯑꯔꯣꯏꯕꯗ ꯑꯩꯅ ꯄ꯭ꯔꯦꯛꯇꯤꯁ ꯍꯧꯒꯠꯂꯛꯄꯗ ꯂꯝꯐꯦꯜ ꯀꯣꯔꯠꯇ ꯄꯣꯠꯐꯝ ꯐꯝꯕꯤꯀ ꯌꯥꯝ ꯁꯨꯝ ꯂꯩꯕ 1987, 8, 9 ꯑꯗꯨꯋꯥꯏꯗ, ꯃꯇꯝꯗꯨꯗ ꯑꯩꯈꯣꯏꯒꯤ ꯚꯦꯂꯤꯒꯤ ꯂꯥꯜꯍꯧ ꯂꯨꯞ ꯍꯥꯏꯁꯤꯔꯥ, ꯑꯩꯈꯣꯏꯒꯤ ꯀꯩꯅꯣꯁꯤꯡꯁꯦ, ꯑꯦꯛꯁꯇ꯭ꯔꯤꯃꯤꯁ ꯍꯥꯏꯕ꯭ꯔꯥ, ꯅꯠꯇ꯭ꯔꯒ ꯀꯩ ꯀꯩꯅꯣ, ꯑꯩꯈꯣꯏ ꯂꯥꯜꯍꯧ ꯂꯨꯞ, ꯅꯍꯥꯔꯣꯟ ꯍꯥꯏꯔꯒꯦ ꯁꯝꯕꯗ, ꯏꯟ ꯁꯤꯝꯄꯜ ꯁꯦꯟꯇꯦꯟꯁꯇ, ꯅꯍꯥꯔꯣꯟꯁꯤ ꯌꯥꯝ ꯀꯟꯕ ꯀꯥꯟꯗ, ꯑꯍꯜ ꯑꯃꯈꯛꯅ ꯑꯩꯈꯣꯏꯅ ꯄꯥꯟ ꯗꯨꯀꯥꯟꯗ ꯁꯨꯝ ꯃꯇꯝ ꯂꯦꯜꯂꯤꯉꯩꯗ ꯆꯪꯉꯦꯕ꯫ "ꯏꯕꯨꯡꯉꯣ, ꯑꯩꯈꯣꯏꯁꯤ ꯌꯥꯝ ꯋꯥꯔꯦꯅꯦ" ꯍꯥꯏꯌꯦ꯫ "ꯑꯦ, ꯀꯩꯅꯣꯅꯦ ꯄꯥꯕꯨꯡ, ꯀꯩꯗꯧ ꯋꯥꯔꯤꯅꯣ?" "ꯑꯩꯈꯣꯏꯅ ꯑꯉꯥꯡ ꯑꯣꯏꯔꯤꯉꯩꯗꯅꯦ ꯃꯔꯝ ꯃꯣꯛꯇꯦꯅ ꯑꯩꯈꯣꯏ ꯑꯍꯜ ꯂꯃꯟꯅ ꯄꯪꯐꯨꯗ ꯐꯨꯔꯛꯏ꯫ ꯍꯧꯖꯤꯛꯅ ꯑꯃꯨꯛ ꯑꯉꯥꯡꯁꯤꯡ, ꯑꯩꯈꯣꯏꯅ ꯑꯍꯜ ꯑꯣꯏꯔꯀꯥꯟꯁꯤꯗ ꯑꯉꯥꯡ ꯋꯥꯔꯛꯀꯦ ꯇꯧꯔꯒꯅꯅꯦ, ꯑꯉꯥꯡꯁꯤꯡꯅ ꯍꯧꯖꯤꯛ ꯑꯩꯈꯣꯏ ꯑꯍꯜ ꯑꯣꯏꯔꯀꯥꯟꯁꯤꯗ ꯑꯃꯨꯛ ꯋꯥꯔꯛꯏ꯫ ꯂꯥꯜꯍꯧ ꯇꯨꯂꯧꯕꯒꯤ ꯏꯆꯤꯟ ꯏꯅꯥꯎ ꯅꯍꯥꯔꯣꯜ ꯍꯥꯏꯕꯁꯤꯅ ꯑꯃꯨꯛ ꯑꯍꯟ ꯌꯥꯝ ꯀꯟꯅ ꯋꯥꯔꯛꯄ ꯃꯇꯝꯗꯨꯒꯤ ꯋꯥꯔꯤꯅꯤꯀꯣ꯫ ꯑꯗꯨꯅ ꯑꯩꯈꯣꯏꯒꯤ ꯆꯍꯤ ꯃꯇꯥꯡꯁꯤ ꯌꯥꯝ ꯐꯔꯛ ꯇꯥꯕ ꯑꯣꯏꯔꯦ, ꯏꯅꯥꯎꯁꯥ ꯏꯆꯥꯁꯥ ꯍꯥꯏꯗꯅ ꯋꯥꯔꯤ ꯇꯧꯏ꯫ ꯃꯔꯝ ꯑꯗꯨꯅ we are sufferer of the ꯑꯩꯈꯣꯏꯒꯤ ꯍꯧꯖꯤꯛꯀꯤ ꯄ꯭ꯔꯖꯦꯟ ꯂꯥꯏꯐꯁꯤ ꯀꯔꯝꯕ ꯃꯥꯏꯀꯩꯗꯅꯣ ꯄꯨꯕꯤꯒꯗꯕ ꯂꯝꯕꯤꯗ ꯄꯨꯕꯤꯔꯣ, ꯚꯥꯔꯠ ꯑꯣꯏꯅ ꯄꯨꯕꯤꯒꯦꯔꯥ ꯅꯠꯇ꯭ꯔꯒ ꯃꯅꯤꯄꯨꯔꯤ ꯑꯣꯏꯅ ꯄꯨꯕꯤꯒꯦꯔꯥ ꯍꯥꯏꯕꯁꯤꯁꯨ ꯗꯤꯁꯀꯁ ꯇꯧꯕ ꯗꯔꯀꯥꯔ ꯑꯣꯏꯔꯦ ꯍꯥꯏꯕ ꯋꯥꯐꯝꯁꯤꯁꯨ ꯑꯩ ꯉꯁꯤꯒꯤ ꯇꯥꯟꯖꯥꯁꯤ ꯂꯧꯔꯒ ꯊꯝꯖꯒꯦ꯫ ꯃꯈꯥ ꯇꯥꯕ ꯋꯥꯍꯪ ꯑꯃꯨꯛ ꯂꯣꯏꯔꯒ ꯈꯟꯅꯕꯒꯤ ꯃꯇꯝ ꯐꯪꯉꯒ ꯑꯃꯨꯛꯀ ꯉꯥꯡꯖꯒꯦ꯫ ꯍꯣꯏ ꯁꯥꯔ, ꯌꯥꯝ ꯅꯨꯡꯉꯥꯏꯖꯩ, ꯐꯖꯕ ꯐꯖꯕ ꯋꯥꯐꯝ ꯀꯌꯥ ꯑꯃ ꯊꯝꯕꯤꯔꯤ꯫ ꯑꯩꯈꯣꯏ ꯃꯈꯥ ꯇꯥꯕꯁꯤꯅ ꯑꯩꯈꯣꯏꯒꯤ ꯑꯣꯖꯥ ꯇꯣꯝꯆꯥꯗ ꯑꯃꯨꯛ ꯂꯥꯛꯆꯒꯦ꯫ ꯑꯣꯖꯥ, ꯑꯩꯈꯣꯏꯒꯤ ꯍꯧꯖꯤꯛ ꯍꯧꯖꯤꯛ PR ꯃꯅꯨꯡ ꯑꯁꯤꯗ ꯃꯤ ꯃꯥꯡꯕ, ꯑꯗꯒꯤ CCꯄꯨꯔꯗ ꯑꯩꯈꯣꯏ ꯖꯣꯃꯤ ꯑꯃꯗꯤ ꯃꯥꯔꯒꯤ ꯃꯔꯛꯇ ꯏꯔꯥꯡ ꯃꯌꯥꯝ ꯊꯣꯛꯍꯜꯂꯤ, ꯑꯗꯨꯒ ꯉꯁꯥꯏ ꯑꯣꯖꯥꯁꯤꯡꯅꯁꯨ ꯄꯟꯕꯤꯈꯤꯕ ꯆꯍꯤ 9ꯒꯤ ꯑꯉꯥꯡ ꯑꯃꯁꯨ, ꯑꯩꯈꯣꯏ ꯔꯤꯂꯤꯐ ꯀꯦꯝꯞꯇ ꯂꯩꯖꯕ ꯑꯉꯥꯡ ꯑꯃꯁꯨ ꯑꯩꯈꯣꯏꯒꯤ ꯆꯤꯡꯅꯅꯤꯡꯉꯥꯏ ꯑꯣꯏꯕ ꯃꯑꯣꯡꯗ ꯍꯥꯠꯇꯣꯛꯑꯒ ꯊꯝꯃꯝꯕꯅꯆꯤꯡꯕ ꯅꯨꯡꯉꯥꯏꯇꯕ ꯊꯧꯗꯣꯛ ꯃꯌꯥꯝ ꯑꯃ ꯊꯣꯛꯍꯜꯂꯤ꯫ ꯑꯗꯨꯒ ꯃꯔꯛꯁꯤꯗ ꯋꯥꯔꯤ ꯁꯥꯟꯅꯕ ꯍꯧꯒꯅꯤ ꯍꯥꯏꯔꯤꯕ ꯑꯗꯨꯒ ꯐꯤꯕꯝꯁꯤꯗ ꯑꯩꯈꯣꯏꯒꯤ ꯃꯔꯨꯑꯣꯏꯅ ꯁꯨ ꯒ꯭ꯔꯨꯞꯇ ꯂꯩꯔꯤꯕ ꯂꯥꯜꯍꯧꯕꯁꯤꯡ ꯑꯁꯤ ꯉꯁꯥꯏ ꯄꯦꯅꯦꯂꯤꯁꯁꯤꯡꯅꯁꯨ ꯄꯟꯕꯤꯈ꯭ꯔꯦ, ꯑꯩꯈꯣꯏꯒꯤ ꯆꯞ ꯆꯥꯕ ꯃꯈꯣꯏꯒꯤ ꯑꯣꯏꯕ ꯆꯞ ꯆꯥꯕ ꯃꯐꯝ ꯑꯃ ꯆꯥꯅ ꯊꯝꯗ꯭ꯔꯤꯉꯩꯗ ꯁꯤꯒꯨꯝꯕ ꯋꯥꯔꯤ ꯁꯥꯟꯅꯕ ꯍꯧꯕꯒꯤ ꯋꯥꯐꯝ ꯄꯨꯊꯣꯔꯛꯄꯁꯦ, ꯁꯤꯅ ꯋꯥꯔꯤ ꯁꯥꯟꯅꯕ ꯍꯧꯒꯅꯤ ꯍꯥꯏꯕ ꯋꯥꯐꯝꯁꯤ ꯑꯗꯨꯃꯛ ꯃꯥꯏ ꯄꯥꯛꯀꯅꯤ ꯍꯥꯏꯅ ꯈꯟꯕꯤꯕ꯭ꯔꯥ, ꯀꯃꯥꯏꯅ ꯌꯦꯡꯕꯤ? ꯃꯁꯤꯒꯤ ꯃꯇꯥꯡꯗ ꯉꯁꯤꯗꯤ ꯑꯩꯅ ꯗꯤꯁꯀꯁꯟꯁꯦ ꯌꯥꯝ ꯅꯨꯡꯉꯥꯏ꯫ ꯍꯣꯏ, ꯁꯥꯔ꯫ ꯑꯩꯈꯣꯏ ꯁꯥꯅꯧ, ꯑꯩꯈꯣꯏ ꯂꯣ ꯀꯣꯂꯦꯖꯇ ꯈꯪꯅꯔꯛꯄꯅꯤ꯫ ꯆꯍꯤ 40 ꯁꯨꯖꯜꯂꯛꯑꯦ ꯑꯩꯈꯣꯏꯒꯤ ꯃꯣꯏꯒ ꯂꯣꯏꯅꯔꯛꯏꯁꯦ꯫ ꯇꯥꯃꯣ ꯃꯅꯤ ꯑꯩꯈꯣꯏꯅ ꯂꯣ ꯇꯝꯕ ꯃꯇꯝꯗ ꯄꯣꯍꯔꯒꯤ ꯑꯆꯧꯕ ꯊꯧꯗꯥꯡ ꯂꯧꯔꯝꯗꯅ ꯑꯩꯈꯣꯏꯅ ꯀ꯭ꯂꯥꯔꯣ꯫ ꯀ꯭ꯂꯥꯔꯣ, ꯆꯨꯝꯃꯦ꯫ ꯀ꯭ꯂꯥꯔꯣꯒꯤ ꯑꯆꯧꯕ ꯊꯧꯗꯥꯡ ꯂꯧꯔꯝꯗꯅ ꯑꯩꯈꯣꯏꯒꯤ, ꯌꯥꯝ ꯁꯝꯅ ꯍꯥꯏꯔꯕꯗ ꯑꯩꯈꯣꯏꯒꯤ ꯂꯨꯆꯤꯡꯕꯅꯦꯅ ꯈꯟꯖꯕ ꯑꯍꯟꯅꯤ꯫ ꯁꯥꯅꯧꯁꯨ ꯄꯣꯂꯤꯇꯤꯀꯦꯜꯂꯤ ꯍꯧꯔꯛꯄ ꯃꯇꯝꯗ ꯂꯦꯞꯅꯤ꯫ ꯂꯦꯞ ꯍꯥꯏꯕꯁꯤ ꯀꯣ, ꯑꯃꯣꯠꯄ ꯌꯥꯎꯗꯕ ꯀꯣ, ꯑꯁꯦꯡꯕ ꯑꯆꯨꯝꯕ ꯔꯤꯚꯣꯂꯨꯁꯟꯗ ꯕꯦꯁ ꯇꯧꯕ ꯀꯥꯡꯕꯨꯅꯤ꯫ ꯇꯥꯝꯅꯤꯁꯨ ꯏꯁꯥꯅ ꯉꯁꯥꯏꯒꯤ ꯑꯩꯈꯣꯏꯒꯤ ꯁꯤꯡꯖꯪ ꯄꯥꯏꯗꯅ ꯋꯥꯁꯛꯇꯅ ꯉꯁꯥꯏꯒꯤ ꯀꯣ, ꯑꯩꯈꯣꯏꯒꯤ MLA ꯑꯅꯤ ꯄꯨꯊꯣꯛꯇꯅ ꯃꯗꯨꯅ ꯍꯧꯖꯤꯛ ꯐꯥꯎꯕ ꯅꯠꯇ꯭ꯔꯥ, ꯍꯟꯗꯛꯀꯤ ꯃꯥꯅ ꯃꯁꯥꯅ ꯔꯤꯖꯥꯏꯟ ꯇꯧꯖꯈꯤꯕꯗꯨ ꯅꯠꯇꯅ ꯃꯥ ꯉꯁꯤ ꯐꯥꯎꯕꯗ ꯇꯥꯝꯅꯤ ꯑꯣꯏꯅ ꯄꯨꯊꯣꯛꯄ ꯆꯥꯔꯗꯨꯅ ꯍꯧꯖꯤꯛ ꯃꯅꯤꯄꯨꯔꯁꯦ ꯆꯂꯥꯏꯔꯛꯏꯅꯦ꯫ ꯁꯤꯒꯨꯝꯕ ꯃꯔꯛꯁꯤꯗ ꯉꯁꯤ ꯈꯟꯅꯕꯁꯤꯗ ꯑꯩꯈꯣꯏꯒꯤꯁꯤ ꯍꯥꯏꯐꯦꯠ ꯃꯥꯟꯅꯩ꯫ ꯉꯁꯥꯏ ꯁꯥꯅꯧꯅꯁꯨ ꯍꯥꯏꯔꯤꯗꯣ, ꯑꯃꯤꯠ ꯁꯥꯍꯅ ꯊꯝꯈꯤꯕ ꯄꯣꯠꯁꯤꯗ ꯂꯥꯟꯕ ꯑꯃ ꯌꯥꯎꯔꯦ ꯍꯥꯏꯕꯁꯦ꯫ ꯃꯁꯤꯗꯅꯦ ꯑꯩ ꯉꯁꯥꯏ ꯀꯩꯅꯣꯅꯗꯤ, ꯁꯥꯟꯅꯣꯅꯗꯤ ꯍꯤꯗꯟ ꯑꯦꯖꯦꯟꯗꯥꯁꯦ ꯈꯪꯅꯤꯡꯕ ꯃꯥꯜꯂꯦ꯫ ꯑꯩꯗꯤ ꯍꯤꯗꯟ ꯑꯦꯖꯦꯟꯗꯥꯁꯦ ꯂꯩꯔꯕ꯭ꯔꯥꯅ ꯈꯜꯂꯦ꯫ ꯃꯔꯝꯗꯤ ꯀꯔꯤꯅꯣꯗ, ꯍꯧꯖꯤꯛꯁꯦ, ꯍꯧꯖꯤꯛ ꯊꯣꯠꯁꯦ ꯑꯅꯤ ꯊꯣꯛꯂꯛꯑꯦꯕ꯫ ꯊꯣꯠꯁꯦ ꯀꯃꯥꯏꯅ ꯊꯣꯛꯂꯛꯀꯦ ꯍꯥꯏꯕ ꯃꯇꯝꯗ, ꯑꯩꯈꯣꯏꯅ ꯑꯃꯅ ꯍꯥꯏꯔꯤꯅ, ꯃꯥꯅ ꯂꯥꯎꯊꯣꯛꯈꯤꯕꯒꯤ ꯃꯇꯨꯡ ꯏꯟꯅ 16 ꯐꯥꯎꯒꯤ ꯃꯅꯨꯡꯗ ꯒꯣꯔꯃꯦꯟꯅ ꯄꯤꯕ ꯃꯇꯝꯗ ꯅꯣꯡꯃꯩ ꯄꯤꯈꯠꯂꯛꯇ꯭ꯔꯒꯗꯤ ꯑꯀꯟꯕ ꯑꯦꯛꯁꯟ ꯂꯧꯒꯅꯤ ꯇꯝꯅꯤ ꯍꯥꯏꯈꯤꯀꯣ ꯃꯣꯏ꯫ ꯁꯤꯃ 6ꯇꯀꯣ꯫ ꯑꯇꯣꯞꯄ ꯑꯃꯅ ꯑꯦꯟꯁꯤꯌꯣꯔ ꯐ꯭ꯔꯤ ꯃꯨꯚꯃꯦꯟ, ꯅꯠꯇ꯭ꯔꯒꯗꯤ ꯑꯩꯈꯣꯏ ꯀꯣ ꯑꯦꯛꯁꯟ ꯂꯧꯈꯠꯀꯅꯤ ꯍꯥꯏꯕ ꯑꯃ꯫ ꯃꯁꯤꯒꯤ ꯃꯔꯛꯁꯤꯗ ꯉꯁꯥꯏꯒꯤ ꯀꯣ, ꯑꯩꯈꯣꯏ ꯃꯁꯤꯗꯗꯤ, ꯉꯁꯤꯗꯤ ꯑꯩ ꯃꯁꯤ ꯄꯟꯗꯤ ꯌꯥꯝ ꯄꯟꯅꯤꯡꯗꯕꯅꯤ, ꯑꯗꯨ ꯄꯟꯗꯕ ꯌꯥꯗꯕ ꯑꯃ ꯂꯥꯛꯑꯦ꯫ ꯃꯔꯝ ꯀꯩꯅꯣꯗ, ꯑꯩꯈꯣꯏ ꯆꯞ ꯃꯥꯟꯅꯔꯛꯄ ꯃꯇꯝꯁꯤꯗ ꯍꯤꯗꯟ ꯑꯦꯖꯦꯟꯗꯥꯁꯤ ꯀꯔꯤꯅꯣ ꯍꯥꯏꯕꯁꯦ ꯑꯩꯈꯣꯏ ꯊꯤꯗ ꯌꯥꯗ꯭ꯔꯦ꯫ ꯑꯩꯈꯣꯏꯒꯤ ꯑꯣꯅꯔꯦꯕꯜ MPꯅ ꯍꯟꯗꯛꯀꯤ ꯃꯥꯒꯤ ꯂꯥꯁ ꯁ꯭ꯄꯤꯆꯇ ꯍꯥꯏꯌꯦꯕ, ꯁꯨꯃꯥꯏꯅ ꯇꯧꯗꯅ ꯑꯩꯈꯣꯏꯒꯤꯀꯣ, ꯂꯝꯍꯦꯟ ꯇꯨꯍꯦꯟꯕꯁꯤꯡꯁꯦ, ꯁꯤꯅ ꯅꯦꯁꯅꯦꯜ ꯍꯥꯏꯋꯦꯗ ꯆꯠꯄ ꯈꯣꯠꯄꯗ ꯊꯤꯡꯉꯤꯕꯁꯦ, ꯃꯁꯤꯀꯣ ꯆꯞ ꯆꯥꯕ ꯑꯦꯛꯁꯟ ꯂꯧꯈꯠꯄꯤꯌꯨ ꯍꯥꯏ꯫ ꯁ꯭ꯇ꯭ꯔꯤꯛ ꯑꯦꯛꯁꯟ ꯂꯧꯈꯠꯄꯤꯌꯨ, ꯂꯝꯕꯦꯟ ꯍꯥꯡꯍꯟꯕꯤꯌꯨ꯫ ꯃꯅꯤꯄꯨꯔꯗ ꯃꯄꯥꯟꯗ ꯒꯧꯍꯥꯇꯤꯗ ꯀꯩꯅꯣꯁꯦ, ꯕꯤꯂꯥꯃꯇꯤ ꯕꯦꯒ ꯂꯨꯄꯥ 350 ꯄꯤꯕ ꯃꯇꯝꯗ ꯃꯅꯤꯄꯨꯔꯗ 700 ꯍꯦꯜꯂꯦ ꯍꯥꯏꯕꯁꯤ ꯍꯥꯏꯈꯤ꯫ ꯃꯁꯤ ꯑꯩꯈꯣꯏꯒ ꯆꯞ ꯃꯥꯟꯅꯕ ꯄꯣꯠꯅꯤꯀꯣ ꯃꯁꯤ꯫ ꯑꯩꯈꯣꯏꯒꯤ ꯋꯥꯈꯜꯗꯗꯤ ꯀꯩꯅꯣꯗ ꯒꯣꯔꯃꯦꯟꯅ ꯍꯥꯏꯈꯤꯕ, ꯂꯥꯎꯊꯣꯛꯈꯤꯕꯁꯨ ꯇꯧꯕꯤꯌꯨ ꯍꯥꯏꯕꯅꯤ꯫ ꯁꯤꯒꯤ ꯃꯔꯛꯇ ꯀꯩꯅꯣ ꯊꯣꯠ ꯑꯇꯣꯞꯄ ꯑꯃꯅ, ꯑꯩꯈꯣꯏ ꯅꯣ ꯐꯣꯔꯁ, ꯄꯤꯁ ꯄꯨꯔꯛꯄ ꯃꯇꯝꯗ ꯐꯣꯔꯁ ꯁꯤꯖꯤꯟꯅꯕꯤꯒꯅꯨ ꯍꯥꯏꯕꯒꯤ ꯄꯣꯠ ꯑꯃꯈꯛ ꯂꯥꯛꯈ꯭ꯔꯦ, ꯀꯣ, ꯃꯔꯨ ꯑꯣꯏꯅ꯫ ꯑꯗꯨꯒꯤ ꯃꯇꯨꯡ ꯏꯜꯂꯒ ꯉꯔꯥꯡ ꯅꯍꯥꯟ ꯃꯣꯏꯅ ꯀꯩꯅꯣ ꯇꯧꯕꯗꯣ, ꯃꯁꯤ ꯑꯩ ꯈꯕꯔ ꯑꯃꯒ ꯈꯕꯔ ꯑꯃꯒ ꯃꯥꯟꯅꯗꯦꯀꯣ ꯇꯥꯃꯣ, ꯑꯇꯩꯗꯗꯤ ꯀꯣꯚꯔ ꯇꯧꯗꯦ, ꯑꯗꯨꯒ ꯁꯅꯥ ꯂꯩꯕꯥꯛꯇ ꯀꯣꯚꯔ ꯇꯧꯈꯤꯕ ꯃꯥꯜꯂꯦ꯫ ꯁꯨꯃꯥꯏꯅ ꯇꯧꯗꯅ ꯄꯤꯁ ꯄꯨꯔꯛꯅꯕ ꯍꯣꯠꯅꯕꯗ ꯐꯣꯔꯁ ꯁꯤꯖꯤꯟꯅꯕꯤꯒꯅꯨ꯫ ꯑꯗꯨ ꯑꯣꯏꯇꯥꯔꯒꯗꯤ ꯁꯥꯟꯅꯗꯕ ꯍꯦꯟꯅꯀꯣ, ꯉꯁꯥꯏ ꯑꯗꯨꯃꯥꯏꯅ ꯋꯥꯔꯤ ꯁꯥꯟꯅꯗꯕ ꯇꯥꯔꯒꯗꯤ ꯍꯥꯟꯅꯒꯤ ꯀꯃꯤꯇꯤ ꯑꯃ ꯁꯦꯝꯈꯤꯀꯣ, ꯄꯤꯁ ꯀꯃꯤꯇꯤ ꯑꯃꯀꯣ, ꯃꯗꯨ ꯔꯤꯚꯥꯏꯚ ꯇꯧꯗꯧꯔꯤꯕ꯭ꯔꯥ? ꯅꯠꯇ꯭ꯔꯒ ꯀꯅꯥ ꯀꯅꯥꯅꯣ? ꯃꯤꯇꯩꯒ ꯃꯈꯣꯏꯒ ꯑꯩꯈꯣꯏꯒꯤ ꯅꯄꯥꯛ ꯅꯄꯥꯛ ꯇꯥꯟꯅꯗꯅ ꯅꯣꯡꯃꯩ ꯀꯥꯞꯅꯕ ꯅꯠꯇꯦ, ꯅꯥꯒꯥꯒ ꯀꯨꯀꯤꯒꯗꯤ ꯌꯥꯝ ꯂꯥꯏ꯫ ꯃꯣꯏ ꯀꯥꯞꯅꯕ ꯃꯇꯝꯗ ꯏꯔꯥꯏ ꯍꯦꯛꯇ ꯂꯥꯏꯕ ꯇꯥꯏꯁꯤꯟꯅꯕꯗꯣ, "ꯅꯣꯏ ꯂꯥꯛꯑꯣ, ꯅꯣꯏ ꯂꯤꯗꯔꯁꯤꯡ ꯂꯥꯛꯑꯣ" ꯇꯥꯏꯅꯦ꯫ ꯍꯟꯗꯛ ꯑꯩꯈꯣꯏ ꯃꯤꯇꯩꯒꯤ ꯂꯤꯗꯔ ꯀꯅꯥ ꯊꯣꯛꯀꯗꯣꯏꯅꯣ? ꯌꯥꯝ ꯁꯝꯅ ꯍꯥꯏꯔꯕꯗ ꯃꯣꯏꯒ ꯑꯩꯈꯣꯏꯒ ꯈꯠꯅꯕ ꯅꯠꯇꯦ꯫ ꯃꯣꯏꯅ ꯇꯧꯔꯛꯄ ꯃꯇꯝꯗ ꯑꯩꯈꯣꯏ ꯖꯒꯥ ꯖꯒꯥꯗ ꯑꯩꯈꯣꯏ ꯉꯥꯛꯈꯤꯕꯅꯦ꯫ ꯑꯗꯨ ꯑꯣꯏꯇꯥꯔꯒꯗꯤ, ꯀꯩꯅꯣꯒꯤ ꯑꯃ ꯊꯣꯛꯂꯣ, ꯁꯨꯒꯅꯨꯒꯤ ꯑꯃ ꯊꯣꯛꯂꯣ, ꯁꯦꯔꯧꯒꯤ ꯑꯃ ꯊꯣꯛꯂꯣ, ꯃꯣꯔꯦꯒꯤ ꯑꯃ ꯊꯣꯛꯂꯣ ꯍꯥꯏꯗꯧꯔꯤꯕ꯭ꯔꯥ? ꯃꯆꯦꯠ ꯃꯆꯦꯠ ꯋꯥꯔꯤ ꯁꯥꯗꯧꯔꯤꯕ꯭ꯔꯥ? ꯑꯩꯈꯣꯏꯒꯤ ꯑꯣꯏꯅꯗꯤ ꯍꯥꯏꯔꯒꯅꯀꯣ, ꯃꯈꯣꯏꯒꯤꯗꯤ ꯁꯨꯗ ꯂꯩꯕ ꯂꯤꯗꯔꯁꯤꯡ, ꯑꯗꯩ ꯀꯣꯇꯨꯒꯤ ꯂꯩꯔꯦ, ITF ꯂꯩꯔꯦ, ꯃꯣꯏꯗꯤ ꯀꯨꯀꯤ ꯏꯟꯕꯤꯕꯨ ꯌꯥꯎꯁꯜꯂꯦ, ꯅꯠꯇ꯭ꯔꯥ? ꯑꯗꯩ ꯁꯤ ꯃꯔꯛꯇꯗꯤ ꯑꯃꯨꯛ ꯃꯣꯏꯁꯦ ꯊꯥꯗꯣꯛ ꯏꯟꯕꯤꯁꯤ ꯌꯥꯎꯔꯣꯏꯅꯣ ꯍꯥꯏꯔꯛꯏ꯫ ꯑꯗꯨꯅ ꯁꯤꯒꯤ ꯃꯌꯥꯝ ꯃꯔꯛꯁꯤꯗ ꯑꯩꯈꯣꯏ ꯃꯁꯦꯟꯁꯦ ꯈꯠꯅꯕ ꯌꯥꯅꯅꯕ ꯇꯟ ꯂꯪꯁꯤꯜꯂꯛꯑꯒ ꯀꯣ, ꯑꯩꯈꯣꯏ ꯃꯌꯥꯝ ꯃꯨꯟꯅꯍꯟꯗꯧꯔꯤꯕ ꯄꯣꯠ ꯑꯃ꯫ ꯑꯗꯨꯅꯗꯤ ꯁꯤ ꯄꯥꯔꯇꯤꯒꯤ ꯋꯥꯁꯤ ꯇꯣꯛꯈ꯭ꯔꯒ ꯁꯨꯃꯥꯏꯅ ꯇꯧꯗꯅ ꯑꯩꯈꯣꯏꯒꯤ ꯂꯩꯔꯤꯕ, ꯑꯩꯈꯣꯏꯒꯤ ꯃꯅꯤꯄꯨꯔꯒꯤ ꯂꯩꯔꯤꯕ ꯏꯔꯥꯡꯁꯤꯗ ꯑꯁꯦꯡꯕꯀꯣ, ꯑꯩꯈꯣꯏꯒꯤ ꯃꯑꯣꯡ ꯃꯔꯤꯟ ꯇꯥꯅ ꯂꯥꯛꯑꯕ ꯃꯇꯝꯁꯤꯗ ꯇꯝꯄꯥꯛꯇ ꯂꯩꯔꯝꯕ ꯑꯩꯈꯣꯏꯕꯨ ꯏꯁꯥ ꯉꯥꯛꯊꯣꯛꯅꯕ ꯈꯨꯠꯂꯥꯏꯁꯤ ꯄꯤꯊꯣꯛꯑꯕ ꯀꯣ, ꯃꯁꯤ ꯄꯤꯊꯣꯛꯈ꯭ꯔꯕ꯫ ꯑꯩꯈꯣꯏ ꯀꯩꯅꯣꯁꯦ ꯀꯣ, ꯑꯩꯈꯣꯏꯒꯤ ꯏꯪꯕ ꯇꯞꯄꯒꯤ ꯂꯝꯕꯤꯗ ꯑꯩꯈꯣꯏ ꯆꯪꯁꯤꯜꯂꯕ ꯃꯇꯝꯁꯤꯗ ꯃꯈꯣꯏꯅ ꯃꯄꯥꯟꯗꯒꯤ ꯀꯩꯅꯣ, ꯀꯨꯀꯤ ꯀꯥꯡꯕꯨꯁꯤꯅ ꯃꯁꯤ ꯁꯨꯡꯌꯥ ꯌꯥꯗꯕ꯫ ꯂꯥꯛꯑꯣ, ꯂꯥꯛꯑꯣ꯫ ꯀꯨꯀꯤ ꯀꯥꯡꯕꯨꯁꯤꯅ ꯃꯁꯤꯗ ꯁꯨꯡꯌꯥ ꯌꯥꯗꯕ꯫ ꯑꯗꯨ ꯉꯁꯥꯏ ꯑꯩ ꯍꯥꯏꯗꯨꯅꯤꯀꯣ, ꯃꯁꯤ ꯆꯠꯄ ꯐꯥꯎꯕ ꯃꯣꯏ ꯂꯥꯛꯀꯅꯣꯅ ꯂꯥꯛꯍꯟꯗ꯭ꯔꯤꯅꯦꯕꯀꯣ, ꯅꯠꯇ꯭ꯔꯥ? ꯃꯤꯇꯩ ꯆꯪꯕ ꯌꯥꯔꯣꯏꯅ꯫ ꯁꯤꯒꯨꯝꯕ ꯃꯔꯛꯁꯤꯗ ꯑꯀꯟꯕ ꯑꯦꯛꯁꯟ ꯂꯧꯈꯠꯄꯒꯤ ꯃꯍꯨꯠꯇ ꯃꯈꯣꯏꯅ ꯁꯨꯃꯥꯏꯅ ꯇꯧꯗꯅ ꯑꯩꯈꯣꯏꯒꯤ ꯄꯤꯁ ꯂꯥꯛꯑꯦ ꯀꯥꯏꯅ ꯍꯥꯏꯖꯤꯜꯂꯛꯏꯁꯦ꯫ ꯑꯗꯨꯅꯗꯤ ꯃꯁꯤ ꯍꯤꯗꯟ ꯑꯦꯖꯦꯟꯗꯥꯁꯦ ꯀꯔꯤꯅꯣ ꯍꯥꯏꯕ ꯃꯇꯝꯗ ꯃꯅꯤꯄꯨꯔꯗ ꯂꯩꯔꯤꯕ ꯄ꯭ꯔꯣꯕ꯭ꯂꯦꯝꯁꯦ ꯁꯣꯜꯕ ꯁꯨꯡꯇꯧ ꯇꯧꯗꯕ, ꯎꯝꯃꯒ ꯑꯗꯨꯝ ꯊꯝꯕ, ꯃꯇꯝ ꯃꯇꯝꯒꯤ ꯅꯩꯁꯤꯜꯂꯒ ꯊꯝꯈꯤꯕꯁꯦ, ꯃꯁꯤ ꯑꯩꯒꯤ ꯃꯁꯤ ꯇꯁꯦꯡꯅ ꯍꯥꯏꯇꯥꯔꯗꯤ ꯃꯁꯤ ꯍꯤꯗꯟ ꯑꯦꯖꯦꯟꯗꯥ ꯑꯣꯏꯗꯧꯔꯤꯕ꯫ ꯃꯔꯝꯗꯤ ꯀꯩꯅꯣꯗ ꯑꯩꯈꯣꯏꯁꯦ ꯐꯒꯦꯔꯥ ꯐꯔꯣꯏꯔꯥ ꯀꯔꯤꯒꯨꯝꯕ ꯄ꯭ꯔꯣꯕ꯭ꯂꯦꯝꯗꯣ ꯁꯣꯜꯕ ꯇꯧꯈꯤꯕ ꯃꯇꯝꯗꯗꯤ ꯑꯩꯈꯣꯏꯁꯦ ꯑꯃꯨꯛ ꯍꯧꯒꯠꯂꯛꯀꯗꯣꯏꯅꯤ꯫ ꯑꯩꯈꯣꯏꯒꯤ ꯄꯥꯝꯕꯤ ꯑꯣꯏꯅ ꯑꯃꯨꯛ ꯄꯥꯝꯕꯤꯁꯤ ꯆꯣꯡꯈꯠꯆꯔꯛꯀꯗꯣꯏꯅꯦꯕꯀꯣ꯫ ꯑꯗꯨ ꯆꯣꯡꯈꯠꯄ ꯌꯥꯗꯅꯕ ꯑꯗꯨꯃꯥꯏꯅ ꯅꯝꯁꯤꯟꯅꯕ ꯊꯝꯅꯕ ꯇꯧꯗꯧꯔꯤꯕ꯭ꯔꯥ? ꯑꯗꯨꯅ ꯑꯗꯨ ꯑꯣꯏꯇꯥꯔꯒꯗꯤ ꯍꯧꯖꯤꯛꯀꯤ ꯂꯩꯔꯤꯕ ꯊꯣꯠꯁꯦ, ꯍꯧꯖꯤꯛꯀꯤ ꯂꯩꯔꯤꯕ ꯏꯔꯥꯡꯁꯦ, ꯏꯔꯥꯡ ꯁꯥꯒꯠꯂꯤꯕ ꯃꯤꯁꯤ ꯆꯞ ꯆꯥꯅ ꯋꯥꯔꯛꯀꯗꯕꯅꯤ, ꯃꯣꯏ ꯀꯟꯇ꯭ꯔꯣꯜ ꯇꯧꯒꯗꯕꯅꯤ ꯍꯥꯏꯕꯒꯤ ꯊꯣꯠ ꯑꯃ ꯀꯣ꯫ ꯑꯗꯨ ꯏꯔꯥꯡꯁꯤ ꯂꯥꯛꯁꯤꯟꯕ ꯃꯇꯝꯗ ꯈꯨꯠꯂꯥꯏ ꯁꯤꯖꯤꯟꯅꯕ ꯌꯥꯔꯣꯏ, ꯐꯣꯔꯁ ꯁꯤꯖꯤꯟꯅꯕ ꯌꯥꯔꯣꯏ ꯍꯥꯏ ꯇꯥꯔꯗꯤ ꯃꯣꯏꯅ ꯍꯥꯏꯕꯗꯤ ꯄꯤꯊꯣꯛꯈ꯭ꯔꯦ ꯍꯥꯏꯕ ꯆꯞ ꯃꯥꯟꯅꯩꯕ꯫ ꯅꯣꯡꯃꯩ ꯄꯥꯏꯔꯒ ꯂꯥꯛꯄ ꯑꯃꯗꯕꯨ ꯍꯧꯖꯤꯛꯄꯨ ꯃꯍꯥꯇꯃꯥ ꯒꯥꯟꯙꯤꯗꯧꯅ ꯊꯕꯥꯛꯇ ꯂꯣꯡꯉꯨ ꯌꯥꯕ꯭ꯔꯣ? ꯑꯃꯗꯨꯗꯤ ꯏꯪꯂꯦꯟꯗꯨ ꯅꯠꯇꯦ, ꯏꯪꯂꯤꯁ ꯃꯆꯥꯁꯨ ꯅꯠꯇꯦ, ꯀꯥꯞꯁꯤꯜꯂꯛꯀꯗꯧꯔꯦ, ꯑꯗꯨꯗꯤ ꯀꯥꯞꯄꯤꯕꯅꯤ꯫ ꯍꯧꯖꯤꯛꯄꯨ ꯃꯤꯅ ꯕꯣꯝ ꯊꯥꯗꯔꯀꯥꯟꯗ, ꯗ꯭ꯔꯣꯟ ꯊꯥꯗꯔꯀꯥꯟꯗ ꯃꯁꯤ ꯑꯩꯈꯣꯏꯅ ꯁꯩꯇ ꯈꯔ ꯇꯧ ꯌꯥꯕ ꯃꯇꯝ ꯂꯥꯛꯑꯕ? ꯑꯗꯨꯅ ꯁꯤꯒꯨꯝꯕꯒꯤ ꯄꯣꯠꯁꯦꯀꯣ, ꯃꯁꯤ ꯑꯩꯈꯣꯏ ꯌꯦꯡꯕ ꯑꯃ ꯆꯪꯉꯤ꯫ ꯑꯗꯨꯕꯨ ꯉꯁꯤꯒꯤ ꯌꯥꯝ ꯅꯨꯡꯉꯥꯏꯕꯗꯤ ꯑꯩꯈꯣꯏꯒꯤ ꯐꯝꯃꯤꯟꯅꯔꯤꯕ ꯏꯌꯥꯝꯕꯁꯨ, ꯑꯗꯒꯤ ꯑꯩꯈꯣꯏꯒꯤ ꯆꯍꯤꯗꯗꯤ ꯑꯩꯈꯣꯏꯗꯤ ꯍꯜꯂꯤ, ꯑꯗꯨꯕꯨ ꯏꯃꯥꯟꯅꯕꯗꯨꯅꯗꯤ ꯂꯣꯏꯅꯩꯀꯣ꯫ ꯁꯤꯁꯨ ꯑꯩꯈꯣꯏꯅ ꯌꯥꯝ ꯁꯝꯅ ꯍꯥꯏꯔꯒꯗꯤ ꯑꯩꯈꯣꯏꯅ ꯀꯜꯂꯛꯆꯕ ꯃꯤꯅꯦꯕ꯫ ꯃꯔꯝꯗꯤ ꯀꯩꯅꯣꯗ ꯂꯦꯞꯇꯒ ꯂꯥꯛꯄ ꯑꯁꯤꯗꯤꯀꯣ, ꯑꯩꯈꯣꯏꯅ ꯌꯥꯝ ꯄꯥꯝꯖꯕ ꯍꯥꯏꯇꯥꯔꯦꯀꯣ꯫ ꯑꯦꯁ, ꯃꯣꯏꯗꯤ ꯀꯔꯞꯁꯟ ꯌꯥꯎꯗꯕ ꯀꯥꯡꯕꯨꯅꯤꯀꯣ ꯀꯥꯏ ꯍꯥꯏꯕꯗꯣ, ꯑꯗꯨꯃꯥꯏꯅ ꯇꯧꯖꯕ ꯀꯥꯡꯕꯨꯅꯤ꯫ ꯑꯗꯨꯅ ꯃꯁꯤ ꯇꯁꯦꯡꯅ ꯍꯥꯏꯇꯥꯔꯒꯗꯤ ꯍꯧꯖꯤꯛ ꯃꯅꯤꯄꯨꯔꯗ ꯏꯔꯥꯡ ꯂꯣꯏꯁꯤꯟꯕ ꯄꯥꯝꯕ ꯀꯥꯡꯕꯨ ꯑꯃ, ꯑꯗꯨꯒ ꯃꯅꯤꯄꯨꯔꯒꯤ ꯏꯔꯥꯡꯁꯦ ꯁꯨꯝ ꯊꯝꯃꯒ ꯀꯣ, ꯑꯩꯈꯣꯏꯒꯤ ꯃꯅꯤꯄꯨꯔꯁꯦ ꯉꯁꯤ ꯐꯥꯎꯕꯗ ꯇꯧꯔꯛꯏꯕ ꯁꯦ ꯑꯩꯈꯣꯏꯒꯤ ꯃꯄꯥꯟꯒꯤ ꯀꯥꯡꯕꯨ ꯍꯥꯏꯇꯥꯔꯦꯀꯣ, ꯃꯁꯤꯅ ꯑꯁꯨꯝ ꯑꯣꯝꯃꯒ ꯊꯝꯕ ꯃꯁꯤ꯫ ꯑꯔꯣꯏꯕ ꯑꯣꯏꯅ꯫ ꯑꯗꯨꯅ ꯃꯁꯤꯒꯤ ꯄꯣꯠ ꯑꯃ, ꯃꯁꯤ ꯑꯩꯅ ꯆꯤꯡꯅꯕ ꯂꯩ꯫ ꯑꯗꯨꯅ ꯍꯤꯗꯟ ꯑꯦꯖꯦꯟꯗꯥꯁꯤ ꯑꯣꯏꯇꯥꯔꯒꯗꯤ ꯀꯔꯤꯅꯣꯅ ꯍꯥꯏꯕ ꯃꯇꯝꯗ, ꯍꯧꯖꯤꯛꯀꯤꯗꯣ ꯑꯩꯈꯣꯏꯒꯤ ꯃꯅꯤꯄꯨꯔꯗ ꯊꯣꯛꯏꯕ ꯄ꯭ꯔꯣꯕ꯭ꯂꯦꯝꯁꯦ ꯂꯣꯏꯁꯤꯟꯗꯅ ꯊꯝꯕ, ꯆꯤꯡ ꯇꯝ ꯑꯗꯨꯝ ꯈꯠꯅꯍꯟꯕ꯫ ꯑꯗꯨ ꯃꯁꯦ ꯃꯔꯝꯗꯤ ꯀꯩꯅꯣꯗ ꯃꯈꯣꯏꯒꯤ ꯃꯄꯥꯟꯒꯤ ꯃꯤꯅ ꯑꯗꯨꯅꯤꯅꯦ, ꯌꯣꯡ ꯀꯩꯅꯣꯁꯦ ꯑꯩꯈꯣꯏꯒꯤ, ꯌꯣꯡꯅ ꯇꯟ ꯌꯦꯟꯕ ꯍꯥꯏꯕꯁꯦ ꯑꯩꯈꯣꯏ ꯃꯁꯦꯟ ꯈꯟꯅꯔꯒ ꯃꯄꯥꯟꯗꯒꯤ ꯃꯤꯁꯤꯡꯅ ꯑꯃꯗ ꯈꯔ ꯃꯆꯦꯠ ꯑꯃ, ꯑꯃꯗ ꯈꯔ ꯃꯆꯦꯠ ꯑꯃ, ꯄ꯭ꯔꯣꯕ꯭ꯂꯦꯝꯗꯤ ꯁꯣꯜꯕ ꯁꯨꯡꯇꯧ ꯇꯧꯗꯕ, ꯑꯗꯨꯒꯤ ꯃꯑꯣꯡꯗ ꯑꯃ ꯇꯥꯔꯛꯇꯣꯏ ꯃꯑꯣꯡ ꯃꯥꯜꯂꯦ꯫ ꯃꯔꯝꯗꯤ ꯀꯩꯅꯣꯗ, ꯀꯩꯅꯣꯒꯤ ꯐ꯭ꯂꯣꯔꯗ ꯑꯩꯈꯣꯏꯒꯤꯀꯣ, ꯄꯥꯔꯂꯥꯃꯦꯟꯠꯀꯤ ꯐ꯭ꯂꯣꯔꯗꯕꯨ ꯍꯧꯖꯤꯛꯀꯤ ꯑꯩꯈꯣꯏꯅ ꯃꯤꯠꯇ ꯎꯗꯕ ꯄꯣꯠ ꯈꯔ ꯍꯥꯏꯅꯩꯁꯦ, ꯇꯥꯕꯤ ꯅꯠꯇ꯭ꯔꯥ? ꯃꯤꯠꯇ ꯎꯗꯕ ꯄꯣꯠꯅꯦꯕ꯫ ꯄꯤꯁ ꯂꯥꯛꯄ꯭ꯔꯥ? ꯂꯥꯛꯇꯦ꯫ ꯑꯗꯒꯤ ꯏꯅꯤꯁꯤꯌꯦꯠ ꯇꯧꯕ꯭ꯔꯥ? ꯇꯧꯗꯦ꯫ ꯑꯗꯩ ꯑꯩꯈꯣꯏꯗ ꯌꯥꯝꯅ ꯄꯣꯡꯉꯒ ꯍꯥꯏꯔꯛꯄ, ꯑꯗꯨ ꯃꯇꯝꯗꯨꯗꯁꯨ ꯑꯣꯄꯣꯖꯤꯁꯟꯅ ꯂꯥꯎꯕꯁꯦ ꯇꯣꯛꯈꯤꯕꯀꯣ꯫ ꯑꯗꯨ ꯑꯣꯏꯇꯥꯔꯗꯤ ꯀꯔꯤꯅꯣ ꯍꯥꯏꯕꯁꯦ ꯑꯩꯈꯣꯏ ꯆꯤꯡꯅꯕ ꯑꯃ ꯂꯥꯛꯑꯦ꯫ ꯌꯥꯝ ꯅꯨꯡꯉꯥꯏꯖꯩ ꯑꯣꯖꯥ꯫ ꯑꯩꯈꯣꯏꯒꯤ ꯑꯔꯣꯏꯕ ꯔꯥꯎꯟ ꯍꯥꯏꯕ ꯇꯥꯔꯦ꯫ ꯉꯁꯤꯒꯤ ꯊꯝꯖꯔꯤꯕ ꯇꯣꯄꯤꯛ ꯑꯁꯤ ꯈꯟꯅꯕꯗ ꯑꯣꯖꯥꯁꯤꯡꯅ ꯌꯥꯝ ꯐꯖ ꯐꯖꯕ, ꯑꯩꯈꯣꯏꯒꯤ ꯄꯥꯕꯨꯡꯒꯤ ꯁꯥꯏꯠꯇꯒꯤ ꯂꯦꯡꯁꯤꯟꯕꯤꯔꯤꯕ ꯑꯣꯖꯥ ꯑꯅꯤꯗꯒꯤꯁꯨ ꯐꯖ ꯐꯖꯕ ꯉꯁꯤꯒꯤ ꯃꯤꯅꯥꯀꯣꯡ ꯑꯣꯏꯕ ꯌꯥꯕ ꯋꯥꯐꯝ ꯐꯖ ꯐꯖꯕ ꯃꯌꯥꯝ ꯑꯃ ꯐꯣꯡꯗꯣꯛꯄꯤꯔꯤ꯫ ꯑꯔꯣꯏꯕ ꯔꯥꯎꯟꯁꯤꯗ ꯑꯣꯖꯥ, ꯑꯩꯈꯣꯏꯒꯤ ꯉꯁꯤꯒꯤ ꯊꯝꯖꯔꯤꯕ ꯇꯣꯄꯤꯛꯁꯤ ꯈꯟꯅꯔꯛꯄꯗ ꯁꯨꯝ ꯁꯤꯒꯤ ꯋꯥꯔꯣꯏꯁꯤꯟ ꯑꯣꯏꯕ ꯌꯥꯕ, ꯀꯟꯀ꯭ꯂꯨꯖꯟ ꯑꯣꯏꯕ ꯑꯣꯖꯥꯒꯤ ꯑꯣꯏꯕ, ꯄꯥꯕꯨꯡꯒꯤ ꯑꯣꯏꯕ ꯃꯣꯠ ꯊꯝꯕꯤꯌꯨ꯫ ꯇꯦꯟꯇꯛ ꯇꯦꯟꯇꯛꯅ꯫ ꯍꯣꯏ, ꯇꯦꯟꯇꯛ꯫ ꯍꯧꯖꯤꯛꯀꯤ ꯏꯁꯝ ꯁꯝꯕ ꯋꯥꯅꯤꯗ, ꯃꯅꯤꯄꯨꯔꯒꯤꯁꯦ ꯂꯣꯏꯁꯤꯟꯒꯦ ꯍꯥꯏꯅ ꯁꯦꯟꯇꯔꯅꯕꯨ ꯈꯜꯂꯕ, ꯑꯗꯨꯒ ꯄ꯭ꯔꯥꯏꯝ ꯃꯤꯅꯤꯁꯇꯔꯅꯕꯨ ꯂꯦꯞꯄꯕ, ꯃꯥ ꯂꯥꯛꯀꯅꯤ ꯂꯥꯛꯑꯣꯏꯅ ꯇꯧꯅꯅꯤꯀꯣ꯫ ꯃꯥ ꯍꯦꯛ ꯂꯥꯛꯄ ꯃꯥꯅ ꯑꯗꯨꯝ ꯈꯨꯔꯖꯤ ꯄꯥꯏꯕ, "ꯑꯦ, ꯂꯝ ꯍꯦꯟ ꯌꯥꯔꯣꯏ" ꯍꯥꯏꯕꯗꯤ ꯑꯗꯨꯝ ꯂꯣꯏ ꯄꯣꯠꯅꯤ, ꯏꯁꯝ ꯁꯝꯅ ꯍꯥꯏꯕꯗ꯫ ꯑꯗꯨ ꯇꯧꯅꯅꯕ ꯀꯔꯤ ꯇꯧꯅꯤ? ꯂꯝꯍꯦꯟ ꯇꯨꯍꯦꯟꯕ, ꯈꯨꯠꯂꯥꯏ ꯄꯥꯏꯔꯤꯕ, ꯃꯄꯥꯟꯗꯒꯤ ꯆꯪꯉꯛꯄ, ꯍꯥꯟꯅ ꯂꯩꯕꯗꯒꯤ ꯑꯣꯏꯔꯒꯁꯨ ꯃꯅꯤꯄꯨꯔꯕꯨ ꯊꯨꯒꯥꯏꯕ ꯄꯥꯝꯕ ꯃꯤꯑꯣꯏꯁꯤꯡꯁꯦ, ꯉꯁꯥꯏ ꯃꯌꯥꯝꯅ ꯍꯥꯏꯅꯔꯤꯗꯣ, ꯁꯔꯖꯤꯀꯦꯜ ꯁ꯭ꯇ꯭ꯔꯥꯏꯛ ꯇꯧꯔꯒ ꯑꯇꯩ ꯁꯣꯛꯍꯟꯗꯅ, ꯁꯔꯖꯤꯀꯦꯜ ꯁ꯭ꯇ꯭ꯔꯥꯏꯛ ꯑꯅ ꯑꯩꯈꯣꯏꯅ ꯇꯣꯏꯅ ꯍꯥꯏꯔꯤꯕꯁꯦ, ꯃꯐꯝ ꯑꯇꯩ ꯁꯣꯛꯇꯕ, ꯄꯣꯝꯃꯤꯕ ꯃꯐꯝꯗꯣ ꯑꯗꯨ ꯈꯛꯇꯗ ꯄꯪꯊꯍꯜꯂꯒ ꯁ꯭ꯇ꯭ꯔꯥꯏꯛ ꯇꯧꯕ꯫ ꯑꯗꯨ ꯁꯣꯝꯗ ꯀꯩꯅꯣꯅ ꯑꯩꯈꯣꯏꯒꯤ ꯂꯝꯍꯦꯟ ꯇꯨꯍꯦꯟꯕ ꯇꯦꯔꯣꯔꯤꯁ ꯅꯝꯊꯕꯗꯁꯨ ꯌꯥꯏꯕ, ꯇꯦꯔꯣꯔꯤꯁꯁꯤꯡꯗꯨꯗꯪ ꯐꯥꯕ, ꯑꯇꯩꯗ ꯁꯣꯛꯍꯟꯗꯕ꯫ ꯑꯗꯨꯅ ꯑꯗꯨꯒꯨꯝꯕ ꯇꯧꯔꯒ ꯈꯨꯠꯂꯥꯏ ꯅꯨꯡꯂꯥꯏꯁꯦ ꯃꯁꯤ ꯄꯥꯏꯍꯟꯗꯕ, ꯀꯥꯞꯍꯟꯗꯕ ꯑꯁꯤ ꯉꯝꯃꯕ, then prime ꯃꯤꯅꯤꯁꯇꯔꯅ ꯇꯧꯒꯦ ꯍꯥꯏꯔꯗꯤ ꯍꯥꯟꯅꯗꯩꯁꯨ ꯑꯗꯨꯝ ꯑꯩꯈꯣꯏꯅ ꯃꯥꯅ, "ꯑꯦ, ꯀꯨꯀꯤꯒꯤ MLA ꯂꯣꯏꯅꯃꯛ ꯂꯥꯛꯑꯣ, ꯅꯣꯏ 10 ꯗꯦꯜꯂꯤꯗ ꯂꯥꯛꯑꯣ, ꯅꯠꯇ꯭ꯔꯒ ꯏꯝꯐꯥꯜꯗ ꯑꯩ ꯂꯥꯛꯀꯗꯧꯔꯤ, ꯅꯠꯇ꯭ꯔꯒ ꯑꯗꯨ ꯑꯗꯨ ꯑꯗꯨ" ꯀꯣ꯫ ꯄ꯭ꯔꯥꯏꯝ ꯃꯤꯅꯤꯁꯇꯔ ꯂꯥꯛꯄꯅꯤꯅ ꯄ꯭ꯔꯥꯏꯝ ꯃꯤꯅꯤꯁꯇꯔ ꯂꯥꯛꯑꯒ, "ꯑꯦ, ꯀꯨꯀꯤ MLA 10ꯗꯤ ꯏꯝꯐꯥꯜꯗ ꯀꯃꯥꯏꯅ ꯂꯥꯛꯀꯗꯣꯏꯕ?" ꯂꯥꯛꯄ ꯉꯝꯃꯤ, ꯂꯥꯏꯒꯨꯝꯕꯅꯤ꯫ ꯃꯣꯏꯒꯤ ꯃꯥꯅ ꯇꯧꯒꯦ ꯍꯥꯏꯔꯒꯗꯤ ꯁꯤꯐꯥꯏ 1000, 10,000 ꯑꯃ ꯌꯣꯝꯃꯒ ꯄꯨꯔꯛꯄ ꯌꯥꯏ꯫ ꯅꯠꯇ꯭ꯔꯒꯁꯨ ꯗꯦꯜꯂꯤꯗ ꯃꯥ ꯆꯠꯈ꯭ꯔꯒ, ꯅꯠꯇ꯭ꯔꯒ ꯂꯥꯛꯇ꯭ꯔꯤꯉꯩꯗ ꯂꯥꯛꯑꯣ ꯍꯥꯏꯅ ꯍꯥꯏꯔꯒ, ꯑꯗꯒꯤ ꯁꯣꯝꯗ ꯅꯟ ꯀꯨꯀꯤ MLA ꯃꯌꯥꯝ, ꯃꯅꯤꯄꯨꯔꯤ MLA, ꯃꯣꯏꯅꯗꯤ ꯃꯩꯇꯩ ꯅꯥꯒꯥ ꯍꯥꯏꯅ ꯍꯥꯏꯅꯤꯡꯒꯗ꯭ꯔꯥ, ꯂꯦꯝꯍꯧꯔꯤꯕ ꯃꯌꯥꯝꯗꯣ ꯅꯣꯏꯁꯨ ꯂꯥꯛꯎ꯫ ꯏꯚꯟ ꯀꯣꯡꯒ꯭ꯔꯦꯁ ꯐꯥꯎꯕ ꯔꯤꯀ꯭ꯋꯦꯁ ꯇꯧꯕꯗ, ꯑꯣꯜ ꯄꯥꯔꯇꯤꯒꯤ ꯇꯧꯕꯅꯤ, ꯀꯣꯡꯒ꯭ꯔꯦꯁ MLAꯁꯤꯡꯁꯨ ꯂꯥꯛꯑꯣꯏ, ꯄꯥꯏꯝꯒꯤ ꯆꯠꯀꯅꯤ꯫ ꯑꯗꯨ ꯇꯧꯔꯒ ꯇꯧꯔꯤꯁꯤ ꯀꯔꯤꯅꯣ ꯍꯥꯏꯅ ꯍꯥꯏꯕꯗ ꯃꯦꯇꯔꯁꯦ ꯑꯗꯨꯝ ꯂꯣꯏꯕ ꯄꯣꯠꯅꯦꯕ꯫ ꯑꯗꯨꯗ ꯍꯥꯏꯕꯗꯤ ꯑꯗꯨ ꯇꯧꯒꯗ꯭ꯔꯥ? ꯑꯗ ꯅꯔꯦꯟꯗ꯭ꯔ ꯃꯣꯗꯤꯒꯤ ꯀꯨꯝꯚꯀꯔꯅꯗꯤ ꯊꯥ 6ꯇꯅꯤ, ꯃꯥꯗꯤ ꯊꯥ 22 ꯇꯨꯝꯕꯅꯤ꯫ ꯑꯗꯨꯅ ꯃꯥꯗꯤ ꯁ꯭ꯇꯥꯏꯜ ꯑꯃ ꯇꯧꯈ꯭ꯔꯕꯅꯤꯅ, ꯃꯥꯁꯤ ꯀꯔꯝ ꯍꯥꯏꯅ ꯃꯥꯒꯤ ꯀꯝꯄ꯭ꯌꯨꯇꯔꯗ, ꯃꯥꯒꯤ ꯅꯥꯀꯣꯡꯗ, ꯈꯪꯗꯕꯗꯤ ꯅꯠꯇꯦ, ꯈꯪꯉꯦꯀꯣ꯫ ꯑꯗꯩꯗ ꯀꯔꯝ ꯍꯥꯏꯅ ꯆꯪꯍꯟꯒꯗꯒꯦ ꯍꯥꯏꯕ ꯃꯦꯊꯣꯠꯁꯦ, ꯃꯁꯤ ꯇꯧꯔꯒ ꯃꯥꯕꯨ ꯍꯦꯛꯇ ꯂꯩꯉꯝꯕ ꯉꯝꯃꯕ, ꯃꯥꯕꯨ ꯂꯥꯛꯍꯟꯕ ꯉꯝꯃꯕ, ꯑꯩꯈꯣꯏ ꯄꯨꯝꯅꯃꯛꯁꯤ ꯂꯣꯏꯅ ꯁꯣꯜꯚ ꯇꯧꯋꯦꯕ꯫ ꯑꯗꯨ ꯇꯧꯒꯦ ꯍꯥꯏꯔꯗꯤ ꯑꯩꯈꯣꯏꯒꯤ ꯄ꯭ꯔꯖꯥꯁꯤꯡꯅ, ꯑꯩꯈꯣꯏꯒꯤ ꯁꯤꯚꯤꯜ ꯁꯣꯁꯥꯏꯇꯤꯁꯤꯡꯅ, ꯄ꯭ꯔꯖꯥꯁꯤꯡꯅ ꯑꯩꯈꯣꯏꯒꯤ ꯂꯩꯔꯤꯕ ꯑꯩꯈꯣꯏꯒꯤ ꯁꯁꯄꯦꯟꯗꯦꯠ ꯑꯦꯅꯤꯃꯦꯁꯟꯗ ꯂꯩꯕ ꯑꯣꯏꯔꯒꯁꯨ ꯃꯣꯏ ꯃꯌꯥꯝꯁꯦ, ꯃꯣꯏ 45ꯁꯦ ꯑꯁꯤ ꯍꯧꯗꯣꯛꯑꯦꯔꯒ ꯑꯩꯈꯣꯏ ꯅꯪꯅ ꯀꯔꯤꯒꯨꯝꯕ ꯂꯥꯛꯇ꯭ꯔꯕ ꯑꯣꯏꯔꯗꯤ ꯍꯟꯗꯛꯀꯤ ꯊꯥꯁꯤꯒꯤ ꯃꯅꯨꯡꯗ, ꯃꯥꯔꯆꯀꯤ, ꯑꯦꯄ꯭ꯔꯤꯜꯁꯤꯒꯤ ꯃꯅꯨꯡꯗ ꯂꯥꯛꯇ꯭ꯔꯗꯤ, ꯅꯠꯇ꯭ꯔꯒ ꯑꯩꯈꯣꯏꯕꯨ ꯎꯅꯅꯕ ꯁꯤꯟꯗ꯭ꯔꯗꯤ, ꯅꯠꯇ꯭ꯔꯒ ꯌꯥꯍꯟꯅꯕ ꯇꯧꯗ꯭ꯔꯗꯤ, ꯑꯩꯈꯣꯏ ꯄꯨꯝꯅꯃꯛ ꯔꯨꯂꯤꯡ ꯄꯥꯔꯇꯤꯒꯤ BJPꯗꯒꯤ ꯃꯦꯝꯕꯔ ꯑꯣꯏꯕ ꯇꯣꯛꯑꯦꯗꯪ ꯍꯥꯏꯌꯨꯅꯦ꯫ ꯇꯣꯛꯑꯦꯗꯪ ꯍꯥꯏꯌꯣꯕ꯫ ꯃꯣꯏ ꯆꯞ ꯃꯥꯟꯅꯅ ꯁ꯭ꯔꯤ ꯕꯤꯔꯦꯟꯗꯒꯤ ꯍꯧꯔꯒ, ꯁꯔꯗꯥꯗꯒꯤ ꯍꯧꯔꯒ, ꯃꯥꯏ ꯃꯥꯒꯤ ꯄꯥꯏꯔꯤꯕ, ꯑꯩꯁꯨ ꯄ꯭ꯔꯁꯤꯗꯦꯟ ꯇꯣꯛꯑꯦ, ꯑꯩꯁꯨ ꯖꯦꯅꯔꯦꯜ ꯁꯦꯀ꯭ꯔꯦꯇꯔꯤ ꯇꯣꯛꯑꯦ, ꯑꯩꯁꯨ ꯄꯥꯔꯇꯤꯗꯒꯤ ꯇꯣꯛꯑꯦ ꯍꯥꯏꯅ ꯂꯥꯎꯊꯣꯛꯄꯗꯗ ꯃꯇꯝ ꯑꯃꯗꯤ ꯄꯤꯒꯗꯕꯅꯤꯀꯣ, ꯍꯦꯛꯇ ꯇꯣꯛꯑꯒ ꯇꯣꯛ ꯌꯥꯄꯣꯟꯇꯦ꯫ ꯇꯥꯡ ꯑꯁꯨꯛ ꯐꯥꯎ ꯃꯅꯨꯡꯗ ꯑꯗꯨ ꯇꯧꯔꯛꯇ꯭ꯔꯒꯗꯤ ꯍꯥꯏꯅ ꯅꯨꯄꯥꯗꯨꯅ ꯅꯨꯄꯤꯗꯨꯅ ꯍꯦꯛ ꯂꯥꯎꯊꯣꯛꯄ꯫ ꯑꯗꯨ ꯁꯣꯏꯗꯅꯃꯛꯀꯤ ꯑꯗꯨꯗ ꯂꯣꯏꯅꯤ꯫ ꯑꯗꯨꯗ ꯚꯥꯔꯠ ꯁꯔꯀꯥꯔ ꯇꯥꯒꯅꯤ, BJPꯒꯤ ꯑꯁꯣꯝꯒꯤ ꯏꯟꯖꯤꯟꯁꯦ ꯇꯪꯈꯥꯏ ꯑꯃ ꯁꯤꯗ ꯈꯥꯏꯔꯛꯑꯅꯤ, ꯑꯗꯨꯒ ꯁꯣꯏꯗꯅ ꯌꯥꯅꯦꯕ꯫ ꯑꯗꯨꯅ ꯄ꯭ꯔꯥꯏꯝ ꯃꯤꯅꯤꯁꯇꯔꯅ ꯏꯅꯤꯁꯤꯌꯦꯇꯤꯚ ꯂꯧꯔꯒꯗꯤ ꯁꯨꯡꯁꯣꯏ ꯁꯣꯏꯗꯅ ꯑꯣꯏꯒꯅꯤ ꯍꯥꯏꯅ ꯁꯨꯃꯥꯏꯅ ꯇꯦꯟꯅ ꯊꯝꯖꯔꯒꯦ꯫ ꯌꯥꯝ ꯅꯨꯡꯉꯥꯏꯖꯩ꯫ ꯑꯔꯣꯏꯕ ꯔꯥꯎꯟꯒꯤ ꯑꯣꯏꯅ ꯑꯣꯖꯥꯒꯤꯁꯨ ꯃꯣꯠ ꯊꯝꯕꯤꯌꯨ ꯍꯥꯏꯇꯥꯔꯦ꯫ ꯂꯥꯁ ꯔꯥꯎꯟꯅꯤ, ꯌꯥꯝ ꯁꯥꯡꯕꯒꯤ ꯃꯊꯧ ꯊꯣꯏꯗꯣꯛꯄ ꯇꯥꯗ꯭ꯔꯦ꯫ ꯍꯣꯏ꯫ ꯑꯔꯣꯏꯕ ꯗꯥꯏꯂꯣꯒ ꯏꯅꯤꯁꯤꯌꯦꯇꯦꯠ ꯍꯥꯏꯕ ꯋꯥꯍꯩ ꯑꯅꯤꯁꯤꯒꯤ, ꯋꯥꯔꯗ ꯑꯅꯤꯁꯤꯒꯤ ꯃꯅꯨꯡꯗ ꯑꯩꯈꯣꯏ ꯉꯁꯥꯏ ꯍꯪꯒꯠꯆꯕꯗ, ꯅꯩꯅꯕꯗ, ꯐꯣꯡꯗꯣꯛꯆꯕꯗ ꯑꯩꯈꯣꯏꯒꯤꯗꯤ ꯀꯅꯥꯒ ꯋꯥꯔꯤ ꯁꯥꯗꯣꯏꯅꯣ ꯀ ꯍꯥꯏꯈꯤꯕꯁꯦ, ꯍꯧꯖꯤꯛꯇꯤ ꯄꯥꯔꯇꯤꯀꯨꯂꯔ ꯋꯥꯍꯪꯁꯤ ꯂꯥꯛꯑꯕꯅꯤꯅ ꯚꯦꯂꯤ ꯄꯤꯄꯜꯒꯤꯗꯤ ꯁ꯭ꯇ꯭ꯔꯤꯠ ꯚꯦꯟꯗꯔꯒꯤ ꯃꯤ ꯑꯃꯅ ꯑꯗꯨꯝ ꯔꯤꯄ꯭ꯔꯖꯦꯟ ꯇꯧꯔꯁꯨ ꯌꯥꯏꯑꯕ꯫ ꯃꯔꯝꯗꯤ ꯑꯩꯈꯣꯏꯒꯤ ꯚꯦꯂꯤ ꯄꯤꯄꯜ ꯍꯥꯏꯗꯤ ꯃꯩꯇꯩ ꯍꯥꯏꯔꯒꯦ ꯋꯥꯍꯩꯁꯤꯀꯣ, ꯄꯟꯅꯤꯡꯗ ꯄꯟꯅꯤꯡꯗꯅ ꯑꯩꯈꯣꯏꯒꯤ ꯃꯩꯇꯩꯒꯤꯗꯤ ꯁꯥꯟꯇꯤ ꯄꯥꯝꯃꯤ꯫ ꯀꯔꯝꯕ ꯁꯥꯟꯇꯤ? ꯉꯁꯥꯏꯒꯤ ꯑꯣꯝ ꯁꯥꯟꯇꯤꯗꯨ ꯅꯠꯇꯕ, ꯑꯇꯃꯥ ꯁꯥꯟꯇꯤ꯫ ꯑꯇꯃꯥ ꯁꯥꯟꯇꯤꯗꯨ ꯅꯠꯇꯕ ꯑꯣꯝ ꯁꯥꯟꯇꯤꯗꯨ ꯄꯥꯝꯕ ꯉꯥꯛꯇꯅꯤꯅ, ꯑꯦꯅꯤꯕꯣꯗꯤꯅ ꯂꯧꯊꯣꯛꯄ꯫ ꯑꯦꯅꯤꯕꯣꯗꯤ, ꯑꯦꯅꯤ ꯅꯨꯄꯤ ꯈꯪꯗꯦ, ꯅꯨꯄꯥ ꯈꯪꯗꯦ, ꯕꯖꯥꯔꯒꯤ ꯁꯥꯃꯨ ꯃꯈꯣꯡꯗꯒꯤ, "ꯑꯦ ꯏꯃꯥ, ꯅꯪꯅ ꯂꯨꯆꯤꯡꯉꯒꯅꯦ ꯋꯥꯔꯤ ꯁꯥꯎꯆꯣ" ꯍꯥꯏꯁꯨ, ꯃꯥꯒꯤ ꯐꯤꯂꯤꯡꯁꯦ ꯑꯩꯈꯣꯏ ꯄꯨꯝꯅꯃꯛ ꯑꯩꯈꯣꯏ ꯗꯤꯐꯦꯟꯁ ꯉꯥꯛꯇ ꯇꯧꯖꯕꯅꯤꯅ, ꯑꯦꯇꯦꯛꯇ ꯇꯧꯍꯟꯕꯤꯔꯛꯀꯅꯨ, ꯆꯪꯊꯣꯛ ꯆꯪꯁꯤꯟ ꯌꯥꯍꯟꯁꯤ ꯍꯥꯏꯕ ꯄꯣꯏꯟꯠꯇꯨ ꯈꯛꯇꯅꯦꯕ ꯑꯩꯈꯣꯏꯒꯤꯗꯤ꯫ ꯃꯥꯅꯤ, ꯃꯥꯅꯤ꯫ ꯑꯗꯨꯅ ꯑꯩꯈꯣꯏꯒꯤꯗꯤ ꯃꯤ ꯊꯤꯕꯗ ꯀꯔꯤꯝ ꯋꯥꯔꯣꯏꯕ꯫ ꯑꯩꯈꯣꯏꯒꯤ ꯃꯅꯤꯄꯨꯔꯒꯤ ꯂꯨꯆꯤꯡꯕꯤꯔꯝꯕ ꯁ꯭ꯔꯤ ꯃꯥꯅꯅꯤꯌꯥ ꯕꯤꯔꯦꯟꯖꯤ ꯂꯨꯆꯤꯡꯗꯁꯨ ꯌꯥꯏꯑꯕ, ꯃꯥ ꯈꯔ ꯕꯥꯏꯁ ꯂꯩꯕꯗꯧꯅ ꯎꯔꯒꯁꯨ, ꯃꯅꯤꯄꯨꯔꯗ ꯂꯩꯔꯤꯕ ꯑꯦꯅꯤꯕꯣꯗꯤ ꯇꯣꯝ ꯑꯦꯟ ꯍꯦꯔꯤꯠ, ꯍꯥꯏꯗꯤ ꯀꯣꯀꯣꯃꯤ ꯈꯪꯗꯦ, ꯑꯃ ꯑꯔꯥꯝꯕꯥꯏ ꯈꯪꯗꯦ, ꯑꯗꯒꯤ ꯐꯣꯛꯁ ꯈꯪꯗꯦ, ꯇꯔꯥꯒꯤ ꯆꯩꯁꯨ ꯈꯪꯗꯦ, ꯑꯦꯅꯤꯕꯣꯗꯤ ꯃꯌꯥꯝꯁꯦ ꯂꯣꯏꯅꯃꯛ ꯅꯥꯀꯟꯗ ꯊꯝꯃꯒ, ꯏꯆꯝ ꯆꯝꯕ ꯏꯅꯣꯁꯦꯟ, ꯀꯩꯊꯦꯜꯗ ꯇꯦꯂꯤꯚꯤꯖꯟ ꯌꯥꯝ ꯎꯕ ꯂꯤꯗꯔꯁꯤꯡꯗꯨꯕꯨ ꯅꯠꯇꯕ, ꯑꯦꯅꯤꯕꯣꯗꯤ ꯅꯨꯄꯤ ꯑꯃ ꯍꯦꯛꯇ ꯅꯠꯇ꯭ꯔꯒ ꯅꯨꯄꯥ ꯑꯃ ꯍꯦꯛꯇ ꯅꯪꯅ ꯂꯨꯆꯤꯡꯉꯒ ꯋꯥꯔꯤ ꯁꯥꯎꯆꯣ ꯆꯠꯂꯨ ꯍꯥꯏꯔꯨꯕꯗ, ꯆꯞ ꯃꯥꯟꯅꯕ ꯄꯣꯏꯟꯠꯇ ꯐꯤꯂꯤꯡꯁꯤ ꯂꯩꯕꯅꯤꯅ, ꯑꯩꯗꯤ ꯑꯗꯨꯛ ꯌꯥꯝ ꯀꯟꯅ ꯇꯥꯃꯣ ꯃꯅꯤ ꯄ꯭ꯔꯣꯕ꯭ꯂꯦꯝ ꯂꯩꯔꯣꯏ ꯍꯥꯏꯅ ꯈꯜꯂꯦꯕ꯫ ꯃꯣꯏꯒꯤꯅꯦꯕ ꯂꯨꯗꯣꯔꯤꯗꯤ꯫ ꯆꯨꯝꯃꯦ, ꯆꯨꯝꯃꯦ꯫ ꯃꯣꯏꯒꯤꯗꯤ ꯊꯥꯗꯧꯒꯤ ꯀꯥꯡꯕꯨꯅ ꯂꯥꯛꯇꯣꯔꯤꯕ꯭ꯔꯥ, ꯑꯗꯒꯤꯗꯤ ꯀꯩꯅꯣꯒꯤ ꯀꯥꯡꯕꯨꯅ, ꯃꯥꯜꯒꯤ ꯀꯥꯡꯕꯨꯅ ꯂꯥꯛꯇꯣꯔꯤꯕ꯭ꯔꯥ, ꯖꯣ ꯀꯥꯡꯕꯨꯅ ꯂꯥꯛꯇꯣꯔꯤꯕ꯭ꯔꯥ, ꯑꯗꯒꯤ ꯃꯤꯖꯣꯅ ꯀꯩ ꯀꯩꯅꯣ ꯃꯣꯏꯗꯤ ꯌꯥꯝ ꯃꯣꯏ ꯚꯥꯞ ꯇꯥꯔꯛꯇꯕꯒꯤ ꯚꯥꯞꯁꯦ, ꯁꯤꯁꯨ ꯇꯥꯟꯖꯥꯁꯤ ꯂꯧꯖꯔꯒ ꯑꯩꯈꯣꯏꯒꯤꯗꯤ ꯔꯤꯄ꯭ꯔꯖꯦꯟ ꯇꯧꯕꯗ ꯂꯨꯔꯣꯏ, ꯃꯣꯏꯒꯤꯗꯤ ꯂꯨꯅꯤ꯫ ꯃꯣꯏꯒꯤ ꯂꯨꯍꯜꯂꯤꯕꯁꯤꯁꯨ ꯑꯅꯧꯕ ꯗ꯭ꯔꯃꯥꯒꯤ ꯁꯤꯟꯅꯦꯅ ꯑꯗꯨꯝ ꯎꯖꯩꯌꯦꯕ꯫ ꯃꯔꯝꯗꯤ ꯃꯃꯥꯡꯉꯩꯗ ꯉꯥꯡꯈꯤꯕ, ꯃꯅꯤꯄꯨꯔꯗꯤ ꯃꯣꯏ ꯃꯁꯦꯟ ꯄꯪꯐꯨꯗ ꯐꯨꯅꯕꯅꯤ, ꯄꯪꯍꯥꯠꯇ ꯍꯥꯠꯅꯕꯅꯤ, ꯑꯥꯒꯦꯗꯒꯤ ꯑꯗꯨꯝ ꯇꯧ ꯂꯥꯛꯑꯕꯅꯤ ꯍꯥꯏꯕ ꯑꯩꯈꯣꯏ ꯇꯥꯈꯤꯕ ꯂꯩꯌꯦꯕ꯫ ꯃꯩꯇꯩꯒ ꯀꯨꯀꯤꯒꯒꯤꯗꯤ ꯅꯦꯝꯊꯈ꯭ꯔꯀꯥꯟꯁꯤꯗꯩꯁꯤꯗ ꯑꯩꯈꯣꯏ ꯃꯔꯨꯞ ꯇꯣꯝꯆꯥꯅ ꯍꯥꯏꯈꯤꯕ, ꯉꯁꯥꯏꯒꯤ ꯁꯨꯝ ꯂꯩꯍꯟꯅꯤꯡꯕ ꯀꯥꯡꯕꯨꯁꯨ ꯂꯩꯕ ꯖꯥꯠꯂ ꯀꯥꯏꯁꯤꯁꯨ, ꯅꯥꯎ, ꯑꯩꯈꯣꯏꯁꯨ ꯋꯥꯐꯝꯁꯦ ꯍꯧꯗꯣꯔꯛꯄꯗꯒꯤꯗꯤ ꯀꯩꯅꯣ ꯑꯃ ꯐꯥꯎꯖꯤꯜꯂꯛꯑꯦꯕ, ꯋꯥꯈꯜꯂꯣꯟꯁꯤꯗꯩꯗ ꯏꯟꯐ꯭ꯂꯨꯌꯦꯟꯁ ꯇꯧꯔꯛꯑꯦꯕ꯫ ꯑꯩꯒꯤ ꯃꯔꯨꯞ ꯇꯣꯝꯆꯥꯒꯤ ꯁ꯭ꯇꯦꯠꯃꯦꯟꯇꯨꯅ ꯆꯨꯝꯕ ꯃꯥꯜꯂꯤ ꯀꯥꯏꯅ ꯈꯜꯂꯛꯑꯦꯕ꯫ ꯃꯔꯝꯗꯤ ꯃꯣꯏ ꯃꯁꯦꯟꯗꯨ ꯑꯗꯨꯒ ꯑꯗꯨꯒ ꯑꯃꯨꯛ ꯐꯨꯅꯔꯤꯕ, ꯑꯗꯨꯒ ꯑꯗꯨꯒ ꯇꯧꯅꯔꯤꯕ, ꯑꯗꯨꯒ ꯑꯗꯨꯒ ꯇꯧꯅꯔꯤꯁꯦ, ꯑꯩ ꯍꯥꯏꯗ꯭ꯔꯥ, ꯃꯣꯏ ꯃꯁꯦꯟ ꯄꯪꯐꯨ ꯐꯨꯅꯕꯅꯦ ꯀꯥꯏꯅ꯫ ꯃꯣꯏꯒꯤ ꯔꯤꯄ꯭ꯔꯖꯦꯟꯇꯦꯇꯤꯞ ꯍꯥꯟꯅ ꯑꯩꯈꯣꯏ ꯈꯟꯅꯕꯁꯨ ꯗꯔꯀꯥꯔ ꯑꯣꯏ꯫ ꯚꯦꯂꯤ ꯄꯤꯄꯜ ꯃꯩꯇꯩꯒꯤꯗꯤ ꯑꯦꯅꯤꯕꯣꯗꯤ ꯑꯃꯅ ꯍꯦꯛꯇ ꯑꯣꯏꯕꯗ ꯑꯩꯈꯣꯏꯒꯤ ꯋꯥꯈꯜꯂꯣꯟ ꯑꯃꯗꯤ ꯑꯩꯈꯣꯏꯅ ꯄꯥꯝꯃꯤꯕ ꯑꯦꯡꯒꯜ, ꯑꯦꯝ ꯑꯃꯁꯨꯡ ꯀꯩꯅꯣꯁꯤ ꯆꯞ ꯃꯥꯟꯅꯩꯕ꯫ ꯑꯩꯈꯣꯏꯗꯤ ꯂꯝ ꯊꯨꯡꯐꯝꯁꯤ ꯆꯞ ꯃꯥꯟꯅꯕꯅꯤꯅ꯫ ꯑꯩ ꯑꯃꯨꯛ ꯑꯩꯈꯣꯏ ꯃꯔꯨꯞ ꯇꯣꯝꯆꯥꯗ ꯑꯃꯨꯛ ꯑꯩ ꯀꯩꯅꯣ ꯇꯧꯖꯒꯦ, ꯑꯣꯚꯔ ꯇꯧꯖꯒꯦ꯫ ꯑꯣꯖꯥ, ꯑꯔꯣꯏꯕ ꯑꯣꯏꯅ ꯀꯩꯅꯣ ꯍꯥꯏꯖꯕꯗꯤ ꯋꯥꯔꯤ ꯁꯥꯕꯒꯤ ꯃꯊꯧ ꯇꯥꯗꯦ꯫ ꯏꯟꯗꯤꯌꯥ ꯒꯣꯔꯃꯦꯟꯅ ꯍꯥꯏꯔꯤꯕ ꯅꯣꯡꯃꯩ ꯊꯤꯡꯒꯠꯂꯛꯇ꯭ꯔꯒꯗꯤ ꯑꯦꯛꯁꯟ ꯂꯧꯒꯅꯤ, ꯑꯗꯨ ꯂꯧꯕꯤꯌꯨ, ꯃꯣꯏ ꯑꯗꯨꯝ ꯎꯆꯤ ꯃꯈꯨꯟ ꯆꯪꯒꯗꯧꯅꯤ꯫ ꯂꯝꯕꯦꯟ ꯊꯠꯄ ꯌꯥꯔꯣꯏ ꯍꯥꯏꯕꯗꯣ ꯊꯠꯍꯟꯒꯅꯨ, ꯑꯗꯨꯝ ꯂꯣꯛꯈꯥꯗ ꯆꯦꯟꯒꯗꯕꯅꯤ꯫ ꯃꯊꯧ ꯇꯥꯗꯦ꯫ ꯂꯝ ꯍꯦꯟꯕ ꯀꯥꯡꯕꯨꯗꯣ ꯋꯥꯔꯛꯄꯒꯤ ꯃꯍꯨꯠꯇ ꯂꯝ ꯍꯦꯟꯕꯗꯨꯒ ꯑꯩꯈꯣꯏ ꯄꯤꯁꯇ ꯂꯥꯛꯆꯕ ꯑꯩꯈꯣꯏꯒ ꯋꯥꯔꯤ ꯁꯥꯟꯅꯧ ꯍꯥꯏꯕꯁꯦ, ꯃꯁꯤ ꯃꯈꯣꯏꯒꯤ ꯃꯊꯧꯗꯣ ꯑꯩꯈꯣꯏꯗ ꯏꯟꯁꯤꯟꯕꯅꯤ꯫ ꯑꯗꯨꯒ ꯉꯁꯥꯏꯒꯤꯀꯣ ꯌꯨꯝ ꯃꯩ ꯆꯥꯛꯑꯒ ꯐꯥꯌꯔ ꯕ꯭ꯔꯤꯒꯦꯗ ꯁꯤꯖꯤꯟꯅꯒꯅꯨ ꯍꯥꯏꯕ ꯀꯥꯡꯕꯨꯗꯣ ꯑꯗꯨꯒꯤ ꯋꯥꯗꯣ ꯇꯥꯕꯤꯔꯨꯅꯨ꯫ ꯐꯣꯔꯁ ꯁꯤꯖꯤꯟꯅꯕꯤꯌꯨ꯫ ꯀꯣ, ꯉꯁꯥꯏ ꯇꯥꯃꯣ ꯃꯅꯤꯅ ꯍꯥꯏꯕꯗꯣ, ꯁꯔꯖꯤꯀꯦꯜ ꯁ꯭ꯇ꯭ꯔꯥꯏꯛ ꯇꯧꯕꯤꯌꯨ꯫ ꯀꯣ, ꯑꯩꯈꯣꯏꯒꯤ ꯃꯅꯤꯄꯨꯔꯗ ꯊꯣꯛꯏꯕ ꯄ꯭ꯔꯣꯕ꯭ꯂꯦꯝꯁꯦ ꯑꯃꯨꯛꯇ ꯁꯣꯜꯕ ꯇꯧꯕꯤꯌꯨ꯫ ꯑꯗꯨ ꯅꯠꯇ ꯇꯥꯔꯒꯗꯤꯀꯣ, ꯍꯧꯖꯤꯛ ꯇꯥꯝꯅꯤꯅ ꯑꯃ ꯍꯥꯏꯈ꯭ꯔꯦꯀꯣ, ꯑꯩꯈꯣꯏ ꯀꯩꯅꯣꯝꯃ ꯇꯧꯔꯛꯀꯅꯤ ꯍꯥꯏꯕꯗꯣ, ꯑꯗꯨ ꯇꯧꯔꯛꯇꯕꯗꯤ ꯑꯣꯏꯁꯅꯨ꯫ ꯇꯧꯔꯛꯇꯕꯗꯤ ꯑꯣꯏꯁꯅꯨ꯫ ꯑꯗꯨ ꯐꯠꯇꯕ ꯂꯥꯛꯀꯅꯤ꯫ ꯑꯗꯨꯒ ꯑꯩꯈꯣꯏꯒꯤꯁꯦ ꯁꯨꯃꯥꯏꯅ ꯃꯅꯤꯄꯨꯔꯗ ꯂꯩꯔꯤꯕꯁꯦ, ꯃꯁꯤ ꯑꯃꯨꯛꯇꯪꯀꯣ, ꯑꯩꯈꯣꯏꯒꯤ ꯋꯥꯏ ꯇꯩꯊꯣꯛꯄꯗꯧꯅ ꯑꯃꯨꯛꯇꯪ ꯇꯩꯊꯣꯛꯀꯦ ꯍꯥꯏꯕ ꯋꯥꯈꯜꯗꯨ ꯈꯟꯕꯤꯌꯨ꯫ ꯑꯗꯨꯒ ꯑꯁꯨꯛ ꯌꯥꯝꯅ ꯐꯖꯔꯕ, ꯃꯌꯥꯝꯅꯁꯨ ꯊꯥꯖꯔꯕ, ꯅꯠꯇ꯭ꯔꯥ? ꯑꯁꯤꯒꯤ ꯃꯇꯝꯁꯤꯗ ꯃꯈꯣꯏꯅ ꯑꯃꯨꯛ ꯑꯣꯟꯅ ꯇꯩꯅꯅꯀꯣ, ꯃꯤ ꯑꯁ ꯋꯥꯔꯤ ꯁꯥꯟꯅꯧ ꯀꯥꯏꯅ ꯇꯧꯕꯗꯨꯗꯤ ꯀꯔꯤ ꯋꯥꯔꯤꯅꯣ ꯁꯥꯟꯅꯗꯣꯏꯁꯦ? ꯂꯝ ꯍꯦꯟꯕꯗꯣ ꯋꯥꯔꯛꯄꯤꯌꯨ ꯂꯣꯏꯔꯦ꯫ ꯇꯥꯝꯅꯤ ꯀꯔꯤ ꯋꯥꯔꯤ ꯁꯥꯗꯣꯏꯅꯣ? ꯅꯠꯇ꯭ꯔꯥ? ꯃꯣꯏꯕꯨ ꯀꯅꯥ ꯊꯣꯛꯂꯛꯀꯗꯣꯏꯅꯣꯕ? ꯃꯣꯏꯒꯤ ꯍꯦꯛ ꯂꯝ ꯍꯦꯟꯕꯗꯣ ꯍꯦꯛ ꯈꯥꯝꯕ ꯃꯇꯝꯗ ꯎꯆꯤ ꯃꯈꯨꯟ ꯕꯔ ꯆꯪꯖꯈ꯭ꯔꯗꯧꯅꯤ꯫ ꯃꯣꯏ ꯉꯁꯤꯐꯥꯎꯗ ꯃꯅꯤꯄꯨꯔꯒꯤ ꯇꯣꯂꯣꯞ ꯆꯥꯔꯤꯕꯅꯤ꯫ ꯃꯣꯏꯅ ꯉꯁꯤ ꯂꯥꯛꯄꯗꯤ ꯌꯥꯔꯣꯏꯌꯦ, ꯔꯤꯂꯤꯐ ꯃꯦꯇꯔꯤꯌꯦꯜ ꯂꯧꯔꯤꯕ ꯅꯠꯇ꯭ꯔꯣ? ꯅꯠꯇ꯭ꯔꯣ? ꯃꯣꯏꯒꯤ ꯃꯅꯤꯄꯨꯔ ꯄꯥꯝꯕ ꯇꯥꯔꯒꯗꯤ ꯃꯅꯤꯄꯨꯔꯒꯤ ꯔꯤꯀ꯭ꯔꯨꯠꯃꯦꯟ ꯂꯥꯛꯄ ꯀꯥꯟꯗ ꯀꯩꯗꯧꯕꯩ ꯖꯣꯏꯟ ꯇꯧꯕꯤꯔꯤꯅꯣ? ꯇꯧꯁꯟꯅꯕ ꯉꯥꯛꯇꯅꯦ ꯍꯥꯏꯕ꯫ ꯃꯣꯏ ꯍꯥꯏꯕ ꯌꯥꯅꯤꯅ ꯅꯤꯡꯉꯥꯏ ꯇꯧꯕꯅꯦꯕꯀꯣ꯫ ꯅꯤꯡꯉꯥꯏ ꯇꯧꯔꯤꯁꯤꯗꯤ ꯃꯁꯤꯗꯤꯀꯣ, ꯇꯞꯅ ꯍꯥꯏꯕ ꯌꯥꯗ ꯇꯥꯔꯒꯗꯤꯀꯣ, ꯃꯁꯤ ꯑꯩꯈꯣꯏꯒꯤꯀꯣ, ꯁꯤ ꯀꯩꯅꯣꯝꯃ ꯑꯀꯟꯕ ꯑꯃ ꯊꯥꯕ ꯇꯥꯏꯕꯀꯣ꯫ ꯑꯗꯨꯅ ꯋꯥꯔꯤ ꯁꯥꯕꯒꯤ ꯃꯊꯧ ꯇꯥꯗꯦ꯫ ꯑꯗꯨꯒ ꯍꯧꯖꯤꯛ ꯋꯥꯔꯛꯄꯤꯌꯨ, ꯋꯥꯔꯛꯄ ꯂꯣꯏꯔꯀꯥꯟꯗꯅꯦ ꯐꯔꯦ, ꯑꯗꯨ ꯀꯥꯟꯗꯗ ꯋꯥꯔꯤ ꯁꯥꯁꯦꯅ ꯃꯣꯏꯅ ꯍꯥꯏꯇꯥꯔꯒꯗꯤ ꯑꯩꯈꯣꯏ ꯌꯦꯡꯕ ꯌꯥꯏ꯫ ꯑꯗꯨꯕꯨ ꯁꯨꯡꯋꯥ ꯋꯥꯔꯛꯇꯅ, ꯂꯝ ꯍꯦꯟꯕ ꯑꯃ ꯁꯨꯡꯋꯥ ꯍꯦꯛ ꯋꯥꯔꯛꯇꯅꯅꯦ, ꯋꯥꯔꯤ ꯁꯥꯅꯕ ꯏꯅꯤꯁꯤꯌꯦꯠ ꯇꯧꯔꯦ ꯍꯥꯏꯕꯗꯨꯗꯤ, ꯑꯗꯨꯗꯤꯀꯣ, ꯇꯧꯕꯤꯒꯅꯨ꯫ ꯑꯗꯨꯒꯤ ꯄꯣꯠꯇꯨꯅꯤ ꯉꯁꯤ ꯐꯥꯎꯗ ꯑꯩꯈꯣꯏꯒꯤ ꯃꯅꯤꯄꯨꯔꯗ ꯉꯁꯥꯏꯒꯤ ꯑꯩꯈꯣꯏꯅ ꯌꯥꯝ ꯋꯥꯔꯧꯔꯤꯕ ꯃꯄꯥꯟꯒꯤꯁꯦ, ꯌꯥꯝ ꯐꯖꯗꯕ ꯋꯥꯍꯩ ꯑꯃ ꯁꯤꯖꯤꯟꯅꯩꯗꯅ ꯑꯩꯈꯣꯏꯅꯀꯣ, ꯑꯗꯨꯒꯤ ꯂꯩꯉꯥꯛ ꯍꯥꯏꯕꯗꯣ ꯑꯗꯨ ꯇꯥꯍꯟꯕꯤꯔꯛꯀꯅꯨ꯫ ꯑꯗꯨꯗꯗꯤ ꯄꯥꯔꯇꯤ ꯊꯤꯗꯦꯕ, ꯆꯞ ꯃꯥꯟꯅꯩ꯫ ꯉꯁꯥꯏ ꯑꯩꯅ ꯍꯥꯏꯔꯤꯁꯤꯅꯤ, ꯃꯥꯅ ꯌꯥꯝ ꯃꯥꯜꯂꯝꯕ ꯃꯇꯧꯗꯣ, ꯃꯇꯧ ꯌꯥꯝ ꯃꯥꯜꯂꯝꯃꯦ ꯍꯥꯏꯕ꯫ ꯑꯩꯈꯣꯏ ꯁꯤꯗ ꯄꯥꯈꯠꯅꯔꯤ ꯅꯠꯇ꯭ꯔꯣ, ꯇꯥꯃꯣ? ꯍꯥ? ꯄꯥꯈꯠꯅꯔꯤ ꯅꯠꯇ꯭ꯔꯣ? ꯌꯥꯝ ꯃꯥꯜꯂꯝꯃꯦ꯫ ꯑꯗꯣ ꯀꯩꯗꯧꯔꯒꯦꯕ ꯍꯧꯖꯤꯛ? ꯑꯗꯣ ꯄꯤꯁ ꯄꯨꯔꯛꯑꯦ, ꯋꯥꯔꯤ ꯁꯥꯟꯅꯅꯕ ꯀꯥꯏ꯫ ꯃꯣꯏꯗꯤ ꯅꯣꯡꯃꯩ ꯂꯧꯈꯠꯂꯕꯣ? ꯃꯣꯏ ꯂꯝꯕꯦꯟ ꯊꯤꯡꯕꯗ ꯃꯣꯏ ꯀꯩꯅꯣ ꯇꯧꯕ, ꯅꯍꯥꯟ ꯃꯩ ꯊꯥꯈꯤꯕꯗꯣ ꯃꯣꯏ ꯐꯥꯔꯕꯣ? DC ꯍꯥꯠꯀꯅꯤ ꯍꯥꯏꯕ, ꯑꯗꯨ SP ꯍꯥꯠꯀꯅꯤ ꯍꯥꯏꯕꯗꯨ ꯅꯠꯇꯕꯅꯤꯀꯣ꯫ ꯑꯗꯨ ꯃꯣꯏ ꯀꯔꯤ ꯑꯦꯛꯁꯟ ꯂꯧꯈꯠꯂꯒꯦ ꯍꯥꯏꯕ? ꯀꯔꯤꯝ ꯂꯧꯈꯠꯇꯦ꯫ ꯀꯔꯤꯝ ꯂꯧꯈꯠꯇꯦ꯫ ꯈꯔ ꯂꯧꯈꯠꯄꯤꯌꯨ꯫ ꯌꯥꯝ ꯅꯨꯡꯉꯥꯏꯖꯩ꯫ ꯉꯁꯤꯒꯤ ꯊꯝꯖꯔꯤꯕ topic, Manipur is peaceful dialogue initiated Amit Shah ꯍꯥꯏꯔꯤꯕ ꯇꯣꯄꯤꯛ ꯑꯁꯤ ꯑꯩꯈꯣꯏꯒꯤ ꯉꯁꯤ ꯐꯝꯕꯤꯔꯤꯕ ꯄꯦꯅꯦꯂꯤꯁꯁꯤꯡꯅꯗꯤ ꯑꯩꯈꯣꯏꯒꯤ ꯄꯤꯁꯐꯨꯜ ꯍꯥꯏꯕꯁꯤ ꯑꯩꯈꯣꯏꯒꯤ ꯃꯅꯤꯄꯨꯔꯒꯤ ꯇꯝꯄꯥꯛꯀꯤ ꯃꯐꯝꯁꯤꯡꯗꯗꯤ ꯈꯔ ꯃꯈꯩ ꯄꯤꯁ ꯂꯩꯔꯒꯁꯨ, ꯍꯣꯜ ꯃꯅꯤꯄꯨꯔꯒꯤ ꯑꯣꯏꯅ ꯌꯦꯡꯕ ꯃꯇꯝꯗꯗꯤ ꯄꯤꯁꯐꯨꯜ ꯑꯣꯏ ꯍꯥꯏꯕꯁꯤ ꯌꯥꯅꯤꯡꯗꯦ ꯍꯥꯏꯕ ꯋꯥꯐꯝꯁꯤꯡꯗꯨꯅꯤ ꯐꯣꯡꯗꯣꯛꯄꯤꯔꯤꯁꯦ꯫ ꯑꯗꯨꯒ ꯋꯥꯔꯤ ꯁꯥꯟꯅꯕꯒꯤ ꯃꯇꯥꯡ ꯑꯁꯤꯁꯨ ꯑꯩꯈꯣꯏꯒꯤ ꯋꯥꯔꯤ ꯁꯥꯟꯅꯒꯗꯕ ꯅꯠꯇꯦ, ꯑꯣꯖꯥ ꯇꯣꯝꯆꯥꯅ ꯐꯣꯡꯗꯣꯛꯄꯤꯔꯤꯕ ꯑꯩꯈꯣꯏꯒꯤ ꯂꯝꯍꯦꯟ ꯇꯨꯍꯦꯟꯕꯁꯤꯡ ꯑꯗꯨ ꯐꯖꯅ ꯋꯥꯔꯛꯂꯕ ꯃꯇꯨꯡꯗ ꯄꯤꯁ ꯂꯩꯍꯟꯒꯗꯕꯅꯤ ꯍꯥꯏꯕ ꯋꯥꯐꯝ ꯑꯗꯨ ꯊꯝꯕꯤꯔꯤꯁꯤ꯫ ꯌꯥꯝ ꯅꯨꯡꯉꯥꯏꯖꯩ ꯉꯁꯤꯒꯤ ꯄꯦꯅꯦꯂꯤꯁꯁꯤꯡꯅ ꯌꯥꯝꯅ ꯆꯤꯡꯂꯦꯝꯅ ꯑꯩꯈꯣꯏꯒꯤ ꯃꯅꯤꯄꯨꯔꯒꯤ ꯂꯦꯝꯖꯅꯤꯡꯉꯥꯏ ꯑꯣꯏꯔꯕ ꯑꯩꯈꯣꯏ ꯄꯦꯅꯦꯂꯤꯁ ꯉꯥꯛꯇꯅꯤ ꯍꯥꯏꯅꯁꯨ ꯑꯩꯈꯣꯏꯅ ꯂꯧꯖꯩ꯫ ꯑꯩꯈꯣꯏ ꯉꯁꯤꯒꯤ ꯃꯄꯨꯡ ꯐꯥꯅ ꯉꯁꯤꯒꯤ ꯗꯥꯏꯂꯣꯛ ꯑꯁꯤꯕꯨ ꯃꯄꯨꯡ ꯐꯥꯅ ꯁꯔꯨꯛ ꯌꯥꯕꯤꯕꯒꯤꯗꯃꯛꯇ ꯂꯦꯡꯕꯤꯔꯛꯂꯤꯕ ꯄꯦꯅꯦꯂꯤꯁ ꯑꯍꯨꯝ, ꯑꯩꯈꯣꯏꯒꯤ ꯄꯥꯕꯨꯡ ꯈꯥꯏꯗꯦꯝꯃꯅꯤ, ꯑꯗꯨꯒ ꯑꯣꯖꯥ ꯁ꯭ꯌꯥꯝꯆꯔꯟ ꯑꯃꯗꯤ ꯑꯣꯖꯥ ꯇꯣꯝꯆꯥ ꯄꯨꯝꯅꯃꯛꯄꯨ ꯊꯥꯒꯠ ꯐꯣꯡꯗꯣꯛꯆꯔꯤ꯫ ꯑꯗꯨꯒ ꯉꯁꯤꯒꯤ ꯅꯣꯔꯠ ꯏꯁ ꯗꯥꯏꯂꯣꯛ ꯌꯦꯡꯕꯤꯔꯤꯕ ꯚꯤꯎꯋꯔ ꯄꯨꯝꯅꯃꯛꯄꯨ ꯑꯃꯨꯛꯀ ꯍꯟꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯃꯈꯥ ꯇꯥꯕ ꯇꯣꯉꯥꯟ ꯇꯣꯉꯥꯟꯕ ꯇꯣꯄꯤꯛꯁꯤꯡꯒ ꯂꯣꯏꯅꯅ ꯍꯌꯦꯡꯒꯤ ꯄꯨꯡꯐꯝꯁꯤꯃꯛꯇꯗꯁꯨ ꯃꯌꯥꯝꯒꯤꯗꯃꯛ ꯇꯣꯉꯥꯟꯕ ꯇꯣꯄꯤꯛ ꯑꯃꯗ ꯅꯣꯔꯠ ꯏꯁ ꯗꯥꯏꯂꯣꯛꯅ ꯄꯨꯗꯨꯅ ꯂꯥꯛꯆꯒꯦ꯫ ꯃꯤꯠꯌꯦꯡ ꯇꯥꯗꯨꯅ ꯂꯩꯕꯤꯌꯨ ꯍꯥꯏꯅ ꯃꯌꯥꯝ ꯊꯝꯖꯔꯤ꯫ ꯃꯌꯥꯝꯗ ꯏꯀꯥꯏꯅꯅꯕ꯫